ꯈꯨꯔꯨꯝꯖꯔꯤ꯫ ꯑꯥꯏꯁꯀꯣꯝ ꯗꯤꯁꯀꯁꯟ ꯇꯥꯏꯝ ꯃꯤꯠꯌꯦꯡ ꯇꯥꯕꯤꯔꯤꯕ ꯈ꯭ꯋꯥꯏ ꯈꯤꯕꯤꯛ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯉꯁꯤ ꯑꯩꯈꯣꯏꯅ ꯊꯝꯖꯔꯤꯕ ꯇꯣꯄꯤꯛ ꯈꯟꯅꯅꯕꯒꯤ ꯑꯩꯈꯣꯏ ꯑꯥꯏꯁꯀꯣꯝ ꯗꯤꯁꯀꯁꯟ ꯇꯥꯏꯝꯗ ꯊꯝꯖꯔꯤꯕ ꯇꯣꯄꯤꯛ ꯑꯁꯤ ꯑꯦꯛꯁꯦꯁꯤꯞ ꯑꯣꯟ ꯁꯣꯁꯤꯌꯦꯜ ꯂꯤꯗꯔꯁꯤꯞ ꯍꯥꯏꯕ ꯇꯣꯄꯤꯛ ꯑꯁꯤꯅꯤ꯫ ꯃꯁꯤꯕꯨ ꯈꯟꯅꯅꯕꯒꯤꯗꯃꯛꯇ ꯂꯦꯡꯁꯤꯟꯕꯤꯒꯗꯕ ꯏꯀꯥꯏ ꯈꯨꯝꯅꯖꯔꯕ ꯒꯦꯁꯁꯤꯡ ꯍꯧꯖꯤꯛ ꯍꯧꯖꯤꯛ ꯑꯩꯒꯤ ꯑꯣꯏꯗ ꯑꯅꯤꯃꯛ ꯂꯦꯡꯁꯤꯟꯗꯨꯅ ꯂꯩꯕꯤꯔꯦ꯫ ꯑꯍꯥꯟꯕꯃꯛꯇꯗ ꯇꯔꯥꯝꯅ ꯑꯣꯛꯆꯒꯦ ꯑꯦꯗꯚꯣꯀꯦꯠ M ꯀꯣꯔꯧꯍꯟꯕ ꯂꯨꯋꯥꯡ, ꯑꯦꯛꯖꯤꯀ꯭ꯌꯨꯇꯤꯚ ꯗꯥꯏꯔꯦꯛꯇꯔ, LHR Manipur. ꯑꯣꯖꯥ ꯀꯣꯔꯧꯍꯟꯕꯕꯨ ꯇꯔꯥꯝꯅ ꯑꯣꯛꯆꯔꯤ, ꯏꯀꯥꯏ ꯈꯨꯝꯅꯖꯔꯤ꯫ ꯊꯥꯒꯠꯆꯔꯤ ꯑꯣꯖꯥ꯫ ꯃꯊꯪꯗ ꯑꯣꯖꯥ ꯖꯣꯏꯆꯟꯗ꯭ꯔ ꯀꯣꯟꯊꯧꯖꯝ, ꯄ꯭ꯔꯁꯤꯗꯦꯟꯠ, UCM, United committee Manipur. ꯑꯣꯖꯥ ꯖꯣꯏꯆꯟꯗ꯭ꯔꯕꯨ ꯇꯔꯥꯝꯅ ꯑꯣꯛꯆꯔꯤ, ꯏꯀꯥꯏ ꯈꯨꯝꯅꯖꯔꯤ꯫ ꯊꯥꯒꯠꯆꯔꯤ ꯑꯣꯖꯥ꯫ ꯑꯍꯥꯟꯕꯁꯤ ꯑꯩ ꯑꯣꯖꯥ ꯀꯣꯔꯧꯗ ꯂꯥꯛꯆꯒꯦ, ꯑꯦꯗꯚꯣꯀꯦꯠ ꯑꯣꯖꯥ M ꯀꯣꯔꯧꯍꯟꯕꯗ ꯂꯥꯛꯆꯒꯦ꯫ ꯑꯣꯖꯥ, ꯑꯩꯈꯣꯏꯒꯤ ꯂꯝꯗꯝꯁꯤꯗ ꯑꯩꯈꯣꯏ ꯁꯣꯁꯤꯌꯦꯜ ꯂꯤꯗꯔꯗꯤ ꯑꯗꯨꯝ ꯃꯔꯥꯡ ꯀꯥꯏꯅ ꯊꯣꯛꯄ, ꯃꯇꯝ ꯃꯇꯝꯒꯤ ꯍꯥꯏꯕ ꯇꯥꯏ, ꯃꯇꯝ ꯃꯇꯝꯒꯤ ꯏꯁꯨꯁꯤꯡ, ꯑꯗꯨꯒ ꯑꯦꯁꯣꯁꯤꯌꯦꯁꯟ, ꯑꯣꯔꯒꯅꯥꯏꯖꯦꯁꯟ, ꯃꯁꯤꯁꯨ ꯑꯗꯨꯝ ꯃꯔꯥꯡ ꯀꯥꯏꯅ ꯑꯗꯨꯝ ꯊꯣꯛꯄ꯫ ꯑꯗꯣ ꯊꯣꯛꯏꯕꯁꯤꯡꯁꯤꯗ ꯍꯧꯖꯤꯛ ꯂꯩꯔꯤꯕ ꯀꯩꯅꯣꯁꯤꯡꯁꯤ ꯍꯦꯜꯂꯕ꯭ꯔꯥ, ꯅꯠꯇ꯭ꯔꯒꯅ ꯂꯤꯗꯔꯁꯤꯞꯀꯤ ꯔꯣꯜ ꯂꯧꯒꯅꯤ ꯍꯥꯏꯔꯒ ꯁꯤꯒꯨꯝꯕ ꯐꯣꯔꯝ ꯇꯧꯔꯛꯄꯁꯤꯅ ꯃꯇꯝ ꯃꯇꯝꯒꯤ ꯑꯣꯏꯕ ꯑꯩꯈꯣꯏꯒꯤ ꯀꯟꯇꯦꯝꯄꯔꯔꯤ ꯄꯦꯔꯠ ꯍꯥꯏꯒꯗ꯭ꯔꯥ, ꯃꯇꯝ ꯃꯇꯝꯒꯤ ꯑꯣꯏꯕ ꯋꯥꯔꯦꯞ ꯀꯌꯥ ꯂꯧꯁꯤꯜꯂꯛꯄ, ꯃꯗꯨꯅ ꯀꯗꯥꯏ ꯐꯥꯎꯕ ꯑꯩꯈꯣꯏꯒꯤ ꯁꯣꯁꯥꯏꯇꯤꯁꯤꯗ ꯏꯐꯦꯛꯇꯤꯞ ꯑꯣꯏꯔꯤ, ꯑꯣꯏꯗ꯭ꯔꯤ, ꯑꯗꯩ ꯀꯔꯝꯍꯥꯏꯅ ꯇꯧꯔꯤ, ꯑꯥꯏꯟꯒꯤ ꯃꯤꯠꯌꯦꯡꯗꯅ ꯀꯔꯝꯍꯥꯏꯅ ꯂꯩꯔꯤ ꯍꯥꯏꯕ ꯋꯥꯐꯝꯗꯨꯗ ꯊꯝꯖꯕꯅꯤ ꯉꯁꯤꯒꯤ ꯑꯦꯛꯁꯦꯁꯤꯞ ꯑꯣꯟ ꯁꯣꯁꯤꯌꯦꯜ ꯂꯤꯗꯔꯁꯤꯞ꯫ ꯑꯍꯥꯟꯕꯒꯤ ꯑꯣꯏꯅ ꯀꯃꯥꯏꯅ ꯍꯥꯏꯕꯤꯅꯤ, ꯀꯃꯥꯏꯅ ꯊꯝꯕꯤꯅꯤ ꯑꯣꯖꯥ? ꯑꯩꯈꯣꯏꯒꯤ ꯑꯦꯛꯁꯦꯁꯤꯞ ꯑꯣꯟ ꯁꯣꯁꯤꯌꯦꯜ ꯂꯤꯗꯔꯁꯤꯞ ꯍꯥꯏꯕ ꯁꯤꯒꯤ ꯇꯣꯄꯤꯛꯁꯦ, ꯇꯣꯄꯤꯛꯁꯤꯗ ꯑꯩꯈꯣꯏꯅ ꯍꯥꯏꯔꯤꯕ ꯑꯦꯛꯁꯦꯁꯤꯞ ꯍꯥꯏꯕ ꯋꯥꯔꯗꯁꯤꯅ ꯑꯩꯈꯣꯏꯅ ꯃꯤꯟ ꯇꯧꯔꯤꯁꯤ ꯑꯩꯈꯣꯏ ꯃꯌꯥꯝ ꯈꯪꯉꯦ, ꯈꯔ ꯍꯦꯟꯗꯣꯛ ꯍꯦꯟꯖꯤꯟ, ꯈꯔ ꯁꯣꯁꯤꯌꯦꯜ ꯂꯤꯗꯔꯁꯤꯡꯁꯤꯗ ꯑꯩꯈꯣꯏ ꯈꯔ ꯑꯍꯦꯟꯕ ꯌꯥꯎꯔꯕ꯭ꯔꯥ ꯍꯥꯏꯕ, ꯍꯦꯜꯂꯕ꯭ꯔꯥ ꯅꯠꯇ꯭ꯔꯒ ꯃꯗꯨꯒꯤ ꯋꯥꯠꯂꯤꯕ꯭ꯔꯥ ꯍꯥꯏꯕꯗꯨꯒꯤ ꯃꯇꯥꯡꯗ, ꯑꯗꯨꯒ ꯃꯈꯣꯏꯅ ꯂꯧꯔꯤꯕ ꯔꯣꯜ ꯑꯦꯟ ꯔꯦꯁꯄꯣꯟꯁꯤꯕꯤꯂꯤꯇꯤꯁꯦ, ꯃꯁꯤ ꯁꯣꯁꯥꯏꯇꯤꯗ ꯃꯈꯣꯏꯅ ꯂꯧꯔꯤꯕ ꯔꯣꯜ ꯑꯦꯟ ꯔꯦꯁꯄꯣꯟꯁꯤꯕꯤꯂꯤꯇꯤꯁꯤ ꯀꯗꯥꯏ ꯐꯥꯎꯕ ꯂꯧꯔꯤꯒꯦ, ꯑꯗꯨꯒ ꯀꯔꯝ ꯀꯔꯝꯕ ꯑꯦꯔꯤꯌꯥꯁꯤꯡꯁꯤꯅ ꯈꯔ ꯆꯨꯝꯊꯣꯛꯐꯝ ꯊꯣꯛꯏꯕ꯭ꯔꯥ ꯅꯠꯇ꯭ꯔꯒ ꯈꯔꯗꯅ ꯋꯥꯠꯂꯤꯕ꯭ꯔꯥ ꯍꯥꯏꯕꯅꯆꯤꯡꯕꯁꯤꯡ ꯑꯗꯣ, ꯑꯗꯨ ꯅꯩꯅꯕꯒꯤ ꯃꯇꯥꯡꯅꯤ꯫ ꯇꯥꯟꯖꯥꯁꯤ ꯄꯤꯕꯤꯕ ꯌꯥꯝ ꯅꯨꯡꯉꯥꯏꯖꯩ ꯍꯥꯏꯇꯥꯔꯦ꯫ ꯑꯍꯥꯟꯕꯗ ꯑꯩꯈꯣꯏꯅ ꯁꯣꯁꯤꯌꯦꯜ ꯑꯣꯔꯒꯅꯥꯏꯖꯦꯁꯟ ꯈꯔ ꯑꯗꯨꯝ ꯑꯩꯈꯣꯏ ꯌꯦꯡꯕ ꯌꯥꯏ꯫ ꯁꯣꯁꯤꯌꯦꯜ ꯑꯣꯔꯒꯅꯥꯏꯖꯦꯁꯟ ꯂꯥꯛꯑꯀꯥꯟꯗ ꯃꯗꯨꯒꯤ ꯑꯣꯔꯒꯅꯥꯏꯖꯦꯁꯟꯗꯨꯒꯤ ꯂꯤꯗꯔ ꯑꯣꯏꯅ ꯂꯥꯛꯄ ꯑꯣꯏꯅ ꯑꯌꯥꯝꯕ ꯇꯧꯏ ꯑꯩꯈꯣꯏ ꯃꯅꯤꯄꯨꯔꯒꯤ ꯁꯣꯁꯤꯌꯦꯜ ꯀꯣꯟꯇꯦꯛꯁꯇꯀꯣ꯫ ꯃꯅꯤꯄꯨꯔꯒꯤ ꯀꯣꯟꯇꯦꯛꯁꯇ ꯌꯦꯡ ꯇꯥꯔꯒꯗꯤ ꯑꯌꯥꯝꯕꯅ ꯂꯤꯗꯔ ꯍꯥꯏꯁꯤ ꯑꯩꯈꯣꯏꯅ ꯂꯨꯞ ꯑꯃꯒꯤ, ꯑꯣꯔꯒꯅꯥꯏꯖꯦꯁꯟ ꯑꯃꯒꯤ ꯂꯤꯗꯔ ꯑꯣꯏꯅ ꯂꯥꯛꯄꯁꯤꯅ ꯑꯩꯈꯣꯏ ꯁꯣꯁꯥꯏꯇꯤꯁꯤꯒꯤꯁꯨ ꯑꯗꯨꯝ ꯂꯨꯆꯤꯡꯕ ꯑꯃ ꯑꯣꯏꯅ ꯑꯗꯨꯝ ꯂꯥꯛꯏ ꯍꯥꯏꯇꯥꯔꯦ꯫ ꯈꯨꯗꯝ ꯑꯣꯏꯅ ꯑꯩꯈꯣꯏꯅ ꯌꯦꯡꯕ ꯌꯥꯔꯤꯁꯤ ꯃꯅꯤꯄꯨꯔꯗ ꯁꯤꯚꯤꯜ ꯁꯣꯁꯥꯏꯇꯤ ꯑꯣꯔꯒꯅꯥꯏꯖꯦꯁꯟ ꯅꯠꯇ꯭ꯔꯒ ꯁꯣꯁꯦꯜ ꯑꯣꯔꯒꯅꯥꯏꯖꯦꯁꯟ ꯃꯌꯥꯝ ꯑꯃ ꯂꯩꯔꯤ꯫ ꯍꯥꯏꯔꯤꯕ ꯂꯩꯔꯤꯕ ꯑꯣꯔꯒꯅꯥꯏꯖꯦꯁꯟꯁꯤ ꯃꯅꯨꯡꯗ ꯇꯣꯉꯥꯟ ꯇꯣꯉꯥꯟꯕ ꯊꯕꯛꯁꯤꯡ ꯇꯧꯅꯅꯕꯒꯤꯗꯃꯛꯇ ꯃꯥꯒꯤ ꯃꯥꯒꯤ ꯇꯧꯐꯝ ꯊꯣꯛꯄꯁꯤꯡ ꯇꯧꯗꯨꯅ ꯂꯥꯛꯏ꯫ ꯈꯨꯗꯝ ꯑꯣꯏꯅ ꯑꯩꯈꯣꯏ ꯃꯅꯤꯄꯨꯔꯒꯤ ꯏꯟꯇꯤꯒ꯭ꯔꯦꯁꯟ, ꯏꯟꯇꯤꯒ꯭ꯔꯤꯇꯤ ꯑꯃꯗꯤ ꯃꯅꯤꯄꯨꯔꯒꯤ ꯑꯄꯨꯟꯕꯒꯤ ꯁꯛꯇꯝ ꯉꯥꯛꯅꯅꯕ ꯍꯣꯠꯅꯕ ꯑꯃꯗꯤ ꯃꯅꯤꯄꯨꯔꯕꯨ ꯃꯆꯦꯠ ꯇꯥꯅ ꯀꯥꯏꯍꯟꯕ ꯌꯥꯔꯣꯏ ꯍꯥꯏꯕꯒꯤ ꯑꯆꯧꯕ ꯈꯣꯡꯊꯥꯡꯒ ꯂꯣꯏꯅꯅ ꯋꯥꯈꯜꯂꯣꯟꯗꯨꯗ, ꯄꯥꯟꯗꯝꯗꯨꯗ ꯌꯨꯅꯥꯏꯇꯦꯗ ꯀꯃꯤꯇꯤ ꯃꯅꯤꯄꯨꯔ ꯁꯦꯝꯃꯤ꯫ ꯑꯩꯒꯤ ꯃꯔꯨꯞ ꯀꯩꯅꯣꯁꯨ, ꯖꯣꯏꯆꯟꯗ꯭ꯔ, ꯑꯩꯈꯣꯏꯒꯤ ꯔꯦꯁꯄꯦꯛꯇꯦꯗ UCMꯒꯤ ꯄ꯭ꯔꯁꯤꯗꯦꯟꯁꯨ ꯌꯥꯎꯕꯤꯔꯤꯀꯣ꯫ ꯌꯥꯝ ꯅꯨꯡꯉꯥꯏ꯫ ꯁꯨꯃꯥꯏꯅ ꯁꯦꯝꯃꯤ꯫ ꯑꯗꯣ ꯃꯣꯏ ꯏꯟꯇꯤꯒ꯭ꯔꯤꯇꯤ ꯑꯃꯗꯤ ꯃꯅꯤꯄꯨꯔꯒꯤ ꯗꯤꯕꯂꯞꯃꯦꯟꯗ ꯕꯦꯁ ꯇꯧꯕ, ꯃꯄꯨꯡ ꯑꯣꯏꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯕꯦꯁ ꯇꯧꯔꯒ ꯊꯣꯔꯛꯄ ꯑꯣꯔꯒꯅꯥꯏꯖꯦꯁꯟ ꯑꯃ ꯑꯣꯏꯅ ꯑꯣꯏꯈꯤ꯫ ꯃꯤꯌꯥꯝ ꯄꯨꯝꯅꯃꯛꯅ UCMꯒꯤ ꯊꯕꯛ ꯊꯧꯑꯣꯡꯁꯤꯡ ꯑꯗꯨꯝ ꯃꯇꯦꯡ ꯄꯥꯡꯉꯒ ꯊꯥꯒꯠꯅꯔꯒ ꯂꯥꯛꯏ꯫ ꯑꯗꯩ ꯃꯊꯪꯗ ꯃꯅꯤꯄꯨꯔꯒꯤ ꯏꯟꯇꯤꯒ꯭ꯔꯤꯇꯤꯒꯤ ꯃꯇꯥꯡꯁꯤꯗ ꯑꯩꯈꯣꯏꯒꯤ ꯑꯃꯨꯀꯣꯁꯤꯁꯨ, All Manipur United Clubs Organisation, ꯑꯃꯨꯀꯣꯁꯤ ꯂꯥꯛꯏ꯫ ꯃꯣꯏꯁꯨ ꯑꯗꯨꯝ ꯌꯥꯎꯏ, ꯌꯥꯝ ꯀꯟꯅ ꯊꯕꯛ ꯇꯧꯔꯒ ꯂꯥꯛꯏ ꯍꯥꯏꯇꯥꯔꯦ꯫ ꯑꯇꯩ ꯑꯇꯩ ꯑꯇꯣꯞ ꯑꯇꯣꯞꯄ ꯑꯣꯔꯒꯅꯥꯏꯖꯦꯁꯟ ꯃꯌꯥꯝ ꯑꯃ ꯂꯩꯔꯤ꯫ ꯑꯩꯈꯣꯏꯅ ꯁꯤ ꯏꯟꯇꯤꯒ꯭ꯔꯤꯇꯤꯒꯤ ꯋꯥꯐꯝꯗ ꯑꯩꯈꯣꯏꯒꯤ, ꯁꯣꯔꯤ, ꯅꯤꯞꯀꯣ, ꯑꯗꯒꯤ ꯏꯞꯁꯥ, ꯑꯗꯩ ꯇꯣꯉꯥꯟ ꯇꯣꯉꯥꯟꯕ ꯁꯤ ꯗꯤꯕꯂꯞꯃꯦꯟꯒꯤ ꯑꯃꯗꯤ ꯄꯤꯁ ꯕꯤꯜꯗꯤꯡꯗ ꯄ꯭ꯔꯣꯁꯦꯁꯇ ꯑꯩꯈꯣꯏ ꯈꯨꯟꯅꯥꯏꯁꯤ ꯄꯨꯔꯛꯅꯕꯒꯤ, ꯑꯗꯩ ꯑꯝꯅꯦꯁꯀꯣ ꯀꯥꯏꯅ ꯂꯥꯛꯏ, ꯑꯩꯈꯣꯏꯒꯤ ꯅꯤꯉꯣꯜ ꯆꯥꯛꯀꯧꯕꯒ ꯑꯩꯈꯣꯏ ꯆꯤꯡ ꯇꯝꯒ ꯆꯥꯛꯀꯧꯗꯅ ꯈꯣꯠꯇꯅ ꯌꯥꯝ ꯇꯧꯋꯤ꯫ ꯁꯨꯃꯥꯏꯅ ꯃꯌꯥꯝ ꯑꯃ ꯂꯥꯛꯄ, ꯃꯤꯌꯥꯝꯅꯁꯨ ꯑꯗꯨꯝ ꯌꯥꯔꯒ ꯂꯩꯕ ꯑꯗꯨꯝꯕ ꯑꯣꯔꯒꯅꯥꯏꯖꯦꯁꯟ ꯃꯌꯥꯝ ꯑꯃ ꯂꯩꯔꯤ꯫ ꯑꯩꯈꯣꯏ ꯑꯐꯕ ꯊꯕꯛ ꯃꯌꯥꯝ ꯇꯧꯔꯤ ꯍꯥꯏꯇꯥꯔꯦ꯫ ꯁꯤ ꯅꯠꯇꯕ ꯑꯣꯔꯒꯅꯥꯏꯖꯦꯁꯟ ꯀꯌꯥ ꯑꯃ ꯍꯦꯛꯇ ꯃꯁꯔꯨꯝ ꯒ꯭ꯔꯣꯠꯇꯀꯣ, ꯈꯪꯍꯧꯗꯅ ꯃꯁꯤꯡ ꯈꯪꯌꯥꯝ ꯌꯥꯝꯈꯠꯂꯛꯈꯤꯕ ꯃꯈꯜꯒꯤ ꯍꯟꯗꯛꯀꯤ ꯑꯩꯈꯣꯏꯒꯤ ꯚꯥꯏꯂꯦꯟꯁ, ꯃꯅꯤꯄꯨꯔ ꯚꯥꯏꯂꯦꯟꯁꯀꯤ ꯃꯇꯥꯡꯁꯤꯗ ꯂꯥꯛꯄꯗꯐꯥꯎ ꯑꯩꯈꯣꯏꯒꯤ ꯑꯗꯨꯛꯀꯤ ꯃꯇꯤꯛ ꯌꯥꯝꯅ ꯊꯣꯔꯛꯈ꯭ꯔꯦ ꯍꯥꯏꯇꯥꯔꯦ꯫ ꯂꯨꯞꯁꯤꯡꯗꯨꯒꯤ ꯃꯅꯨꯡꯗ ꯄꯨꯟꯁꯤꯜꯂꯒ ꯀꯣꯀꯣꯃꯤꯒꯨꯝꯕ ꯂꯨꯞ ꯃꯌꯥꯝ ꯑꯃ ꯄꯨꯟꯁꯤꯜꯂꯒ ꯁꯦꯝꯕ ꯑꯗꯨꯒꯨꯝꯕ ꯂꯨꯞ ꯑꯃ ꯂꯥꯛꯑꯒ ꯃꯗꯨꯅ ꯑꯦꯄꯦꯛꯁ ꯕꯣꯗꯤ ꯑꯃ ꯑꯣꯏꯅ ꯋꯥꯔꯛ ꯇꯧꯔꯛꯄ, ꯑꯗꯩ ꯑꯗꯨꯃꯥꯏꯅ ꯇꯧꯔꯛꯄꯁꯤꯗ ꯑꯗꯨꯝ ꯅꯥꯀꯜ ꯑꯃꯗꯨꯅ ꯑꯃꯨꯛ ꯇꯣꯉꯥꯟ ꯇꯣꯉꯥꯟꯕ ꯂꯨꯞ ꯃꯌꯥꯝ ꯑꯃ, ꯐꯣꯛꯁ, Federation of Civil Societies Kangleipak ꯀꯣ, ꯑꯗꯒꯤ ꯐꯣꯛꯁꯀꯨꯝꯕ ꯂꯩꯔꯦ, ꯑꯗꯒꯤ ꯑꯇꯣꯞ ꯑꯇꯣꯞꯄ ꯃꯌꯥꯝ ꯑꯃ ꯂꯩꯔꯦ ꯍꯥꯏꯇꯥꯔꯦ ꯍꯧꯖꯤꯛꯁꯦ꯫ ꯑꯗꯨꯅ ꯁꯨꯝ ꯂꯩꯔꯝꯕꯗꯒꯤ ꯁꯨꯝ ꯃꯆꯦꯠ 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 ꯁꯨꯝ ꯇꯥꯔꯛꯑꯒ ꯑꯩꯈꯣꯏ ꯂꯤꯗꯔꯁꯤꯞꯁꯤ ꯑꯩꯈꯣꯏꯅ ꯎꯖꯔꯛꯏꯗꯤ ꯁꯤꯗ ꯑꯩꯈꯣꯏꯒꯤ ꯑꯄꯨꯟꯕ ꯑꯩꯈꯣꯏꯁꯤ ꯄꯨꯟꯁꯤꯟꯕ ꯌꯥꯗꯕ ꯃꯑꯣꯡ ꯑꯃꯗ ꯁꯨꯝ ꯑꯩꯈꯣꯏꯁꯤ ꯂꯩꯕ ꯑꯣꯏꯅ ꯎꯕꯗꯧꯅ ꯂꯩꯕ꯫ ꯑꯗꯣ ꯑꯩꯈꯣꯏꯅ ꯍꯧꯖꯤꯛ ꯐꯥꯒꯤ ꯑꯣꯏꯅ ꯑꯗꯩ ꯑꯁꯦꯡꯕ ꯑꯣꯏꯅꯁꯨ ꯉꯥꯡꯅꯕ ꯑꯩꯈꯣꯏꯒꯤ ꯄꯣꯄꯨꯂꯦꯁꯟ ꯁꯦꯟꯁꯁꯇꯤ ꯃꯁꯤꯡ ꯊꯤꯕ ꯆꯠꯂꯨ, ꯅꯠꯇ꯭ꯔꯒ ꯊꯋꯥꯟ ꯃꯤꯆꯥꯛ ꯃꯁꯤꯡ ꯊꯤꯕ ꯆꯠꯂꯨ ꯍꯥꯏꯗꯤ ꯃꯤꯠꯅ ꯎꯕꯉꯩ ꯊꯤꯕ ꯉꯝꯃꯤ꯫ ꯑꯗꯨ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯁꯤꯡ ꯊꯤꯌꯨ ꯍꯥꯏꯗꯤ ꯃꯁꯤꯡ ꯊꯤꯕ ꯉꯝꯗꯅ ꯍꯜꯂꯛꯑꯦꯅ ꯍꯦꯛ ꯍꯦꯛ ꯐꯥꯒꯤ ꯑꯣꯏꯅ ꯑꯁꯦꯡꯕꯗ ꯐꯥꯒꯤ ꯇꯧꯔꯒ ꯉꯥꯡꯉꯛꯄ ꯑꯩꯈꯣꯏꯒꯤ ꯈꯟꯅ ꯅꯩꯅꯕ ꯄꯦꯅꯦꯂꯤꯁ ꯃꯌꯥꯝ ꯑꯃ ꯊꯦꯡꯅꯖꯔꯦ ꯍꯥꯏꯇꯥꯔꯦꯀꯣ꯫ ꯁꯨꯃꯥꯏꯅ ꯂꯩ꯫ ꯁꯤꯗ ꯑꯩꯈꯣꯏ ꯍꯥꯏꯖꯅꯤꯡꯉꯤꯁꯦ ꯑꯣꯚꯔꯑꯣꯜ ꯁꯤ role of the civil society organizationꯁꯤ ꯌꯥꯝ ꯃꯔꯨ ꯑꯣꯏ ꯑꯩꯈꯣꯏꯒꯤ ꯈꯨꯟꯅꯥꯏꯁꯤꯗ꯫ ꯃꯔꯝꯗꯤ ꯑꯩꯈꯣꯏ ꯂꯩꯔꯤꯕ ꯄꯥꯜꯂꯤꯕ ꯒꯣꯔꯃꯦꯟꯁꯤꯅ ꯁꯣꯏꯔꯛꯄ, ꯑꯗꯨꯗ ꯅꯠꯇꯅ ꯒꯣꯔꯃꯦꯟ ꯅꯠꯇꯕ ꯅꯟ ꯒꯣꯔꯃꯦꯟ ꯑꯣꯔꯒꯅꯥꯏꯖꯦꯁꯟ ꯃꯌꯥꯝ ꯑꯃ ꯇꯧꯔꯛꯏꯕ ꯊꯕꯛꯁꯤꯡꯁꯤꯗ ꯑꯩꯈꯣꯏꯒꯤ ꯈꯔ ꯁꯦꯝꯗꯣꯛ ꯁꯦꯝꯖꯤꯟ ꯇꯧꯕꯒꯤ ꯇꯉꯥꯏ ꯐꯗꯕ ꯁꯨꯝ ꯂꯥꯛꯄ, ꯑꯗꯩ ꯃꯈꯣꯏꯗ ꯁꯖꯦꯁꯟ ꯄꯤꯒꯗꯕ, ꯑꯗꯨꯒ ꯃꯈꯣꯏꯕꯨꯗ ꯒꯥꯏꯗ ꯇꯧꯒꯗꯕ, ꯑꯦꯗꯚꯥꯏꯁ ꯇꯧꯒꯗꯕ ꯑꯦꯔꯤꯌꯥ ꯃꯌꯥꯝ ꯑꯃ ꯊꯣꯛꯂꯛꯏ꯫ ꯑꯗꯨꯒꯨꯝꯕ ꯃꯇꯥꯡꯁꯤꯗ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯔꯣꯜꯁꯤ ꯌꯥꯝ ꯆꯥꯎꯏ꯫ ꯑꯗꯨꯅ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ ꯇꯧꯔꯛꯏꯕ ꯊꯕꯛꯁꯦ, ꯃꯁꯤ ꯁꯤꯡꯊꯥꯕꯒꯤ ꯂꯣꯏꯕ ꯅꯥꯏꯔꯣꯏ ꯍꯥꯏꯇꯥꯔꯦ꯫ ꯑꯗꯨꯛ ꯃꯇꯤꯛ ꯌꯥꯝꯈ꯭ꯔꯦ ꯑꯩꯈꯣꯏꯅ ꯇꯧꯔꯛꯏꯁꯦ꯫ ꯃꯅꯤꯄꯨꯔꯒꯤ ꯆꯥꯛꯂꯥꯝ ꯈꯣꯡꯆꯠ ꯂꯥꯛꯏꯕ, ꯑꯦꯝꯁꯨꯒꯤ ꯏꯍꯧ, ꯑꯗꯒꯤ ꯇꯣꯉꯥꯟ ꯇꯣꯉꯥꯟꯅ ꯃꯅꯤꯄꯨꯔꯒꯤ ꯌꯥꯝ ꯁꯥꯡꯉꯕ, ꯂꯣꯏꯅ ꯄꯟꯖꯗ꯭ꯔꯒꯁꯨ ꯃꯌꯥꯝ ꯂꯣꯏ ꯈꯪꯉꯕꯅꯤꯅ ꯁꯤ ꯂꯥꯛꯑꯦ꯫ ꯑꯗꯣ ꯉꯁꯤꯒꯤ ꯇꯣꯄꯤꯛꯁꯤꯗ ꯍꯥꯏꯐꯦꯠ ꯑꯃꯨꯛ ꯆꯪꯁꯤꯟꯖꯔꯒ ꯂꯥꯛꯏꯗꯤ, ꯑꯩꯈꯣꯏꯅ ꯇꯧꯒꯗꯕ ꯊꯕꯛꯁꯤꯡ ꯉꯁꯥꯏ ꯑꯩꯅ ꯄꯟꯖꯈ꯭ꯔꯤꯗꯣ, ꯑꯩꯈꯣꯏꯅ ꯗꯤꯖꯤꯒꯅꯦꯇꯦꯠ ꯑꯣꯏꯔꯕ ꯖꯣꯕ ꯈꯔ, ꯃꯗꯨ ꯁꯤꯃꯗꯤ ꯇꯧꯕ ꯌꯥꯔꯦꯅ ꯑꯥꯏꯗꯦꯟꯇꯤꯐꯥꯏ ꯇꯧꯔꯒ ꯃꯗꯨꯗ ꯆꯪꯁꯤꯜꯂꯁꯤꯀꯣꯅ ꯆꯪꯁꯤꯜꯂꯛꯏꯕ ꯑꯣꯔꯒꯅꯥꯏꯖꯦꯁꯟꯁꯤꯡꯁꯤ ꯀꯩꯁꯨ ꯊꯣꯏꯅ ꯍꯥꯏꯗꯣꯛꯑꯀꯥꯟꯗ ꯑꯇꯩ ꯑꯇꯣꯞꯄꯗ ꯍꯦꯛ ꯈꯨꯠ ꯁꯥꯡꯗꯣꯔꯛꯑꯒ ꯊꯕꯛ ꯇꯧꯕꯁꯤ ꯎꯗꯦꯕ, ꯈꯨꯗꯝ ꯑꯣꯏꯅ꯫ ꯑꯗꯩꯗꯤ ꯑꯣꯔꯒꯅꯥꯏꯖꯦꯁꯟ ꯈꯔ ꯑꯃꯗꯤ ꯃꯗꯨ ꯀꯔꯤꯅꯣ ꯈꯪꯗꯕꯤꯗ ꯑꯩꯈꯣꯏꯒꯤ ꯀꯦꯁꯁꯨ ꯌꯥꯎꯅ ꯑꯗꯨꯝꯀꯣ, ꯑꯩ ꯂꯤꯒꯦꯜ ꯄ꯭ꯔꯦꯛꯇꯤꯁꯅꯔ ꯑꯃ ꯑꯣꯏꯅꯁꯨ ꯂꯩꯖꯔꯤ, ꯑꯩꯈꯣꯏ ꯊꯦꯡꯅꯖꯕ ꯑꯦꯛꯁꯄꯤꯔꯤꯌꯦꯟꯁ ꯑꯗꯨꯝ ꯁꯤꯌꯥꯔ ꯇꯧꯖꯩꯅꯤ꯫ ꯀꯦꯁꯁꯨ ꯍꯦꯛ ꯄꯥꯏꯁꯤꯜꯂꯛꯀꯨꯝꯕ, ꯅꯨꯄꯤ ꯑꯉꯥꯡ ꯈꯠꯅꯕꯒꯤ ꯀꯦꯁ, ꯑꯗꯒꯤ ꯑꯗꯨ ꯂꯝꯒꯤ ꯀꯦꯁ, ꯑꯗꯒꯤ ꯑꯇꯩ ꯑꯇꯩ ꯃꯌꯥꯝꯒꯤ ꯀꯦꯁ ꯃꯌꯥꯝꯗ ꯁꯤꯚꯤꯜ ꯁꯣꯁꯥꯏꯇꯤ ꯃꯌꯥꯝ ꯑꯃ ꯌꯥꯎꯁꯤꯜꯂꯛꯄ ꯃꯌꯥꯝꯁꯤ ꯊꯦꯡꯅꯩꯌꯦꯕ ꯑꯩꯈꯣꯏꯅ꯫ ꯑꯗꯨꯗꯤ ꯑꯩꯈꯣꯏꯅ ꯉꯁꯥꯏ ꯑꯣꯖꯥ ꯔꯟꯖꯤꯠꯅ ꯍꯥꯏꯕꯤꯈꯤꯕ, ꯑꯩꯈꯣꯏ ꯃꯤꯑꯣꯏ ꯈꯔꯅ ꯍꯦꯛꯇ ꯀꯩꯅꯣꯁꯤ ꯔꯤꯄ꯭ꯔꯖꯦꯟ ꯇꯧꯕꯒꯤ ꯃꯥꯟꯕ ꯃꯑꯣꯡꯗꯀꯣ, ꯑꯩꯈꯣꯏꯒꯤ ꯈꯨꯟꯅꯥꯏꯁꯤꯃ ꯄꯨꯟꯅ ꯃꯈꯣꯏꯅ ꯍꯥꯏꯕ ꯈꯔꯗꯨ ꯑꯗꯨꯝ ꯇꯧꯒꯗꯕꯅꯤ ꯍꯥꯏꯕꯒꯤ ꯃꯑꯣꯡꯗ ꯂꯥꯛꯄꯒꯨꯝꯕ ꯈꯔ ꯑꯦꯛꯁꯦꯁꯤꯞ ꯑꯣꯏꯕ ꯈꯔ ꯌꯥꯎꯔꯦꯒ ꯍꯥꯏꯕ ꯋꯥꯐꯝꯁꯤ ꯂꯥꯛꯄꯁꯤ ꯑꯗꯨꯝ ꯑꯩꯈꯣꯏꯗ ꯑꯦꯛꯁꯄꯤꯔꯤꯌꯦꯟꯁ ꯑꯗꯨꯝ ꯇꯧꯋꯦ ꯍꯥꯏꯇꯥꯔꯦ꯫ ꯑꯗꯨ ꯃꯁꯤ ꯌꯥꯝꯅ ꯑꯩꯈꯣꯏꯗ ꯂꯥꯏꯕꯛ ꯊꯤꯅꯤꯡꯉꯥꯏ ꯑꯃꯅꯤ꯫ ꯑꯗ ꯑꯩꯈꯣꯏꯅ ꯂꯤꯗꯔ ꯍꯥꯏꯕꯁꯤꯗ ꯑꯩꯈꯣꯏꯒꯤ ꯆꯦꯟꯒꯗꯕ ꯃꯒꯨꯟ ꯃꯌꯥꯝ ꯑꯃ ꯌꯥꯎꯔꯤ꯫ ꯃꯇꯤꯛ ꯃꯌꯥꯏꯁꯤꯡ ꯑꯁꯤ ꯑꯩꯈꯣꯏꯅ, ꯑꯩ ꯏꯁꯥꯅ ꯏꯁꯥꯁꯦ ꯂꯤꯗꯔꯅꯦꯅ ꯍꯥꯏꯕ ꯌꯥꯔꯣꯏ꯫ ꯂꯤꯗꯔ ꯑꯣꯏꯇꯥꯔꯗꯤ ꯑꯩꯈꯣꯏꯒꯤ ꯂꯤꯗꯔ ꯋꯤꯗꯥꯎꯠ ꯐꯣꯂꯣꯋꯔ ꯍꯥꯏꯕ ꯀꯣꯏꯁꯟꯗꯨ ꯂꯥꯛꯀꯅꯦꯕ ꯑꯗꯨꯋꯥꯏꯗꯗꯤ꯫ ꯑꯗꯨꯅ ꯃꯥꯒꯤ ꯃꯇꯨꯡ ꯏꯟꯕꯤꯅꯕ ꯂꯩꯇ꯭ꯔꯒꯗꯤ ꯃꯗꯨ ꯂꯤꯗꯔ ꯑꯣꯏꯔꯛꯑꯣꯏ꯫ ꯑꯗꯨꯅ ꯂꯤꯗꯔ ꯍꯥꯏꯁꯤꯗꯤ ꯃꯁꯤ ꯑꯩꯈꯣꯏꯅ ꯍꯦꯛꯇ ꯃꯥꯅ ꯑꯣꯏꯅꯤꯡꯉꯤ ꯍꯥꯏꯅ ꯑꯣꯏꯕ ꯌꯥꯕ ꯅꯠꯇꯦ꯫ ꯃꯁꯤꯗꯤ ꯏꯚꯣꯜꯕ ꯇꯧꯔꯛꯀꯗꯕꯅꯤ ꯍꯥꯏꯇꯥꯔꯦ꯫ ꯃꯤꯌꯥꯝꯅ ꯈꯜꯂꯛꯀꯗꯕꯅꯤ, ꯃꯤꯌꯥꯝꯅ ꯄꯨꯊꯣꯔꯛꯀꯗꯕꯅꯤ, ꯃꯥꯅ ꯃꯇꯤꯛ ꯆꯥꯏ, ꯅꯪ ꯑꯣꯏꯅ ꯇꯧꯔꯣ ꯍꯥꯏꯅ ꯏꯜꯂꯛꯀꯗꯕꯅꯤ꯫ ꯑꯗꯨꯒꯤ ꯄ꯭ꯔꯣꯁꯦꯁꯇꯨꯗ ꯂꯥꯛꯀꯗꯕꯅꯤ꯫ ꯑꯗꯣ ꯑꯝꯇꯪꯒ ꯑꯩꯅ ꯄꯟꯖꯅꯤꯡꯕꯁꯦ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯩꯈꯣꯏꯒꯤ ꯍꯥꯏꯔꯤꯕ ꯑꯃꯗꯤ ꯁꯣ ꯀꯣꯜ ꯅꯟ ꯒꯣꯔꯃꯦꯟꯇꯦꯜ ꯑꯣꯔꯒꯅꯥꯏꯖꯦꯁꯟꯁꯤꯡ ꯍꯥꯏꯕꯁꯤꯡꯁꯦ, ꯃꯁꯤꯒꯤ ꯂꯤꯒꯦꯜꯂꯤ ꯑꯩꯅ ꯌꯦꯡꯖ ꯇꯥꯔꯒꯗꯤ ꯃꯁꯤꯒꯤ ꯔꯦꯖꯤꯁꯇꯔ ꯇꯧꯕꯒꯤ, ꯃꯈꯣꯏꯕꯨ ꯔꯤꯒꯨꯂꯦꯠ ꯇꯧꯅꯅꯕꯒꯤ ꯑꯣꯊꯣꯔꯤꯇꯤ ꯂꯩꯔꯤꯑꯕ꯫ ꯁꯤ ꯁꯣꯁꯥꯏꯇꯤ ꯔꯦꯖꯤꯁꯇ꯭ꯔꯦꯁꯟ ꯑꯦꯛꯇ ꯇꯧꯁꯦ ꯍꯥꯏ ꯇꯥꯔꯒꯅ ꯑꯩꯈꯣꯏꯅ ꯁꯤꯅ ꯔꯦꯖꯤꯁꯇꯔ ꯇꯧꯕ ꯑꯣꯔꯒꯅꯥꯏꯖꯦꯁꯟꯒꯤ ꯋꯥꯐꯝꯅꯦ ꯑꯩꯅ ꯊꯝꯖꯅꯤꯡꯉꯤꯁꯦ꯫ ꯔꯦꯖꯤꯁꯇꯔ ꯇꯧꯕꯁꯤꯗ ꯑꯩꯈꯣꯏꯅ NGOꯁꯤꯡ, ꯅꯟ ꯄ꯭ꯔꯣꯐꯤꯠ ꯑꯣꯔꯒꯅꯥꯏꯖꯦꯁꯟ ꯑꯣꯏꯅ ꯂꯥꯛꯄ ꯃꯈꯜꯁꯤ ꯑꯩꯈꯣꯏꯅ ꯑꯍꯨꯝꯒꯨꯝꯕ ꯊꯣꯛꯅ ꯂꯩ, ꯍꯧꯖꯤꯛ ꯑꯍꯨꯝ ꯊꯣꯛꯅ ꯂꯩ꯫ ꯃꯔꯝꯗꯤ ꯀꯔꯤ ꯀꯩꯅꯣ ꯍꯥꯏ ꯇꯥꯔꯗꯤ, ꯑꯍꯥꯟꯕꯗ ꯁꯣꯁꯥꯏꯇꯤꯁ ꯔꯦꯖꯤꯁꯇ꯭ꯔꯦꯁꯟ ꯑꯦꯛꯇ ꯁꯦ 1989ꯒꯤ ꯁꯦꯛꯁꯟ 1 ꯑꯣꯐ 1990 ꯀꯣ, ꯁꯤꯗ ꯔꯦꯖꯤꯁꯇꯥꯔ ꯇꯧꯕꯁꯤꯡꯁꯦ ꯁꯣꯁꯥꯏꯇꯤꯁ ꯀꯧꯔꯦ꯫ ꯁꯤꯅꯤ ꯃꯔꯨ ꯑꯣꯏꯅ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ, ꯀ꯭ꯂꯕꯀꯨꯝꯕ ꯌꯥꯝ ꯔꯦꯖꯤꯁꯇꯥꯔ ꯇꯧꯅꯩꯁꯦ꯫ ꯁꯤꯃ ꯂꯩꯔꯦ꯫ ꯑꯗꯩ ꯑꯅꯤꯁꯨꯕꯗ ꯑꯩꯈꯣꯏꯒꯤ ꯏꯟꯗꯤꯌꯥꯟ ꯇ꯭ꯔꯁ ꯑꯦꯛ ꯀꯣ, 1881ꯒꯤ ꯁꯤꯗ ꯔꯦꯖꯤꯁꯇꯥꯔ ꯇꯧꯕ ꯑꯃ, ꯁꯤꯃ ꯂꯩꯔꯦ꯫ ꯑꯗꯩ ꯑꯍꯨꯝꯁꯨꯕꯗ ꯑꯩꯈꯣꯏꯅ ꯀꯝꯄꯦꯅꯤ ꯑꯦꯛꯀꯤ ꯑꯩꯈꯣꯏꯒꯤ ꯁꯦꯛꯁꯟ 8 ꯀꯝꯄꯦꯅꯤ ꯑꯃ, ꯍꯧꯖꯤꯛꯁꯤ ꯅꯟ ꯄ꯭ꯔꯣꯐꯤꯠ ꯀꯝꯄꯦꯅꯤ ꯑꯃ ꯂꯩꯔꯦ꯫ ꯁꯨꯃꯥꯏꯅ ꯀꯝꯄꯦꯅꯤ ꯑꯍꯨꯝꯁꯤꯗ ꯔꯦꯖꯤꯁꯇꯥꯔ ꯇꯧꯔꯕꯁꯤꯡꯁꯦ, ꯁꯤꯕꯨ ꯑꯩꯈꯣꯏꯅ ꯅꯟ ꯒꯣꯔꯃꯦꯟꯇꯦꯜ ꯑꯣꯔꯒꯅꯥꯏꯖꯦꯁꯟ ꯅꯠꯇ꯭ꯔꯒ ꯅꯟ ꯄ꯭ꯔꯣꯐꯤꯠ ꯑꯣꯔꯒꯅꯥꯏꯖꯦꯁꯟ ꯍꯥꯏꯅ ꯀꯧꯋꯦꯕ꯫ ꯑꯗꯣ ꯉꯁꯥꯏ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯅ ꯂꯥꯛꯇꯥꯔꯗꯤ ꯁꯤꯚꯤꯜ ꯁꯣꯁꯥꯏꯇꯤꯅ ꯕꯦꯁ ꯇꯧꯕ, ꯁꯦ ꯉꯁꯥꯏ ꯄꯟꯖꯈꯤꯕ ꯑꯦꯄꯦꯛꯁ ꯑꯣꯏꯅ ꯌꯥꯝ ꯂꯩꯔꯤꯕ ꯑꯩꯈꯣꯏꯒꯤ UCMꯒꯨꯝꯕ, ꯑꯃꯨꯀꯣꯒꯨꯝꯕ, ꯑꯗꯩ ꯁꯨꯃꯥꯏꯅ ꯏꯞꯁꯥꯒꯨꯝꯕ, ꯑꯗꯩ ꯑꯦꯝꯀꯤꯜ, ꯁꯨꯃꯥꯏꯅ ꯃꯩꯔꯥ ꯄꯥꯏꯕꯤꯒꯤ ꯃꯥꯏꯀꯩꯗꯒꯤꯁꯨ ꯃꯌꯥꯝ ꯑꯃ ꯂꯥꯛꯈ꯭ꯔꯦꯀꯣ꯫ ꯁꯨꯃꯥꯏꯅ ꯂꯥꯛꯈ꯭ꯔꯦ꯫ ꯃꯁꯤꯗꯤ ꯑꯌꯥꯝꯕꯅ ꯑꯩꯅ ꯊꯦꯡꯅꯖꯕꯗ ꯔꯦꯖꯤꯁꯇꯔ ꯇꯧꯕꯁꯨ ꯑꯣꯏꯅ ꯎꯗꯦ, ꯔꯦꯖꯤꯁꯇꯥꯔ ꯇꯧꯗꯦ꯫ ꯃꯔꯝꯗꯤ ꯔꯦꯖꯤꯁꯇꯥꯔ ꯇꯧꯔꯒꯗꯤ ꯃꯥꯒꯤ ꯕꯥꯏꯂꯣꯗꯨꯅ ꯕꯥꯎꯟ ꯇꯧꯈꯤꯕ ꯊꯕꯛ, ꯑꯣꯕꯖꯦꯛꯇꯤꯞꯇ ꯌꯥꯎꯕ ꯃꯦꯃꯣꯔꯦꯟꯗꯝ ꯑꯣꯐ ꯑꯦꯁꯣꯁꯤꯌꯦꯁꯟꯅ ꯍꯥꯞꯈ꯭ꯔꯕ, ꯇꯧꯕ ꯌꯥꯔꯦ ꯍꯥꯏꯅ ꯑꯩꯈꯣꯏꯅ ꯑꯥꯏꯗꯦꯟꯇꯤꯐꯥꯏ ꯇꯧꯈ꯭ꯔꯕ ꯊꯕꯛꯇꯨꯗꯒꯤ ꯍꯦꯟꯅ ꯑꯇꯣꯞꯄꯗ ꯆꯪꯁꯤꯜꯂꯒ ꯇꯧꯕ ꯌꯥꯗꯦ, as per the bylaws of the society ꯅꯠꯇ꯭ꯔꯒ ꯇ꯭ꯔꯁꯇꯨꯒꯤꯀꯣ, ꯑꯣꯔꯒꯅꯥꯏꯖꯦꯁꯟꯗꯨꯒꯤ ꯂꯩꯖꯈ꯭ꯔꯦꯕ꯫ ꯑꯗꯨꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯤꯗꯔꯁꯤꯡꯁꯤꯒꯤ ꯋꯥꯈꯜꯂꯣꯟꯗ ꯑꯃꯗꯤ ꯁꯤꯚꯤꯜ ꯁꯣꯁꯥꯏꯇꯤꯒꯤ ꯊꯕꯛ ꯇꯧꯅꯦꯅ ꯊꯣꯛꯄꯤꯔꯛꯑꯕ, ꯂꯩꯕꯥꯛꯀꯤꯗꯃꯛꯇ ꯀꯠꯊꯣꯛꯑꯒ ꯂꯥꯛꯄꯤꯔꯕꯁꯤꯡꯁꯤꯒꯤ ꯋꯥꯈꯜꯂꯣꯟꯁꯤ ꯃꯈꯣꯏꯒꯤ ꯁꯤ ꯃꯤꯌꯥꯝꯒꯤꯗꯃꯛꯇ ꯇꯧꯔꯒꯦ ꯍꯥꯏꯅ ꯑꯩꯈꯣꯏꯁꯦ ꯊꯣꯔꯛꯑꯕꯅꯤꯅ, ꯌꯥꯔꯤꯃꯈꯩꯗꯤ ꯑꯩꯈꯣꯏꯅ ꯃꯤꯌꯥꯝꯅ ꯌꯥꯔꯣꯏꯗꯕ, ꯃꯤꯌꯥꯝꯅ ꯅꯨꯡꯉꯥꯏꯔꯣꯏꯗꯕ, ꯑꯗꯨꯒ ꯃꯈꯣꯏꯒꯤ ꯑꯣꯕꯖꯦꯛꯇꯤꯞꯇꯨꯗꯒꯤ ꯇꯧꯒꯦꯅ ꯈꯟꯈꯤꯕ, ꯃꯈꯣꯏꯅ ꯂꯦꯞꯈ꯭ꯔꯤꯕ ꯈꯣꯡꯐꯝꯗꯨꯗꯒꯤ ꯍꯣꯡꯗꯣꯛꯇꯅ ꯑꯃꯃꯝ ꯇꯧꯅꯈꯤꯕꯁꯦ, ꯂꯦꯕꯔꯒꯤꯅ ꯂꯦꯕꯔ ꯑꯗꯨꯝ ꯇꯧꯅꯈꯤꯕ, ꯑꯗꯒꯤ ꯑꯦꯟꯚꯥꯏꯔꯣꯟꯃꯦꯟꯒꯤꯅ ꯑꯦꯟꯚꯥꯏꯔꯣꯟꯃꯦꯟ ꯑꯗꯨꯝ ꯇꯧꯈꯤꯕ, ꯑꯗꯒꯤ ꯆꯥꯏꯜ ꯋꯦꯜꯐꯤꯌꯔ ꯆꯥꯏꯜꯒꯤ, ꯋꯨꯃꯦꯟꯒꯤꯅ ꯋꯨꯃꯦꯟꯒꯤ ꯁꯨꯝ ꯇꯧꯔꯒꯗꯤ, ꯌꯦꯠꯁꯟꯅꯗꯗꯅ, "ꯑꯦ, ꯑꯗꯨꯅ ꯃꯥꯒꯤꯗ ꯇꯧꯔꯣ" ꯍꯥꯏꯅ ꯃꯥꯅ ꯉꯝꯕ ꯈꯔ development and welfare of the particular sectionꯗꯨꯒꯤꯀꯣ, ꯑꯗꯨꯃꯥꯏꯅ ꯇꯧꯔꯒꯗꯤ ꯑꯗꯨꯝ ꯌꯥꯝ ꯐꯅꯤ꯫ ꯑꯗꯨ ꯅꯠꯇꯅ ꯍꯧꯖꯤꯛꯇꯤ ꯉꯁꯥꯏ ꯂꯣꯏꯅꯃꯛꯁꯦ ꯌꯥꯟꯗ ꯌꯥꯟꯁꯤꯟꯅꯕ, ꯏꯇꯣꯠꯇ ꯇꯣꯠꯁꯤꯜꯂꯛꯄ ꯋꯥꯐꯝꯗꯨꯗꯒꯤ ꯑꯦꯛꯁꯦꯁꯤꯞ ꯑꯣꯏꯕ ꯔꯣꯜ ꯈꯔ ꯂꯧꯕ ꯍꯦꯟꯖꯜꯂꯛꯄꯗꯒꯤ ꯁꯣꯁꯥꯏꯇꯤꯁꯤꯗ ꯃꯗꯨꯅ ꯔꯤꯐ꯭ꯂꯦꯛꯁꯟ ꯑꯃ ꯊꯣꯛꯇꯅ, ꯃꯗꯨ ꯀꯟꯐ꯭ꯂꯤꯛ ꯑꯃ ꯀ꯭ꯔꯤꯌꯦꯠ ꯇꯧꯔꯛꯑꯀꯥꯟꯗ ꯑꯟꯋꯥꯟꯇꯦꯗ ꯁꯤꯆꯨꯋꯦꯁꯟ ꯃꯌꯥꯝ ꯑꯃ ꯑꯩꯈꯣꯏ ꯀ꯭ꯔꯤꯌꯦꯠ ꯇꯧꯔꯦ꯫ ꯃꯁꯤ ꯌꯥꯝꯅ ꯅꯨꯡꯉꯥꯏꯇꯕ ꯄꯣꯠ ꯑꯣꯏꯕ ꯍꯥꯏꯇꯥꯔꯦ꯫ ꯑꯗꯨꯅ ꯃꯁꯤ ꯑꯩꯈꯣꯏ ꯁꯦꯝꯗꯣꯛꯍꯟꯅꯤꯡꯉꯤ꯫ ꯑꯗꯨꯅ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯤꯗꯔꯁꯤꯡ, ꯑꯗꯨꯒ ꯁꯣꯁꯤꯌꯦꯜ ꯂꯤꯗꯔꯁꯤꯡꯒꯤ ꯔꯣꯜꯁꯦ ꯑꯗꯨꯛꯀꯤ ꯃꯇꯤꯛ ꯆꯥꯎꯕꯅꯤꯅ, ꯃꯗꯨꯅ ꯂꯥꯟꯅ ꯇꯧꯈꯤꯕ ꯃꯇꯝꯗꯗꯤ ꯑꯩꯈꯣꯏ ꯈꯨꯟꯅꯥꯏꯗ ꯌꯥꯝ ꯃꯥꯡꯖꯕ ꯑꯣꯏꯒꯗꯕꯅꯤꯅ, ꯃꯁꯤꯗ ꯋꯥꯈꯜ ꯈꯟꯊꯔꯒ ꯊꯕꯛ ꯇꯧꯕꯒꯤ ꯇꯉꯥꯏ ꯐꯗꯕꯗꯨ ꯌꯥꯝ ꯂꯩꯌꯦꯅ ꯑꯍꯥꯟꯕꯒꯤ ꯔꯥꯎꯟꯁꯦ ꯑꯩ ꯁꯨꯃꯥꯏꯅ ꯊꯝꯖꯒꯦ꯫ ꯃꯊꯪꯁꯦ USMꯒꯤ ꯄ꯭ꯔꯁꯤꯗꯦꯟꯠꯗ ꯂꯥꯛꯆꯒꯦ꯫ ꯑꯣꯖꯥ ꯖꯣꯏ, ꯑꯩꯈꯣꯏꯒꯤ ꯌꯨꯅꯥꯏꯇꯦꯗ ꯀꯃꯤꯇꯤ ꯃꯅꯤꯄꯨꯔ, ꯃꯁꯤꯁꯤ ꯑꯩꯈꯣꯏ ꯈꯪꯍꯧꯗꯅ ꯃꯥ ꯐꯣꯔꯝ ꯇꯧꯈ꯭ꯔꯦ꯫ ꯃꯥꯒꯤ ꯃꯣꯇꯣꯁꯤ ꯄꯤꯁ, ꯌꯨꯅꯤꯇꯤ, ꯏꯟꯇꯤꯒ꯭ꯔꯤꯇꯤ꯫ ꯑꯣꯖꯥ ꯍꯧꯖꯤꯛ ꯍꯧꯖꯤꯛ ꯑꯩꯈꯣꯏ ꯄ꯭ꯔꯖꯦꯟꯠ ꯄ꯭ꯔꯁꯤꯗꯦꯟꯠ ꯑꯣꯏꯅ ꯊꯧ ꯄꯨꯕꯤꯔꯤꯕꯅꯤ꯫ ꯍꯧꯖꯤꯛ ꯆꯠꯊꯔꯤꯕ ꯑꯣꯟꯒꯣꯌꯤꯡ ꯀ꯭ꯔꯥꯏꯁꯤꯁꯁꯤꯃꯛꯇꯗꯁꯨ, ꯃꯅꯤꯄꯨꯔꯒꯤ ꯑꯟꯔꯦꯁ ꯁꯤꯆꯨꯋꯦꯁꯟꯁꯤꯃꯛꯇꯗꯁꯨ ꯍꯥꯏꯔꯤꯕ USMꯅ ꯂꯧꯕꯤꯔꯤꯕ ꯊꯧꯗꯥꯡꯁꯤ ꯑꯁꯨꯛꯀꯤ ꯃꯇꯤꯛ ꯆꯥꯎꯅ ꯂꯧꯕꯤꯈ꯭ꯔꯦ ꯍꯥꯏꯕꯁꯤ ꯑꯩꯈꯣꯏꯒꯤ ꯄꯤꯄꯜꯁꯤꯡꯁꯤꯅ ꯈꯪꯉꯕ ꯋꯥꯐꯝꯅꯤ꯫ ꯑꯩꯈꯣꯏ ꯄꯤꯁ, ꯌꯨꯅꯤꯇꯤ, ꯏꯟꯇꯤꯒ꯭ꯔꯤꯇꯤ ꯃꯁꯤꯗ ꯌꯨꯝꯐꯝ ꯑꯣꯏꯔꯒ ꯆꯪꯁꯤꯟꯕꯤꯔꯤꯕ ꯑꯩꯈꯣꯏ ꯍꯧꯖꯤꯛ ꯊꯣꯛꯏꯕ ꯀ꯭ꯂꯥꯁꯁꯤꯗꯁꯨ꯫ ꯑꯗꯨꯅ ꯉꯁꯥꯏꯒꯤ ꯑꯣꯖꯥꯗ ꯂꯥꯛꯆꯅꯤꯡꯉꯤꯕ ꯋꯥꯐꯝꯁꯤ, ꯍꯧꯖꯤꯛ ꯑꯦꯛꯁꯦꯁꯤꯞ ꯑꯣꯟ ꯁꯣꯁꯦꯜ ꯂꯤꯗꯔꯁꯤꯞ, ꯃꯁꯤꯗꯩꯁꯤꯗ ꯂꯤꯗꯔꯁꯤꯞꯁꯤꯡꯁꯤꯅ ꯉꯁꯥꯏꯒꯤ ꯑꯣꯔꯒꯅꯥꯏꯖꯦꯁꯟ ꯑꯌꯥꯝꯕꯅ ꯑꯔꯨꯕ ꯋꯥꯔꯦꯞ ꯑꯃ ꯂꯧꯕ ꯃꯇꯝꯗꯨꯗ ꯑꯩꯈꯣꯏꯅ ꯃꯥꯒꯤ ꯐꯣꯀꯁ ꯇꯧꯒꯗꯕ ꯑꯦꯔꯤꯌꯥꯁꯤ ꯀꯅꯦꯛꯁꯟ, ꯀꯣꯂꯥꯕꯣꯔꯦꯁꯟ, ꯀꯝꯃꯨꯅꯤꯀꯦꯁꯟ, ꯑꯗꯨꯒ creative, positive, lasting change in society, social responsibilities of their organization, ꯁꯤꯒꯨꯝꯕ ꯃꯌꯥꯝꯁꯤꯗ ꯐꯣꯀꯁ ꯇꯧꯕꯒꯤ ꯃꯃꯤ ꯎꯔꯤꯕ꯭ꯔꯥ? ꯑꯩꯈꯣꯏꯒꯤ ꯅꯦꯁꯅꯦꯜꯒꯤ ꯑꯣꯏꯅ, ꯁ꯭ꯇꯦꯠꯀꯤ ꯑꯣꯏꯅ ꯌꯦꯡꯉꯛꯀꯗꯕ ꯃꯇꯝꯗꯨꯗ ꯃꯥꯒꯤ ꯃꯥꯒꯤ ꯐꯣꯀꯁ ꯑꯦꯔꯤꯌꯥꯁꯤ ꯀꯔꯥꯏ ꯀꯔꯥꯏꯗ ꯆꯠꯂꯤꯕꯒꯦ? ꯑꯗꯨꯒ ꯌꯥꯝꯅ ꯅꯤꯌꯣꯝ ꯆꯨꯝꯅ ꯑꯣꯖꯥ ꯍꯣꯏꯒꯨꯝꯕꯅ ꯇꯧꯖꯔꯤꯕ ꯁꯤꯗꯩꯁꯤꯗ ꯃꯤꯑꯣꯏ ꯑꯃ ꯑꯅꯤꯅ ꯁꯥꯕ ꯇꯤꯝꯗꯨꯅ ꯐꯠ ꯂꯥꯎꯅ ꯉꯥꯛꯇꯪ ꯊꯣꯛꯑꯝꯃꯒ ꯑꯩꯈꯣꯏꯒꯤ ꯃꯩꯔꯥꯟꯕꯤꯒꯨꯝ ꯁꯠ ꯂꯥꯎꯅ ꯃꯥꯡꯈꯤꯕꯒꯤ ꯑꯦꯔꯤꯌꯥꯁꯤ ꯂꯥꯛꯄ ꯃꯇꯝꯗ ꯈꯨꯟꯅꯥꯏꯔꯣꯜꯗ ꯃꯗꯨꯅ ꯄꯤꯍꯧꯒꯗꯕ ꯏꯝꯄꯦꯛ ꯃꯌꯥꯝꯁꯤꯅ ꯀꯔꯤ ꯀꯔꯤ ꯑꯣꯏꯍꯧꯒꯗꯒꯦ ꯍꯥꯏꯕ ꯋꯥꯐꯝꯁꯤ ꯂꯥꯛꯄ ꯃꯇꯝꯗ ꯀꯃꯥꯏꯅ ꯊꯝꯕꯤꯅꯤꯡꯉꯤ? ꯑꯍꯥꯟꯕꯃꯛꯇꯗ ꯉꯁꯤꯒꯤ ꯑꯥꯏ.ꯑꯦꯁ.ꯀꯣꯝ ꯌꯦꯡꯕꯤꯔꯤꯕ ꯈ꯭ꯋꯥꯏ ꯇꯔꯥꯝꯕꯨ ꯈꯣꯡꯅꯧꯅ ꯈꯨꯔꯨꯝꯖꯔꯤ꯫ ꯑꯩꯈꯣꯏꯒꯤ ꯉꯁꯤꯒꯤ ꯂꯤꯗꯔꯁꯤꯡꯁꯤꯒꯤ ꯆꯦꯟꯒꯗꯕ ꯑꯩꯈꯣꯏꯒꯤ ꯀ꯭ꯋꯥꯂꯤꯇꯤ ꯅꯠꯇ꯭ꯔꯒ ꯀ꯭ꯋꯥꯟꯇꯤꯇꯤ ꯑꯅꯤꯃꯛ ꯑꯗꯨꯝ ꯅꯩꯅꯕ ꯌꯥꯏ꯫ ꯍꯥꯏꯕꯗꯤ ꯑꯩꯈꯣꯏ ꯇꯁꯦꯡꯅ ꯁ꯭ꯇꯦꯠ ꯑꯃ ꯐꯣꯔꯃꯦꯁꯟ ꯇꯧꯔꯦ꯫ ꯁ꯭ꯇꯦꯠ ꯑꯃ ꯐꯣꯔꯃꯦꯁꯟ ꯇꯧꯕ ꯃꯇꯝꯁꯤꯗꯩꯁꯤꯗ ꯑꯩꯈꯣꯏ ꯄꯤꯄꯜꯅ ꯈꯜꯂꯤꯕ, ꯇꯧꯍꯟꯅꯤꯡꯉꯤꯕ ꯊꯕꯛꯇꯣ ꯇꯧꯔꯛꯇꯕꯗꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯂꯥꯛꯏ꯫ ꯉꯁꯤꯒꯤ ꯁ꯭ꯀꯨꯜꯁꯤꯗꯩꯁꯤꯗ ꯑꯐꯕ ꯁ꯭ꯀꯨꯜ ꯄꯥꯝꯃꯤ ꯄꯤꯄꯜꯅ꯫ ꯑꯐꯕ ꯁ꯭ꯀꯨꯜꯗꯨ ꯂꯩꯉꯥꯛꯇꯨꯅ ꯃꯇꯤꯡ ꯂꯩꯕ ꯂꯩꯉꯥꯛ ꯑꯃ ꯑꯣꯏꯔꯒ ꯑꯐꯕ ꯁ꯭ꯀꯨꯜꯒꯤ ꯇꯧꯐꯝ ꯊꯣꯛꯄ ꯃꯌꯥꯝꯗꯨ ꯇꯧꯔꯒꯗꯤ ꯁꯥꯇ꯭ꯔꯒꯤ ꯑꯣꯔꯒꯅꯥꯏꯖꯦꯁꯟ ꯊꯣꯛꯂꯛꯑꯣꯏꯕ꯫ ꯁꯤꯚꯤꯜ ꯁꯣꯁꯥꯏꯇꯤ ꯑꯣꯔꯒꯅꯥꯏꯖꯦꯁꯟ ꯊꯣꯛꯂꯛꯏꯁꯦ, ꯁꯤꯚꯤꯜ ꯁꯣꯁꯥꯏꯇꯤ ꯑꯣꯔꯒꯅꯥꯏꯖꯦꯁꯟꯁꯦ ꯂꯩꯕꯥꯛꯁꯤꯒꯤ 1949ꯗ ꯏꯟꯗꯤꯌꯥꯗ ꯃꯔꯖ ꯇꯧꯈꯤꯕꯅꯦ꯫ ꯏꯟꯗꯤꯌꯥꯗ ꯃꯔꯖ ꯇꯧꯕ ꯃꯇꯝꯗ ꯑꯩꯈꯣꯏꯒꯤ ꯄꯥꯛ ꯆꯥꯎꯕ ꯃꯔꯖꯇꯨꯗ ꯌꯥꯅꯈꯤꯕꯁꯤꯡꯁꯦ ꯑꯩꯈꯣꯏ ꯏꯔꯝꯗꯝꯕꯨ ꯀꯥꯏꯍꯜꯂꯣꯏ ꯑꯃꯗꯤ ꯗꯤꯕꯂꯞꯃꯦꯟ ꯇꯧꯍꯟꯒꯅꯤ ꯍꯥꯏꯅ ꯃꯔꯖ ꯇꯧꯈꯤꯕꯅꯤ꯫ ꯃꯗꯨꯒꯤ ꯃꯥꯌꯣꯛꯇ ꯂꯩꯉꯥꯛꯅ ꯅꯠꯇ꯭ꯔꯒ ꯏꯟꯗꯤꯌꯥ ꯒꯣꯔꯃꯦꯟꯒꯤ ꯄꯣꯂꯤꯁꯤ ꯑꯃꯒꯤ ꯃꯈꯥꯗ ꯊꯨꯒꯥꯏꯅꯅꯕ ꯍꯣꯠꯅꯔꯛꯄꯗꯒꯤ ꯃꯤꯌꯥꯝꯁꯤꯅ ꯁꯤꯚꯤꯜ ꯁꯣꯁꯥꯏꯇꯤ ꯑꯣꯔꯒꯅꯥꯏꯖꯦꯁꯟ ꯊꯣꯛꯂꯛꯑꯦ꯫ ꯁꯤꯚꯤꯜ ꯁꯣꯁꯥꯏꯇꯤ ꯑꯣꯔꯒꯅꯥꯏꯖꯦꯁꯟ ꯁꯧꯒꯤ ꯌꯨꯡꯕꯗꯧꯅ ꯌꯨꯡꯉꯤ ꯍꯥꯏ꯫ ꯇꯧꯕꯇꯕꯨ ꯉꯁꯤꯒꯤ ꯂꯩꯉꯥꯛꯁꯤꯗ ꯂꯩꯔꯤꯕ ꯇꯥꯔꯝ ꯑꯦꯟ ꯀꯟꯗꯤꯁꯟꯁꯤꯅ ꯃꯔꯝ ꯑꯣꯏꯔꯒ ꯁꯤꯚꯤꯜ ꯁꯣꯁꯥꯏꯇꯤ ꯑꯣꯔꯒꯅꯥꯏꯖꯦꯁꯟ ꯁꯧꯒꯤ ꯌꯨꯡꯕꯗꯧꯅ ꯊꯣꯛꯂꯛꯑꯦ꯫ 2001ꯗ ꯌꯨꯅꯥꯏꯇꯦꯗ ꯀꯃꯤꯇꯤ ꯃꯅꯤꯄꯨꯔ ꯁꯦꯝꯃꯦ꯫ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ ꯍꯥꯏꯕꯅꯤ꯫ ꯏꯟꯗꯤꯌꯥꯗꯒ ꯌꯥꯅꯈꯤꯕ ꯑꯃꯗꯤ ꯏꯟꯗꯤꯌꯥꯒꯤ ꯃꯇꯝꯗꯨ 1949ꯗ ꯃꯔꯖ ꯇꯧꯈꯤꯕ ꯃꯇꯝꯗ ꯌꯥꯅꯈꯤꯕ ꯋꯥꯡꯃꯗꯨꯗ ꯏꯟꯗꯤꯌꯥꯁꯦ ꯊꯨꯒꯥꯏꯅꯅꯕ ꯕꯦꯡꯀꯣꯛꯇ ꯑꯦꯒ꯭ꯔꯤꯃꯦꯟ ꯑꯃ ꯇꯧꯏ, ꯏꯟꯗꯤꯌꯥ ꯒꯣꯔꯃꯦꯟ ꯑꯃꯗꯤ NSCN-IM ꯑꯅꯤꯅ꯫ ꯃꯗꯨ ꯋꯤꯊꯥꯎꯠ ꯇꯦꯔꯤꯇꯣꯔꯤꯌꯦꯜ ꯂꯤꯃꯤꯠ, ꯍꯥꯏꯕꯗꯤ ꯅꯣꯡꯃꯩ ꯀꯥꯞꯅꯕꯒꯤ ꯂꯝꯈꯩ ꯑꯁꯦ ꯃꯄꯥꯟ ꯅꯥꯏꯗꯅ ꯆꯠꯅꯔꯅꯤ ꯍꯥꯏꯔꯦ꯫ ꯑꯗꯨꯗꯤ ꯃꯤꯌꯥꯝꯒꯤ ꯏꯍꯧ ꯂꯥꯛꯑꯦ꯫ ꯌꯨꯁꯦꯝ ꯍꯥꯏꯅ ꯖꯨꯂꯥꯏꯒꯤ 3ꯗ ꯃꯤꯌꯥꯝꯅ ꯁꯦꯝꯃꯦ꯫ ꯃꯗꯨꯒꯤ ꯃꯣꯇꯣꯗꯤ peace, unity and the integrity ꯑꯣꯖꯥꯅ ꯊꯝꯕꯤꯈꯤꯗꯕꯗꯨꯅꯤ꯫ ꯑꯗꯨꯒ ꯑꯩꯈꯣꯏꯒꯤ main objective, to protect the historical Manipur, historical boundary of Manipur, to preserve Manipur national identity, to develop hill and the valley area of Manipur ꯍꯥꯏꯅ ꯑꯩꯈꯣꯏꯁꯦ ꯊꯕꯛꯁꯦ ꯇꯧꯔꯒ ꯂꯥꯛꯏ꯫ ꯑꯗꯣ ꯑꯩꯈꯣꯏ ꯉꯁꯤ ꯐꯥꯎꯕꯗ ꯏꯔꯝꯗꯝ ꯑꯁꯤꯒꯤ ꯂꯩꯔꯤꯕ ꯊꯕꯛꯁꯤꯡꯁꯦ ꯑꯩꯈꯣꯏꯅ ꯁꯨꯝ ꯅꯩꯅꯕ ꯃꯇꯝꯗ ꯑꯩꯈꯣꯏꯅꯁꯨ ꯍꯥꯏ, ꯑꯩꯈꯣꯏ ꯁꯤꯚꯤꯜ ꯁꯣꯁꯥꯏꯇꯤ ꯂꯤꯗꯔꯁꯤꯡ, ꯑꯩ ꯏꯁꯥꯃꯛꯁꯨ, ꯑꯩꯈꯣꯏ ꯃꯤꯌꯥꯝꯒꯤꯅꯤ ꯊꯣꯛꯂꯛꯑꯒꯗꯤ ꯃꯤꯌꯥꯝꯒꯤꯗꯃꯛꯇ ꯑꯩꯈꯣꯏ ꯀꯠꯊꯣꯛꯄ, ꯃꯁꯤ ꯌꯥꯝꯅ ꯏꯝꯄꯣꯔꯇꯦꯟ ꯑꯣꯏ꯫ ꯑꯗꯨꯒ ꯑꯩꯅ ꯄꯥꯏꯁꯤꯜꯂꯤꯕ ꯐꯝꯁꯦ ꯀꯣꯟꯁꯤꯜꯂꯒ ꯑꯩꯒꯤ ꯐꯝꯗꯨꯗ ꯃꯃꯤ ꯂꯧꯔꯒ ꯍꯤꯡꯅꯅꯕꯒꯤꯗꯃꯛꯇ ꯋꯥꯈꯜꯂꯣꯟ ꯄꯨꯔꯛꯄ ꯑꯣꯏꯔꯒꯗꯤ ꯃꯗꯨ ꯃꯁꯥꯅ ꯈꯪꯅ ꯔꯤꯖꯥꯏꯟ ꯇꯧꯒꯗꯕꯅꯤ꯫ ꯃꯔꯝꯗꯤ ꯀꯔꯤꯒꯤꯅꯣ ꯍꯥꯏꯕ ꯃꯇꯝꯗ ꯈꯨꯟꯅꯥꯏ ꯑꯁꯤꯕꯨ ꯗꯤꯕꯂꯞ ꯇꯧꯅꯅꯕꯒꯤꯗꯃꯛꯇ CSO ꯊꯣꯛꯂꯛꯄꯅꯤ꯫ CSOꯁꯤꯁꯦ ꯀꯥꯏꯟꯁ ꯑꯣꯐ ꯑꯣꯄꯣꯖꯤꯁꯟ ꯑꯃꯅꯤ꯫ ꯍꯥꯏꯕꯗꯤ ꯑꯩꯈꯣꯏ ꯂꯩꯉꯥꯛꯁꯤꯅ ꯇꯧꯔꯛꯏꯕ ꯊꯕꯛꯇꯣ ꯃꯗꯨ ꯑꯩꯈꯣꯏꯅ ꯄꯥꯝꯃꯤꯕꯁꯤ ꯌꯧꯗꯕꯗꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯊꯣꯛꯂꯛꯄꯅꯤ꯫ ꯐꯔꯦ, ꯉꯁꯤ ꯑꯩꯈꯣꯏꯅ ꯑꯁꯨꯛ ꯀꯨꯏꯅ ꯊꯕꯛ ꯇꯧꯔꯛꯄꯁꯤꯗꯩꯁꯤꯗ ꯑꯩꯈꯣꯏ ꯇꯁꯦꯡꯅ ꯃꯅꯤꯄꯨꯔꯗ, ꯍꯥꯏꯗꯤ ꯑꯩꯈꯣꯏ ꯃꯅꯤꯄꯨꯔ ꯂꯣꯟ ꯅꯤꯄꯥꯟ ꯁꯨꯕ ꯁꯦꯗꯨꯜꯗ ꯆꯪꯈꯤꯕ, ꯑꯩꯈꯣꯏ ꯏꯁꯥꯅ ꯌꯥꯎꯖꯔꯛꯄꯁꯦ, ꯀꯪꯂꯥꯗꯒꯤ ꯑꯁꯥꯝ ꯔꯥꯏꯐꯜ ꯂꯧꯊꯣꯛꯈꯤꯕ, Armed Force Special Power Act, script ꯆꯠꯅꯈꯤꯕ, ILP ꯆꯠꯅꯈꯤꯕ, ꯁꯤꯒꯤ ꯊꯕꯛ ꯊꯧꯔꯝꯒꯤ ꯃꯊꯛꯇ ꯑꯩꯈꯣꯏ ꯍꯤꯜꯒꯤ ꯃꯅꯨꯡ ꯍꯟꯖꯤꯟꯕ ꯖꯒꯥꯁꯤꯡꯗ ꯃꯥꯒꯤ ꯗꯤꯕꯂꯞꯃꯦꯟ, ꯑꯋꯥꯠ ꯑꯄꯥ ꯁꯔꯀꯥꯔꯅ ꯇꯧꯔꯤꯕ ꯄꯣꯠꯁꯤꯡꯁꯦ, ꯃꯁꯤꯕꯨ ꯑꯩꯈꯣꯏꯅ ꯃꯔꯤ ꯂꯩꯅꯕ ꯑꯣꯊꯣꯔꯤꯇꯤꯗ ꯑꯩꯈꯣꯏꯅ ꯊꯣꯡ ꯁꯥꯕꯅꯦꯕ, ꯁꯤꯚꯤꯜ ꯁꯣꯁꯥꯏꯇꯤ ꯑꯣꯔꯒꯅꯥꯏꯖꯦꯁꯟ꯫ ꯑꯩꯈꯣꯏꯅ ꯉꯝꯕ ꯅꯠꯇꯦ꯫ ꯐꯔꯦ, ꯉꯁꯤ ꯃꯩ ꯐꯪꯗ꯭ꯔꯦ ꯍꯥꯏꯔꯗꯤ, ꯀꯪꯄꯥꯠ ꯈꯨꯂꯦꯟꯗ ꯅꯠꯇ꯭ꯔꯒ ꯁ꯭ꯀꯤꯞꯇ ꯃꯩ ꯐꯪꯗ꯭ꯔꯤꯕ ꯃꯐꯝꯁꯦ ꯃꯩ ꯐꯪꯍꯜꯂꯣꯏꯁꯦ ꯑꯣꯊꯣꯔꯤꯇꯤꯗ ꯑꯩꯈꯣꯏꯅ ꯍꯥꯏꯔꯨꯕꯅꯦꯕ꯫ ꯑꯩꯈꯣꯏ ꯊꯣꯡꯅꯦ, ꯕ꯭ꯔꯤꯖꯅꯦꯕ꯫ ꯃꯐꯝꯗꯨꯗ ꯍꯛꯁꯦꯜꯒꯤ ꯀꯥꯔꯗ ꯑꯣꯏꯒꯦꯔꯥ, ꯄꯦꯟꯁꯤꯟꯒꯤ ꯑꯣꯏꯒꯦꯔꯥ, ꯗꯤꯕꯂꯞꯃꯦꯟꯒꯤ ꯁ꯭ꯀꯨꯜ ꯂꯩꯇ꯭ꯔꯦ ꯍꯥꯏꯒꯦꯔꯥ, ꯃꯗꯨ ꯃꯔꯤ ꯂꯩꯅꯕ ꯑꯣꯊꯣꯔꯤꯇꯤꯗ ꯍꯥꯏꯕꯅꯦ꯫ ꯁꯤ ꯑꯩꯈꯣꯏꯒꯤ ꯏꯊꯧꯗꯥꯡꯅꯦ꯫ ꯃꯁꯤ ꯃꯌꯥꯝꯁꯦ ꯑꯩꯈꯣꯏꯅ ꯊꯕꯛ ꯑꯣꯏꯅ ꯄꯥꯡꯊꯣꯛꯄꯅꯦ꯫ ꯑꯗꯨꯒ ꯈꯨꯟꯅꯥꯏꯁꯤꯗꯩꯁꯤꯗ ꯑꯩꯈꯣꯏ ꯇꯁꯦꯡꯅ ꯑꯑꯣꯟꯕ ꯑꯃꯗꯤ ꯂꯩ꯫ ꯀꯔꯝꯕ ꯑꯑꯣꯟꯕꯅꯣ ꯍꯥꯏꯕ ꯃꯇꯝꯗ, ꯃꯇꯝ ꯑꯃꯗ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯇꯧꯔꯤꯕꯁꯤꯡ ꯑꯁꯤꯅ ꯑꯩꯈꯣꯏ ꯏꯔꯝꯗꯝꯒꯤꯗꯃꯛꯇ, ꯏꯖꯥꯇꯤꯒꯤꯗꯃꯛꯇ ꯑꯩꯈꯣꯏ ꯀꯠꯊꯣꯛꯄ ꯀꯤꯗꯕ, ꯑꯗꯨꯒ ꯍꯧꯖꯤꯛꯅ ꯂꯥꯛꯏꯕꯁꯤ ꯈꯤꯇꯪ ꯆꯌꯦꯠꯅꯕ, ꯍꯥꯏꯗꯤ ꯈꯤꯇꯪ ꯃꯃꯥꯏ ꯈꯤꯇꯪ ꯂꯩꯔꯛꯄꯗꯧꯅ ꯇꯧꯏ꯫ ꯇꯁꯦꯡꯅ ꯑꯩꯈꯣꯏ ꯉꯁꯤꯗꯤ ꯏꯔꯝꯗꯝ ꯀꯟꯅꯅꯕꯒꯤꯗꯃꯛꯇ ꯑꯩꯈꯣꯏ CSO ꯊꯣꯛꯂꯛꯏꯕ ꯃꯌꯥꯝꯁꯦ, ꯃꯁꯤ ꯉꯁꯤ ꯊꯣꯛꯂꯛꯏꯕ ꯃꯌꯥꯝꯁꯤꯁꯨ ꯏꯔꯝꯗꯝ ꯀꯟꯅꯅꯕꯒꯤꯗ ꯊꯣꯛꯂꯛꯄꯅꯤ꯫ ꯍꯥꯟꯅ ꯊꯣꯛꯂꯛꯏꯕꯁꯤꯡꯁꯨ ꯏꯔꯝꯗꯝ ꯀꯟꯅꯅꯕꯒꯤꯗ ꯊꯣꯛꯂꯛꯄꯅꯤ꯫ ꯑꯅꯧꯕ ꯊꯣꯛꯂꯛꯏꯕꯁꯤꯡꯁꯤꯗꯤ ꯃꯁꯥꯒꯤ ꯀꯥꯟꯅꯕ ꯑꯃꯗ ꯌꯨꯝꯐꯝ ꯑꯣꯏꯒꯦ ꯇꯧꯕ ꯌꯥꯎꯔꯤꯕ꯫ ꯃꯥꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯊꯣꯛꯂꯛꯏꯕꯁꯦ ꯃꯥꯒꯤ ꯀꯥꯟꯅꯕ ꯑꯃ ꯌꯦꯡꯉꯒ ꯊꯣꯛꯂꯛꯄꯁꯨ ꯌꯥꯎꯔꯤꯕ꯫ ꯃꯗꯨ ꯇꯧꯕꯤꯒꯅꯨ ꯍꯥꯏꯕꯅꯤ꯫ ꯁꯤ ꯑꯩꯈꯣꯏꯒꯤ ꯃꯔꯛꯇ ꯑꯗꯨꯝ ꯌꯥꯎꯔꯤꯕꯅꯦ꯫ ꯑꯩꯈꯣꯏꯁꯨ ꯈꯪꯉꯤ, ꯍꯥꯏꯗꯤ ꯑꯩꯒꯤ ꯏꯃꯨꯡ ꯑꯃꯗ ꯂꯣꯏꯅꯃꯛ ꯑꯩꯒꯤ ꯏꯆꯥꯁꯤꯡꯗꯨ ꯄꯨꯂꯞ ꯑꯐꯕ ꯉꯥꯛꯇ ꯑꯣꯏꯌꯨ ꯌꯥꯗꯕꯅꯤꯅ, ꯂꯥꯛꯅꯕ ꯉꯝꯗꯕꯁꯨ ꯌꯥꯎꯕꯅꯤꯅ, ꯑꯩꯈꯣꯏꯅꯁꯨ ꯂꯥꯛꯅꯔꯤꯑꯕ꯫ ꯅꯪꯅ ꯇꯧꯔꯤ ꯊꯕꯛꯁꯤ ꯍꯦꯟꯃꯜꯂꯦ, ꯅꯪ ꯌꯥꯝꯅ ꯍꯦꯟꯕ ꯊꯕꯛ ꯇꯧꯏ, ꯃꯔꯝ ꯑꯗꯨꯅ ꯅꯪ ꯍꯟꯗꯛꯀꯤꯁꯦ ꯋꯥꯔꯅꯤꯡꯅꯤ, ꯃꯊꯪꯗꯒꯤꯗꯤ ꯅꯪ ꯇꯥꯟꯊꯣꯛꯀꯅꯤꯅ ꯇꯥꯟꯊꯣꯛꯄꯕꯨ ꯌꯥꯎꯔꯤ꯫ CSOꯒꯤ ꯑꯍꯦꯟꯕ ꯊꯕꯛ ꯈꯔ ꯑꯗꯨꯝ ꯂꯩꯒꯅꯦꯕ꯫ ꯑꯍꯦꯟꯕ ꯊꯕꯛꯁꯤꯡꯁꯦ ꯑꯩꯈꯣꯏꯅ ꯄꯥꯟꯅꯔꯒ ꯃꯣꯏꯕꯨꯁꯨ ꯂꯧꯊꯣꯛꯄ ꯈꯣꯠꯇꯣꯛꯄ, ꯃꯁꯤ ꯑꯩꯈꯣꯏꯒꯤ ꯏꯊꯧꯗꯥꯡ ꯑꯣꯏꯅ ꯉꯁꯤꯁꯨ ꯑꯗꯨꯝ ꯇꯧꯔꯤ ꯍꯥꯏꯕ ꯋꯥꯐꯝ ꯑꯗꯨꯅꯤ꯫ ꯑꯗꯨꯒ ꯏꯔꯝꯗꯝ ꯏꯖꯥꯇꯤꯒꯤꯗꯃꯛꯇ ꯑꯩꯈꯣꯏꯅ ꯉꯁꯤ ꯆꯦꯜꯂꯤꯕ, ꯐꯣꯔ ꯑꯦꯛꯖꯥꯝꯄꯜ, ꯑꯩꯈꯣꯏ ꯃ꯭ꯌꯥꯟꯃꯥꯔꯗ ꯇꯥꯏ ꯑꯞ ꯇꯧꯁꯤ, ꯕꯪꯒ꯭ꯂꯥꯗꯦꯁꯇ ꯇꯥꯏ ꯑꯞ ꯇꯧꯁꯤ, ꯑꯗꯨꯒ ꯑꯩꯈꯣꯏꯒꯤ ꯀꯁꯥꯔꯗ ꯑꯣꯏꯒꯦꯔꯥ, ꯇ꯭ꯔꯤꯄꯨꯔꯥꯗ ꯑꯣꯏꯒꯦꯔꯥ, ꯑꯦꯅꯤ ꯃꯐꯝ ꯃꯐꯝꯗ ꯃꯩꯇꯩ ꯈꯨꯟꯅꯥꯏ ꯂꯩꯔꯤꯕꯁꯤꯡꯁꯦ, ꯃꯁꯤ ꯇꯥꯁꯟꯅꯕ, ꯈꯣꯝꯖꯤꯟꯅꯅꯕ ꯍꯣꯠꯅꯔꯤꯕ, ꯑꯗꯒꯤ ꯑꯩꯈꯣꯏꯒꯤ ꯑꯍꯜ ꯂꯃꯟꯅ ꯊꯝꯕꯤꯔꯝꯕ ꯑꯩꯈꯣꯏꯒꯤ ꯅꯥꯠꯀꯤ ꯑꯣꯏꯕ ꯊꯕꯛ ꯊꯧꯔꯝ, ꯃꯁꯤ ꯑꯩꯈꯣꯏ ꯀꯟꯅ ꯏꯔꯝꯗꯝ ꯑꯁꯤꯒꯤꯗꯃꯛꯇ, ꯏꯖꯥꯇꯤꯁꯤꯒꯤꯗꯃꯛꯇ ꯑꯩꯈꯣꯏ ꯍꯣꯠꯅꯖꯩ꯫ ꯐꯣꯔ ꯑꯦꯛꯖꯥꯝꯄꯜ, ꯌꯨꯅꯦꯁꯀꯣꯗ ꯍꯥꯏꯁꯤ, ꯌꯨꯅꯦꯁꯀꯣꯗ ꯃꯩꯇꯩꯅ ꯄꯣꯛꯄꯗꯒꯤꯅ ꯁꯤꯕ ꯐꯥꯎꯕꯒꯤꯁꯦ ꯃꯁꯤ ꯑꯩꯈꯣꯏ ꯇꯁꯦꯡꯅ ꯕꯤꯁꯅꯨꯄ꯭ꯔꯤꯌꯥ ꯃꯅꯤꯄꯨꯔꯤꯅ ꯃꯈꯣꯏꯒꯤꯅꯦ ꯍꯥꯏꯅ ꯂꯩꯔꯝꯃꯤ꯫ ꯁꯤꯁꯤ ꯑꯃꯨꯛ ꯃꯗꯨ ꯃꯩꯇꯩꯒꯤ ꯑꯣꯏꯕꯅꯦ ꯍꯥꯏꯅ ꯌꯨꯅꯦꯁꯀꯣꯗ ꯆꯨꯝꯊꯣꯛꯄꯁꯦ, ꯃꯁꯤ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯅ ꯇꯧꯔꯒ ꯕꯪꯒ꯭ꯂꯥꯗꯦꯁꯇ ꯂꯩꯔꯤꯕ ꯑꯩꯈꯣꯏꯒꯤ ꯏꯒꯤ ꯃꯔꯤ ꯑꯣꯏꯕꯁꯤꯡꯒ ꯇꯧꯔꯒ ꯆꯨꯝꯊꯣꯛꯏ꯫ ꯃꯐꯝ ꯑꯗꯨꯗ ꯂꯥꯏ ꯍꯔꯥꯎꯕ ꯑꯣꯏꯒꯦꯔꯥ, ꯃꯐꯝꯁꯤꯗꯒꯤ ꯃꯥꯏꯕ ꯃꯥꯏꯕꯤ ꯄꯨꯗꯅ, ꯙꯣꯟ ꯄꯨꯗꯅ, ꯑꯗꯩ ꯀꯜꯆꯔꯒꯤ ꯑꯣꯏꯒꯦꯔꯥ, ꯅꯥꯠꯀꯤ ꯑꯣꯏꯒꯦꯔꯥ, ꯑꯩꯈꯣꯏ ꯇ꯭ꯔꯤꯄꯨꯔꯥꯗ ꯑꯣꯏꯒꯦꯔꯥ, ꯑꯁꯥꯝꯗ ꯑꯣꯏꯒꯦꯔꯥ, ꯕꯔꯃꯥꯗ ꯑꯣꯏꯒꯦꯔꯥ, ꯕꯪꯒ꯭ꯂꯥꯗꯦꯁꯇ ꯑꯣꯏꯒꯦꯔꯥ, ꯃꯁꯤ ꯊꯕꯛ ꯊꯧꯔꯝꯁꯤ ꯇꯧꯏꯅꯦ꯫ ꯀꯜꯆꯔꯦꯜꯒꯤ ꯑꯦꯛꯁꯆꯦꯟꯖ ꯑꯃ ꯑꯃ, ꯃꯁꯤ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯅ ꯉꯁꯤ ꯐꯥꯎꯕꯗ ꯊꯦꯡꯅꯔꯤꯕꯁꯦ, ꯃꯁꯤ ꯕꯖꯦꯠꯇ ꯔꯤꯐ꯭ꯂꯦꯛ ꯇꯧꯕꯁꯨ ꯅꯠꯇꯦꯕ꯫ ꯁꯤ ꯋꯦꯜ ꯋꯤꯁꯔ ꯈꯔꯅ ꯄꯤꯔꯛꯄ, ꯅꯠꯇ꯭ꯔ ꯑꯩꯈꯣꯏꯅ ꯃꯤꯌꯥꯝꯗꯒꯤ ꯈꯥꯏꯔꯨꯕ, ꯁꯤꯁꯤꯅ ꯃꯤꯌꯥꯝꯒꯤ ꯊꯕꯛ ꯄꯨꯔꯒ ꯆꯠꯄꯅꯦ꯫ ꯑꯗꯨꯒ ꯃꯁꯤꯗꯩꯁꯤꯗꯩꯁꯤꯗ ꯑꯩꯈꯣꯏ ꯇꯁꯦꯡꯅ ꯂꯤꯗꯔꯁꯤꯡꯅ, ꯃꯤꯌꯥꯝꯅ ꯍꯦꯛ ꯍꯥꯏ, ꯃꯗꯨ ꯃꯤꯌꯥꯝꯅ ꯂꯤꯗꯔꯁꯤꯡꯕꯨ ꯇꯧꯍꯟꯅꯤꯡꯕꯗꯣ ꯇꯧꯔꯛꯇꯕꯗꯤ ꯍꯥꯏꯔꯛꯄꯅꯦ ꯂꯧꯋꯦꯕ ꯑꯩ ꯋꯥꯈꯜꯗ꯫ ꯇꯧꯕꯇꯕꯨ ꯑꯩꯅ ꯈꯜꯂꯦꯕ, ꯐꯔꯦ, ꯉꯁꯤꯗꯤ ꯂꯤꯗꯔ ꯂꯥꯏꯔꯤꯛ ꯍꯩꯕ ꯁꯦꯟ ꯄꯥꯏꯕ ꯃꯌꯥꯝ ꯑꯃ ꯂꯩꯔꯦ, ꯆꯪꯁꯤꯟꯕꯤꯔꯣ, ꯑꯩꯈꯣꯏꯅ ꯄꯥꯏꯔꯤꯕ ꯐꯝꯁꯤꯁꯨ ꯑꯣꯐꯔ ꯇꯧꯖꯔꯒꯦ, ꯑꯃꯨꯛꯇꯗꯤ ꯑꯩꯈꯣꯏ ꯄꯨꯟꯅ ꯃꯅꯤꯄꯨꯔ ꯀꯟꯁꯤ꯫ ꯃꯅꯤꯄꯨꯔ ꯀꯟꯁꯤ ꯆꯪꯉꯛꯑꯣ ꯍꯥꯏꯁꯦ ꯑꯩꯈꯣꯏ꯫ ꯍꯥꯏꯕꯗꯤ ꯃꯐꯝꯁꯤꯗ ꯆꯪꯉꯀꯥꯟꯗ ꯃꯥꯌꯣꯛꯅꯔꯤꯕ ꯃꯌꯥꯝꯁꯦ ꯄꯩꯁꯥ ꯂꯩꯕ ꯅꯠꯇꯦ, ꯄꯩꯁꯥ ꯂꯩꯇꯕꯁꯤꯗꯩꯁꯤꯗꯩꯁꯤꯗ ꯑꯩꯈꯣꯏ ꯊꯕꯛ ꯊꯧꯔꯝ ꯃꯌꯥꯝ ꯄꯥꯡꯊꯣꯛꯅꯕ ꯍꯣꯠꯅꯕꯁꯤꯗ ꯑꯩꯈꯣꯏꯗ ꯊꯦꯡꯅꯔꯤꯕ ꯑꯋꯥꯕꯁꯤꯡꯗꯣ ꯃꯣꯏ ꯑꯃꯨꯛꯇꯪ ꯐꯝꯃꯒ ꯌꯥꯎꯔꯒꯗꯤ ꯈꯪꯒꯗꯕꯅꯤ꯫ ꯃꯣꯏꯅ ꯉꯁꯤ ꯊꯦꯡꯅꯔꯤꯕ, ꯃꯈꯣꯏꯅ ꯉꯁꯤ ꯂꯥꯟꯗ, ꯉꯁꯤ ꯃꯈꯣꯏꯅ ꯉꯁꯤꯒꯤ ꯌꯨꯝ ꯌꯨꯝꯗꯒꯤ ꯀꯅꯥꯒꯨꯝꯕ ꯈꯔꯅ ꯐꯦꯁꯕꯨꯛꯇ ꯑꯣꯏꯒꯦꯔꯥ ꯇꯧꯔꯤꯕ ꯊꯕꯛ, ꯂꯥꯟ ꯌꯥꯎꯕꯁꯤꯡꯅꯗꯤ ꯈꯪꯉꯝꯅꯦꯕ ꯑꯩꯈꯣꯏꯅ ꯇꯧꯔꯤꯕ ꯑꯋꯥꯕꯁꯦ꯫ ꯑꯩꯈꯣꯏ ꯂꯥꯟꯁꯤ ꯀꯃꯥꯏꯅ ꯇꯧꯅ ꯀꯥꯞꯀꯅꯤ? ꯂꯥꯟꯁꯤ ꯀꯃꯥꯏꯅ ꯇꯧꯅ ꯁꯛꯁꯦꯁ ꯑꯣꯏꯒꯅꯤ? ꯃꯅꯤꯄꯨꯔ ꯑꯄꯨꯟꯕ ꯁꯛꯇꯝ ꯀꯃꯥꯏꯅ ꯇꯧꯅ ꯀꯥꯏꯍꯜꯂꯣꯏ? ꯅꯨꯡꯁꯤ ꯆꯥꯟꯅꯅ ꯀꯃꯥꯏꯅ ꯇꯧꯅ ꯂꯩꯒꯅꯤ? ꯑꯗꯨꯒ ꯂꯩꯔꯤꯕꯁꯤꯗꯩꯁꯤꯗ ꯐꯣꯔꯦꯅꯔꯁꯤꯡꯁꯦ ꯀꯃꯥꯏꯅ ꯇꯧꯅ ꯂꯧꯊꯣꯛꯀꯅꯤ? ꯁꯤ ꯃꯌꯥꯝꯁꯤ ꯑꯩꯈꯣꯏ ꯅꯩꯅꯔꯒ ꯑꯩꯈꯣꯏꯒꯤ ꯑꯣꯏꯕ ꯑꯗꯨꯒꯨꯝꯅ ꯑꯦꯗꯚꯥꯏꯖꯔꯤ ꯕꯣꯔꯗ ꯊꯝꯃꯒ ꯅꯩꯅꯔꯒ ꯇꯧꯕ ꯉꯥꯛꯇꯅꯦꯕ꯫ ꯑꯩꯈꯣꯏꯒꯤ ꯕꯥꯏꯂꯣꯗꯒꯤ ꯃꯆꯦꯠ ꯑꯃ ꯍꯦꯟꯗꯣꯛꯄ ꯅꯠꯇꯦꯕ꯫ ꯑꯗꯣ ꯍꯧꯖꯤꯛꯇꯤ ꯉꯁꯤꯒꯤ ꯂꯥꯟꯁꯤꯒꯤ ꯍꯥꯏꯔꯒꯗꯤ, ꯇꯁꯦꯡꯅ ꯇꯥꯡ 3-4 ꯐꯥꯎꯗ UCꯅ ꯄꯨꯔ ꯆꯠꯂꯒ, ꯇꯁꯦꯡꯅ 2001 ꯐꯥꯎꯗ ꯑꯦꯄꯦꯛꯁ ꯑꯣꯏꯔꯦ, 2001 ꯁꯦꯝꯃ ꯃꯇꯨꯡꯗ ꯃꯗꯒꯤ ꯑꯩꯈꯣꯏꯒꯤ CSO ꯃꯌꯥꯝ ꯑꯃ ꯊꯣꯛꯂꯛꯑꯦ꯫ CSO ꯃꯌꯥꯝ ꯊꯣꯛꯂꯛꯄꯗꯒꯤ ꯑꯦꯄꯦꯛꯁ ꯑꯣꯏꯔꯤꯕ USMꯁꯦ ꯑꯃꯨꯛ ꯑꯦꯄꯦꯛꯁ ꯑꯃꯃꯨꯛ ꯂꯥꯛꯅꯅꯕꯒꯤ, ꯍꯥꯏꯕꯗꯤ ꯑꯅꯧꯕ ꯊꯣꯛꯂꯛꯏꯕ CSOꯁꯤꯡꯗꯨꯗ ꯃꯈꯣꯏꯒꯤ ꯊꯕꯛꯁꯨ ꯑꯃꯠꯇ ꯑꯣꯏꯅ ꯄꯨꯟꯁꯤꯜꯂꯒ ꯇꯧꯃꯤꯟꯅꯔꯛꯄꯒꯤ ꯃꯊꯧ ꯇꯥꯔꯛꯄ ꯂꯥꯛꯄꯗꯒꯤ ꯀꯣꯀꯣꯃꯤ ꯍꯥꯏꯁꯤꯗ ꯄꯨꯜꯂꯦ꯫ ꯑꯗꯨꯅ USMꯅ ꯄꯥꯏꯔꯝꯕ ꯊꯕꯛꯁꯤ ꯀꯣꯀꯣꯃꯤꯗ ꯂꯥꯡꯈꯠꯂ ꯃꯇꯨꯡꯗ ꯃꯗꯨ ꯊꯕꯛꯇꯨ ꯃꯌꯥꯝꯒꯤ ꯑꯣꯏꯅ ꯁꯨꯃꯥꯏꯅ ꯇꯧꯅ ꯆꯪꯁꯤꯜꯂꯒ ꯃꯅꯤꯄꯨꯔ ꯀꯟꯅꯅꯕꯒꯤꯗꯃꯛꯇ ꯍꯣꯠꯅꯕꯅꯦ꯫ ꯃꯁꯤꯅꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯅ ꯊꯦꯡꯅꯔꯤꯕ ꯉꯁꯤ ꯐꯥꯎꯕꯗ꯫ ꯑꯩꯈꯣꯏꯅ ꯉꯁꯤ ꯑꯩꯈꯣꯏ ꯑꯌꯨꯛꯇꯒꯤꯅ ꯂꯥꯛꯑꯒ ꯅꯨꯃꯤꯠ ꯇꯥꯕꯗ ꯍꯜꯂꯤ꯫ ꯃꯤꯅ ꯍꯥꯏ, ꯃꯣꯏꯁꯦ ꯒꯥꯔꯤꯁꯨ ꯇꯣꯡꯉꯤ, ꯐꯤꯔꯣꯜꯁꯨ ꯅꯥꯟꯅ ꯁꯦꯠꯂꯤ, ꯀꯗꯥꯏꯗꯒꯤꯅꯣ ꯃꯣꯏꯅ ꯂꯥꯛꯏꯕ ꯄꯩꯁꯥꯁꯦ? ꯅꯣꯏ ꯂꯨꯄꯥ ꯂꯥꯈ ꯇꯣꯂꯣꯞ ꯆꯥꯕ꯭ꯔꯥ? ꯅꯠꯇ꯭ꯔꯒ ꯒꯥꯔꯤꯒ ꯄ꯭ꯔꯣꯚꯥꯏꯗ ꯇꯧꯕ꯭ꯔꯥ ꯀꯥꯏꯅ ꯃꯤꯅ ꯍꯥꯏꯕ ꯂꯩ꯫ ꯇꯁꯦꯡꯅ ꯃꯗꯨ ꯑꯩꯈꯣꯏ ꯂꯨꯄꯥ ꯂꯥꯈ ꯇꯣꯂꯣꯞ ꯆꯥꯕꯁꯨ ꯅꯠꯇꯦ, ꯒꯥꯔꯤ ꯄꯤꯕꯁꯨ ꯅꯠꯇꯦꯕ꯫ ꯍꯥꯏꯔꯤꯕ ꯃꯣꯏꯅ ꯈꯜꯂꯤꯕꯗꯨꯒꯤ ꯋꯥꯡꯃꯗꯅꯦꯕ ꯇꯧꯔꯤꯅ꯫ ꯍꯥꯏꯕꯗꯤ ꯉꯁꯤ ꯃꯤꯌꯥꯝꯒꯤ ꯊꯕꯛ ꯇꯧꯔꯛꯏ ꯃꯤꯁꯤꯡꯁꯦ ꯑꯩꯈꯣꯏ ꯃꯤꯌꯥꯝꯒꯤ ꯍꯣꯠꯅꯖꯕ ꯋꯥꯅꯤ, ꯃꯁꯥ ꯃꯁꯥꯒꯤ ꯁꯣꯔꯁ ꯑꯣꯐ ꯏꯟꯀꯝ ꯂꯩꯔꯒ ꯇꯧꯕ ꯉꯥꯛꯇꯅꯤ꯫ ꯑꯩ ꯏꯁꯥꯃꯛꯀꯤꯁꯨ ꯑꯩꯒꯤ NGO ꯂꯩꯔꯤ, ꯑꯩꯒꯤ ꯀꯝꯄꯅꯤ ꯂꯩ꯫ ꯃꯤꯌꯥꯝꯅ ꯂꯥꯟꯅ ꯈꯟꯈꯤꯅꯤ ꯍꯥꯏꯁꯤꯒꯤ ꯑꯩ ꯉꯁꯤ ꯐꯥꯎꯕꯗ ꯁ꯭ꯇꯦꯠꯀꯤ ꯐꯟ ꯑꯃꯠꯇ ꯁꯤꯖꯤꯟꯅꯗꯦꯕ꯫ ꯁꯦꯟꯇ꯭ꯔꯦꯜꯒꯤ ꯁ꯭ꯀꯤꯝ, ꯀꯝꯄꯅꯤ ꯍꯧꯖꯤꯛ ꯁꯦꯟꯇ꯭ꯔꯦꯜꯒꯤ ꯀꯝꯄꯅꯤ ꯁꯤ ꯄꯥꯏꯔꯒ ꯂꯥꯛꯑꯦ꯫ ꯑꯩꯒꯤ ꯑꯣꯔꯒꯅꯥꯏꯖꯦꯁꯟꯁꯦ ꯂꯣꯏꯔꯒ ꯁ꯭ꯇꯦꯠꯀꯤ ꯐꯟ ꯂꯧꯒꯦꯅ ꯈꯜꯂꯦꯕ꯫ ꯀꯩꯒꯤꯅꯣ ꯍꯥꯏꯕꯗ ꯃꯤꯌꯥꯝꯅ ꯎꯔꯤꯕ ꯃꯃꯤꯅ ꯑꯃ, ꯁꯣꯝꯗ ꯇꯧꯊꯣꯔꯛꯏꯅ ꯑꯩꯉꯣꯟꯗꯒꯤ ꯄꯨꯊꯣꯛꯑꯒ ꯄꯩꯁꯥꯁꯦ ꯄꯨꯊꯣꯛꯑꯒ ꯉꯁꯤ ꯑꯣꯔꯒꯅꯥꯏꯖꯦꯁꯟꯗꯨ ꯍꯤꯡꯅꯕ ꯆꯂꯥꯏꯅꯅꯕ ꯍꯣꯠꯅꯔꯀꯥꯟꯁꯤꯗꯩꯁꯤꯗ ꯄꯩꯁꯥ ꯆꯥꯏ ꯍꯥꯏꯔꯒꯗꯤ ꯑꯣꯟꯅ ꯇꯩꯅꯕ ꯃꯑꯣꯡꯗ ꯆꯠꯂꯦ꯫ ꯁꯨꯃꯥꯏꯅ ꯇꯧꯗꯅ ꯑꯩꯈꯣꯏꯗ ꯑꯋꯥꯕ ꯃꯌꯥꯝꯗꯤ ꯂꯩꯕ꯫ ꯃꯁꯤꯗꯩꯁꯤꯗꯅꯤ ꯃꯤꯌꯥꯝꯅꯒ ꯍꯦꯛ ꯍꯦꯛ ꯍꯥꯏꯗꯤ ꯂꯥꯛꯄꯤꯌꯨ ꯍꯥꯏꯅ ꯑꯩꯈꯣꯏꯅꯤ ꯍꯥꯏꯁꯦ꯫ ꯑꯩꯈꯣꯏ ꯁꯨꯃꯥꯏꯅ ꯇꯧꯗꯅ ꯌꯥꯎꯕꯤꯌꯨ, ꯏꯟꯚꯣꯜꯚ ꯇꯧꯕꯤꯌꯨ, ꯌꯥꯎꯔꯀꯥꯟꯗ ꯈꯪꯕꯤꯌꯨ꯫ ꯑꯗꯨꯅꯤ꯫ ꯌꯥꯝ ꯅꯨꯡꯉꯥꯏꯖꯩ ꯑꯍꯥꯟꯕꯒꯤ ꯊꯝꯕꯤꯔꯤꯕ ꯋꯥꯐꯝ꯫ ꯃꯊꯪꯁꯦ ꯑꯩ ꯑꯣꯖꯥ ꯀꯣꯔꯧꯗ ꯂꯥꯛꯆꯒꯦ꯫ ꯑꯣꯖꯥ ꯀꯣꯔꯧ, ꯑꯩꯈꯣꯏ ꯍꯧꯖꯤꯛꯀꯤ USMꯒꯤ ꯄ꯭ꯔꯁꯤꯗꯦꯟꯠꯅ ꯊꯝꯕꯤꯕ ꯋꯥꯐꯝꯗ ꯃꯐꯝ ꯈꯪꯍꯧꯗꯅ CSO ꯃꯔꯥꯡ ꯀꯥꯏꯔꯛꯄ, ꯑꯗꯨꯒ ꯃꯁꯤ ꯌꯥꯝ ꯃꯔꯥꯡ ꯀꯥꯏꯅ ꯆꯦꯡꯒꯨꯝ ꯁꯧꯕꯒꯨꯝꯅ ꯂꯤꯡꯈꯠꯅꯔꯛꯄ ꯍꯥꯏꯕꯁꯤ ꯂꯩꯉꯥꯛꯀꯤ ꯑꯣꯏꯔꯤꯕ ꯄꯣꯖꯤꯁꯟ, ꯃꯥꯒꯤ ꯐꯤꯕꯝ, ꯑꯗꯨꯒ ꯃꯥꯅ ꯔꯨꯜ ꯑꯣꯐ ꯂꯣꯁꯤ ꯆꯠꯅꯩ ꯂꯩ ꯍꯥꯏꯔꯒꯁꯨ ꯃꯄꯨꯡ ꯐꯥꯅ ꯇꯧꯔꯛꯇꯕ꯫ ꯈꯨꯗꯝ ꯑꯣꯏꯅ ꯍꯥꯏꯔꯕꯗ, ꯑꯣꯖꯥꯃꯛ ꯂꯥꯔꯅꯦꯠꯅꯤ, ꯑꯩꯈꯣꯏ ꯄꯨꯂꯤꯁꯇ ꯀꯦꯁ ꯑꯃ ꯇꯧꯔꯀꯥꯟꯗ, ꯀꯦꯁꯇꯨ ꯀꯣꯔꯠꯇ ꯐꯥꯏꯠ ꯇꯧꯔꯀꯥꯟꯗ ꯃꯗꯨ ꯍꯥꯏꯗꯣꯛꯄꯒꯤ ꯃꯇꯝ ꯊꯦꯡꯊꯍꯟꯕꯅꯤ ꯈꯪꯗꯦ, ꯊꯋꯥ ꯁꯥꯕꯤꯗꯕꯅꯤ ꯈꯪꯗꯦ, ꯑꯗꯨꯒ ꯃꯗꯨꯒꯤ ꯑꯦꯛꯁꯟꯁꯤ ꯃꯤꯌꯥꯝꯅ ꯑꯄꯦꯟꯕꯗꯨ ꯑꯣꯏꯗꯕ, ꯑꯣꯏꯗꯕꯗꯒꯤ ꯃꯗꯨꯅ ꯑꯃꯨꯛ ꯀꯗꯥꯏꯗ ꯑꯃꯨꯛ ꯆꯠꯀꯗꯒꯦ ꯍꯥꯏ ꯀꯥꯟꯗ, ꯃꯥꯒꯤ ꯂꯝꯕꯤꯗꯨ ꯊꯤꯔꯛꯄ ꯀꯥꯟꯗ ꯇꯣꯉꯥꯟ ꯇꯣꯉꯥꯟꯕ ꯀꯉꯥꯎꯅꯕ ꯂꯝꯕꯤ ꯊꯤꯕꯒꯤ ꯃꯃꯤ ꯑꯃꯁꯨ ꯑꯩꯈꯣꯏꯗ ꯃꯌꯥꯝꯅ ꯑꯗꯨꯝ ꯊꯦꯡꯅꯕꯒꯤ ꯐꯤꯕꯝꯁꯤ ꯎꯔꯤ꯫ ꯑꯗꯨ ꯑꯣꯖꯥꯗ ꯂꯥꯛꯆꯅꯤꯡꯉꯤꯕ ꯋꯥꯐꯝꯗꯤ, ꯑꯩꯈꯣꯏ ꯃꯁꯤꯅ ꯂꯩꯒꯗꯧꯔꯤꯕ ꯃꯥꯒꯤ ꯉꯁꯥꯏꯒꯤ ꯀꯅꯦꯛꯁꯟ, ꯀꯣꯂꯥꯕꯣꯔꯦꯁꯟ, ꯀꯝꯃꯨꯅꯤꯀꯦꯁꯟꯁꯤꯗ ꯌꯨꯝꯐꯝ ꯑꯣꯏꯔꯦ ꯍꯥꯏꯔꯀꯥꯟꯗ, ꯉꯁꯤꯒꯤ ꯒ꯭ꯂꯣꯕꯦꯜ IT ꯋꯥꯔꯜꯒꯤ ꯔꯤꯚꯣꯂꯨꯁꯟ ꯑꯃꯗ ꯃꯥꯡꯖꯤꯟ ꯊꯥꯕ ꯉꯝꯅꯅꯕ ꯊꯕꯛ ꯇꯧꯒꯦ ꯍꯥꯏꯔꯕꯗꯤ, ꯑꯩꯈꯣꯏꯒꯤ ꯁ꯭ꯇꯦꯠꯀꯤ ꯂꯤꯗꯔꯁꯤꯡꯁꯤꯒꯤ ꯑꯆꯧꯕ ꯃꯨꯚꯃꯦꯟ ꯑꯃ ꯃꯁꯤ ꯃꯊꯧ ꯇꯥꯔꯤ, ꯋꯤꯗꯥꯎꯠ ꯑꯦꯅꯤ ꯐꯤꯌꯔ, ꯑꯀꯤꯕ ꯑꯃꯠꯇ ꯌꯥꯎꯗꯅ꯫ ꯃꯥꯒꯤ ꯉꯁꯥꯏꯒꯤ ꯃꯤꯑꯣꯏꯕꯒꯤ ꯐꯟꯗꯥꯃꯦꯟꯇꯦꯜ ꯍ꯭ꯌꯨꯃꯦꯟ ꯔꯥꯏꯠꯇꯁꯨ ꯃꯗꯨ ꯈꯣꯡꯒꯥꯎꯅꯗꯕ, ꯑꯗꯨꯒ ꯇꯧꯔꯛꯏꯕ ꯊꯕꯛꯇꯨꯁꯨ ꯁꯣꯁꯥꯏꯇꯤꯒꯤ, ꯄꯤꯄꯜꯒꯤ, ꯑꯗꯨꯒ ꯃꯤꯌꯥꯝꯁꯤꯒꯤ ꯑꯣꯏꯕ ꯔꯤꯁꯣꯔꯁ ꯑꯣꯏꯒꯗꯕ, ꯑꯐꯕꯗꯤ ꯑꯣꯏꯒꯗꯕ, ꯃꯗꯨꯗꯩꯗꯨꯗ ꯑꯩꯈꯣꯏꯒꯤ ꯍꯧꯖꯤꯛꯀꯤ ꯂꯤꯗꯔ ꯃꯌꯥꯝꯁꯤꯡꯁꯤꯅ, ꯄꯕ꯭ꯂꯤꯛꯀꯤ ꯂꯤꯗꯔꯅꯦꯅ ꯊꯣꯛꯀꯗꯧꯔꯤꯕ ꯁꯣꯁꯤꯌꯦꯜ ꯂꯤꯗꯔꯁꯤꯡꯁꯤꯅ ꯉꯁꯤꯒꯤ ꯒ꯭ꯂꯣꯕꯦꯜ IT ꯔꯤꯚꯣꯂꯨꯁꯟꯁꯤꯗ ꯃꯥꯡꯖꯤꯟ ꯊꯥꯕ ꯉꯝꯅꯅꯕꯒꯤ ꯊꯧꯔꯥꯡꯁꯦ ꯃꯁꯤ ꯀꯔꯝꯕ ꯃꯑꯣꯡꯗꯒ ꯑꯃꯨꯛ ꯆꯪꯁꯤꯜꯂꯒꯗꯤ, ꯑꯦꯖ ꯑꯦ ꯂꯥꯔꯅꯦꯠ ꯀꯃꯥꯏꯅ ꯊꯝꯕꯤꯅꯤꯡꯉꯤ, ꯃꯥꯏ ꯄꯥꯛꯀꯅꯤ ꯍꯥꯏꯕ? ꯌꯥꯝ ꯐꯖꯕ ꯄꯣꯠ ꯑꯃꯅꯤ꯫ ꯗꯤꯖꯤꯇꯦꯜ ꯋꯥꯔꯜ ꯑꯃ ꯂꯥꯛꯑꯦ ꯑꯩꯈꯣꯏꯗ ꯍꯧꯖꯤꯛꯁꯦ꯫ ꯗꯤꯖꯤꯇꯦꯜꯒꯤ ꯏꯔꯥꯁꯤꯗ ꯑꯩꯈꯣꯏꯅ ꯍꯥꯟꯅ ꯂꯩꯔꯝꯃꯤꯕ ꯃꯈꯜꯒꯤ ꯏꯟꯐꯣꯔꯃꯦꯁꯟ ꯑꯦꯟ ꯀꯝꯃꯨꯅꯤꯀꯦꯁꯟ, ꯍꯧꯖꯤꯛ ꯍꯥꯏꯕꯤꯔꯤꯕ ꯀꯣꯂꯥꯕꯣꯔꯦꯁꯟ ꯅꯠꯇ꯭ꯔꯒ ꯑꯦꯅꯤ ꯅꯦꯠꯋꯥꯔꯀꯤꯡ ꯀꯩꯅꯣ ꯑꯃ ꯇꯧꯕꯒꯤ ꯌꯥꯝ ꯇꯉꯥꯏ ꯐꯗꯕ ꯂꯩꯌꯦꯕ꯫ ꯑꯗꯨꯅ ꯍꯧꯖꯤꯛꯁꯦ ꯏꯟꯇꯔꯅꯦꯁꯅꯦꯜꯒꯤ ꯊꯥꯛꯇ ꯂꯩꯔꯤꯕ ꯑꯣꯔꯒꯅꯥꯏꯖꯦꯁꯟ ꯃꯌꯥꯝꯁꯤ ꯀꯃꯥꯏꯅ ꯂꯩꯔꯤꯒꯦ ꯍꯥꯏ ꯀꯥꯟꯗ, ꯃꯣꯏꯒꯤ ꯏꯟꯇꯔꯅꯦꯁꯅꯦꯜ ꯅꯦꯠꯋꯥꯔꯛ ꯂꯣꯏ ꯁꯦꯝꯃꯒ ꯂꯩ ꯃꯣꯏꯁꯦ꯫ ꯀꯩꯅꯣ ꯑꯣꯏꯅ, ꯑꯩꯈꯣꯏꯒꯤ ꯁꯤ ꯑꯩꯈꯣꯏꯒꯤ ꯂꯝꯗꯝꯁꯤꯒꯤ ꯑꯣꯏꯅ ꯑꯩꯈꯣꯏꯅ ꯑꯣꯔꯒꯅꯥꯏꯖꯦꯁꯟ ꯈꯔ, ꯂꯩꯕ ꯑꯣꯔꯒꯅꯥꯏꯖꯦꯁꯟꯁꯤꯡꯁꯦ ꯏꯟꯇꯔꯅꯦꯁꯅꯦꯜꯒꯤ ꯂꯦꯚꯦꯜꯗ ꯄꯨꯈꯠꯂꯀꯥꯟꯗ ꯑꯩꯈꯣꯏꯅ ꯀꯩ ꯀꯩ ꯊꯕꯛ ꯇꯧꯔꯤ, ꯃꯅꯤꯄꯨꯔꯒꯤ ꯏꯁꯨ ꯀꯌꯥ, ꯀꯔꯝ ꯀꯔꯝꯕ ꯏꯁꯨꯁꯤꯡ ꯍꯧꯖꯤꯛ ꯊꯦꯡꯅꯔꯤ ꯍꯥꯏꯕꯅꯆꯤꯡꯕ, ꯑꯗꯨꯒ ꯂꯣꯏꯅꯅ ꯑꯩꯈꯣꯏꯒꯤ ꯂꯩꯔꯤꯕ ꯁꯣꯁꯤꯌꯣ ꯏꯀꯣꯅꯣꯃꯤꯛ ꯀꯟꯗꯤꯁꯟꯁꯤꯡꯁꯤ ꯐꯒꯠꯍꯟꯒꯦ ꯍꯥꯏ ꯇꯥꯔꯗꯤ ꯁꯣꯁꯥꯏꯇꯤꯅ ꯂꯧꯔꯤꯕ ꯔꯣꯜ, ꯑꯗꯨꯒ ꯂꯤꯗꯔꯁꯤꯡꯁꯤꯅ ꯑꯩꯈꯣꯏꯅ ꯁꯣꯁꯤꯌꯦꯜ ꯃꯦꯗꯤꯌꯥ ꯁꯤꯖꯤꯟꯅꯕꯒꯤ ꯌꯥꯝ ꯇꯉꯥꯏ ꯐꯗꯕꯗꯤ ꯌꯥꯝ ꯂꯩꯌꯦꯕ꯫ ꯑꯗꯣ ꯁꯤꯒꯤ ꯃꯇꯥꯡꯁꯤꯗ ꯁꯣꯁꯤꯌꯦꯜ ꯃꯦꯗꯤꯌꯥ ꯁꯤꯖꯤꯟꯅꯔꯤꯕꯁꯤꯒꯤ ꯑꯃꯗꯤ ꯑꯇꯣꯞ ꯑꯇꯣꯞꯄ ꯄ꯭ꯂꯦꯠꯐꯣꯝꯁꯤꯡ ꯁꯤꯖꯤꯟꯅꯔꯒ ꯑꯩꯈꯣꯏꯅ IT ꯋꯥꯔꯜꯁꯤꯗ ꯆꯪꯁꯤꯜꯂꯛꯄ ꯃꯇꯝꯗ ꯑꯩꯈꯣꯏꯅ ꯂꯥꯟꯅ ꯍꯦꯛ ꯍꯦꯛ ꯇꯧꯔꯒ ꯑꯩꯈꯣꯏꯅ ꯃꯤꯒꯤ ꯏꯟꯐꯣꯔꯃꯦꯁꯟ ꯑꯃ ꯑꯩꯈꯣꯏꯅ ꯂꯧꯔꯒ, ꯗꯇꯥ ꯑꯃ ꯂꯧꯔꯒ, ꯃꯗꯨ ꯐꯦꯕ꯭ꯔꯤꯀꯦꯠ ꯇꯧꯔꯒ, ꯁꯦꯝꯗꯣꯛ ꯁꯦꯝꯖꯤꯟ ꯇꯧꯔꯒ, ꯇꯦꯝꯄꯔ ꯇꯧꯁꯜꯂꯀꯥꯟꯗ ꯑꯇꯣꯞꯄ ꯑꯃ ꯁꯥꯔꯒ ꯊꯥꯒꯠꯂꯒ ꯃꯗꯨꯅ ꯂꯥꯟꯅ ꯆꯠꯍꯟꯕꯒꯨꯝꯕ꯫ Then ꯑꯗꯨ ꯅꯠꯇꯕ ꯑꯃꯨꯛ ꯃꯈꯜ ꯑꯃꯗ ꯑꯩꯈꯣꯏꯅ ꯁꯣꯁꯤꯌꯦꯜ ꯃꯦꯗꯤꯌꯥꯗ ꯃꯤꯌꯥꯝ ꯁꯥꯏꯕꯔ ꯀ꯭ꯔꯥꯏꯝꯒꯨꯝꯕ ꯂꯥꯛꯏꯁꯦ, ꯑꯗꯨꯒꯤ ꯃꯊꯛꯇ ꯃꯤꯌꯥꯝꯅ ꯇꯥꯕꯗ ꯌꯥꯔꯣꯏꯗꯕ, ꯃꯤꯌꯥꯝꯅ ꯉꯥꯡꯕꯗ ꯎꯕꯗ ꯌꯦꯡꯅꯤꯡꯉꯣꯏꯗꯕ, ꯑꯗꯨꯒ ꯃꯗꯨꯗ ꯑꯩꯈꯣꯏꯒꯤ ꯈꯨꯟꯅꯥꯏꯁꯤ ꯌꯣꯟꯊꯣꯛꯀꯗꯕ ꯃꯈꯜꯒꯤ ꯄꯣꯁ ꯃꯌꯥꯝ ꯑꯃ ꯑꯩꯈꯣꯏꯅ ꯊꯦꯡꯅꯕ ꯌꯥꯎꯋꯦꯕ꯫ ꯑꯗꯨꯅ ꯐꯤꯔꯣꯟ ꯆꯥꯔꯣꯟ ꯁꯦꯠꯄꯗ ꯍꯥꯏꯔꯁꯤ, ꯅꯠꯇ꯭ꯔꯒ ꯑꯩꯈꯣꯏꯅ ꯉꯥꯡꯕ ꯍꯥꯏꯕ ꯂꯣꯟꯁꯤꯡꯁꯤꯗ ꯑꯩꯈꯣꯏꯅ ꯌꯥꯝ ꯐꯖꯗꯕ ꯁ꯭ꯂꯦꯡ ꯋꯥꯔꯗꯀꯨꯝꯕꯀꯣ, ꯑꯩꯈꯣꯏ ꯃꯩꯇꯩꯂꯣꯟꯗ ꯍꯥꯏꯔꯒ ꯀꯥꯝꯄꯦꯠꯀꯨꯝꯕ ꯁꯤꯖꯤꯟꯅꯔꯀꯥꯟꯗ ꯁꯣꯁꯤꯌꯦꯜ ꯃꯦꯗꯤꯌꯥꯗ ꯉꯥꯡꯕꯁꯦ ꯑꯩꯈꯣꯏ ꯑꯗꯨꯝ ꯊꯦꯡꯅꯩꯌꯦꯕ ꯌꯥꯝ ꯇꯣꯏꯅ꯫ ꯃꯁꯤ ꯔꯤꯒꯨꯂꯦꯠ ꯇꯧꯗꯕ ꯃꯈꯜꯒꯤ ꯃꯦꯗꯤꯌꯥ ꯑꯃꯗꯧꯅ ꯁꯨꯝ ꯇꯧꯋꯦꯕ ꯑꯩꯈꯣꯏꯁꯦ꯫ ꯀꯩꯒꯤꯅꯣꯗ ꯐꯤꯡꯒꯔ ꯄ꯭ꯔꯤꯟꯠꯁꯤꯅ ꯑꯩꯒꯤ ꯀꯩꯅꯣꯁꯤ, ꯑꯦꯅꯤ ꯑꯩꯒꯤ ꯄꯥꯏꯔꯤꯕ ꯐꯣꯟꯁꯤꯗꯒꯤ, ꯃꯣꯕꯥꯏꯜꯁꯤꯗꯒꯤ ꯑꯦꯅꯤ ꯇꯧꯅꯤꯡꯕꯗ ꯇꯧ ꯌꯥꯕ ꯄ꯭ꯂꯦꯠꯐꯣꯝꯁꯦ ꯑꯩꯈꯣꯏꯅ ꯐꯦꯁꯕꯨꯛ ꯈꯪꯗꯦ, ꯏꯟꯁꯇꯥꯒ꯭ꯔꯥꯝ ꯈꯪꯗꯦ, ꯅꯠꯇ꯭ꯔꯒ ꯑꯦꯛꯁ ꯈꯪꯗꯦ, ꯑꯗꯨꯒ ꯑꯇꯣꯞ ꯑꯇꯣꯞꯄ ꯌꯨꯇꯨꯕ ꯈꯪꯗꯦ꯫ ꯑꯗꯨ ꯌꯨꯇꯨꯕꯀꯤꯗꯤ ꯌꯥꯝ ꯐꯖꯕ ꯑꯃꯅ ꯃꯥꯒꯤ ꯄ꯭ꯔꯣꯇꯣꯀꯣꯜ ꯑꯃ ꯇꯣꯉꯥꯟꯅ ꯂꯩꯖꯩꯕ꯫ ꯌꯨꯇꯨꯕꯀꯤ ꯁꯣꯁꯤꯌꯦꯜ ꯃꯦꯗꯤꯌꯥ ꯄ꯭ꯂꯦꯠꯐꯣꯝꯁꯤꯒꯤ ꯃꯥꯒꯤ ꯆꯠꯅ ꯀꯥꯡꯂꯣꯟꯁꯤꯅ ꯐꯖꯅ ꯕꯥꯏꯟ ꯇꯧꯔꯀꯥꯟꯗ ꯑꯗꯨ ꯃꯗꯨ ꯑꯩꯈꯣꯏꯅ ꯌꯥꯏ ꯅꯠꯇ꯭ꯔꯒ ꯌꯥꯗꯦ꯫ ꯑꯗꯨꯕꯨ ꯀꯝꯃꯨꯅꯤꯇꯤ ꯒꯥꯏꯗꯂꯥꯏꯟ ꯑꯃ ꯑꯗꯨꯃꯗꯤ ꯂꯩ꯫ ꯂꯩꯔꯒꯁꯨ ꯃꯗꯨ ꯏꯟ ꯇꯥꯔꯝꯁ ꯑꯣꯐ ꯃꯥꯒꯤ ꯑꯥꯔꯅꯤꯡꯗ ꯑꯣꯏꯅ ꯕꯦꯁ ꯇꯧꯁꯟꯕ ꯍꯥꯏꯇꯥꯔꯦ꯫ ꯑꯗꯨꯒ ꯃꯌꯥꯝꯅ ꯌꯥꯝꯅ ꯃꯗꯨ ꯄ꯭ꯔꯣꯇꯦꯁ ꯌꯥꯝ ꯇꯧꯔꯛꯑꯕ, ꯑꯣꯕꯖꯦꯛꯁꯟ ꯌꯥꯝ ꯇꯧꯔꯒꯅ ꯕ꯭ꯂꯣꯛ ꯇꯧꯕꯒꯨꯝꯕꯗꯤ ꯑꯗꯨꯝ ꯇꯧꯔꯦꯀꯣ꯫ ꯁꯨꯃꯥꯏꯅ ꯁꯤꯁꯨ ꯂꯩꯔꯦ꯫ ꯑꯗꯨ ꯃꯌꯥꯝꯅ ꯑꯗꯨ ꯂꯩ꯫ ꯑꯗꯨꯕꯨ ꯉꯁꯥꯏꯒꯤ ꯁꯣꯁꯤꯌꯦꯜꯒꯤ ꯀꯣꯟꯇꯦꯛꯁꯇꯨꯗ ꯑꯩꯅ ꯆꯤꯡꯁꯤꯟꯖꯔꯛꯏꯗꯤ ꯑꯩꯈꯣꯏꯒꯤ Global Alliance for the Rights of Nature ꯍꯥꯏꯅ ꯑꯩꯁꯨ ꯃꯦꯝꯕꯔ ꯑꯣꯏꯖꯩ ꯍꯥꯏꯇꯥꯔꯦ꯫ ꯑꯗꯒꯤ ꯑꯦꯗꯚꯣꯀꯦꯠ ꯁꯥꯟꯁ ꯐ꯭ꯔꯟꯇꯤꯌꯔ ꯀꯣ, ꯍꯣꯂꯦꯟꯗ, ꯕꯦꯜꯖꯤꯌꯝꯗ ꯕꯦꯁ ꯇꯧꯕ ꯑꯗꯨꯒꯨꯝꯕ ꯏꯟꯇꯔꯅꯦꯁꯅꯦꯜ ꯑꯣꯔꯒꯅꯥꯏꯖꯦꯁꯟꯅꯤ꯫ ꯑꯗꯒꯤ ꯑꯩꯈꯣꯏꯒꯤ IBA, international bar association, ꯑꯩꯈꯣꯏ ꯃꯦꯝꯕꯔ ꯑꯣꯏꯖꯔꯤ꯫ ꯑꯁꯨꯃꯥꯏꯅ ꯏꯟꯇꯔꯅꯦꯁꯅꯦꯜ ꯂꯦꯚꯦꯜꯗ ꯂꯥꯛꯈ꯭ꯔꯕꯁꯤꯡꯁꯤꯗ ꯉꯁꯥꯏꯒꯤ ITꯁꯦ ꯁꯤꯖꯤꯟꯅꯔꯒ, ꯑꯗꯣ ꯃꯁꯤ ꯐꯖꯅ ꯀꯝꯃꯨꯅꯤꯀꯦꯁꯟ ꯇꯧꯔꯒ, ꯁꯤ ꯈꯨꯗꯝ ꯑꯣꯏꯅ ꯃꯅꯤꯄꯨꯔꯒꯤ ꯑꯩꯈꯣꯏ ꯍꯟꯗꯛꯀꯤ ꯏꯔꯥꯡꯁꯦ ꯍꯥꯏꯔꯁꯦꯕ꯫ ꯏꯔꯥꯡꯁꯤꯗ ꯂꯥꯟꯅ ꯍꯥꯏꯖꯤꯟꯈ꯭ꯔꯕꯁꯤꯡ, ꯔꯣꯡ ꯅꯦꯔꯦꯇꯤꯞꯁ ꯃꯌꯥꯝ ꯑꯃꯅ ꯏꯟꯇꯔꯅꯦꯁꯅꯦꯜꯒꯤ ꯄ꯭ꯂꯦꯠꯐꯣꯝꯗ ꯂꯥꯛꯀꯥꯟꯗ ꯃꯦꯗꯤꯌꯥꯗ ITꯁꯦ ꯁꯤꯖꯤꯟꯅꯔꯀꯥꯟꯗ ꯃꯣꯏꯅ ꯍꯥꯏꯖꯤꯟꯈꯤꯕ ꯃꯌꯥꯝꯗꯨ ꯆꯨꯝꯃꯕꯣꯏ ꯑꯗꯨꯝ ꯃꯥꯟꯕ ꯍꯥꯏꯇꯥꯔꯦ꯫ ꯈꯟꯕꯗꯨ, ꯃꯗꯨ ꯑꯩꯈꯣꯏ ꯇꯞꯅ ꯇꯞꯅ ꯁꯨꯝ ꯑꯩꯈꯣꯏꯅ ꯃꯦꯗꯤꯌꯥꯗ ꯌꯥꯝ ꯇꯣꯏꯅ ꯍꯥꯏꯔꯛꯄ, then ꯁꯤꯒꯤ ꯃꯦꯗꯤꯌꯝ ꯏꯠꯁꯦꯜꯐ ꯃꯁꯤ ꯁꯤꯖꯤꯟꯅꯔꯀꯥꯟꯗ ꯑꯩꯈꯣꯏꯅ ꯑꯃꯨꯛ ꯁꯦꯡꯗꯣꯔꯛꯄ ꯃꯇꯝꯗꯗꯤ ꯉꯁꯥꯏꯒꯤ ꯏꯟꯇꯔꯅꯦꯁꯅꯦꯜꯒꯤ ꯃꯦꯗꯤꯌꯥ ꯃꯌꯥꯝ ꯑꯃ, ꯑꯗꯩ ꯅꯦꯁꯅꯦꯜ ꯃꯦꯗꯤꯌꯥ ꯃꯌꯥꯝ ꯑꯃ, ꯑꯗꯩ ꯂꯣꯀꯦꯜ ꯃꯦꯗꯤꯌꯥ ꯃꯌꯥꯝ ꯑꯃꯗ ꯑꯩꯈꯣꯏꯅ ꯃꯊꯪ ꯃꯊꯪ ꯁꯨꯝ ꯊꯣꯔꯛꯑꯒ ꯑꯩꯈꯣꯏꯅ ꯑꯆꯨꯝꯕꯗꯨ ꯁꯤꯅꯦꯅ ꯄꯨꯊꯣꯛꯄꯗꯣꯏꯁꯦ, ꯃꯁꯤꯒꯤ ꯑꯄꯨꯟꯕ ꯏꯐꯔꯠꯇꯨꯗꯤ ꯀꯔꯤꯗꯒꯤ ꯐꯪꯒꯦ ꯍꯥꯏ ꯀꯥꯟꯗ ꯃꯗꯨ ꯑꯩꯈꯣꯏꯅ ITꯁꯦ, ꯏꯟꯐꯣꯔꯃꯦꯁꯟ ꯇꯦꯛꯅꯣꯂꯣꯖꯤꯗꯒꯤ ꯂꯥꯛꯏꯅꯦꯕ꯫ ꯉꯁꯤꯗꯤ ꯑꯗꯨꯛꯀꯤ ꯃꯇꯤꯛ ꯈꯝ ꯊꯦꯡꯅ ꯆꯥꯎꯈꯠꯈ꯭ꯔꯦ ꯏꯟꯐꯣꯔꯃꯦꯁꯟ ꯇꯦꯛꯅꯣꯂꯣꯖꯤꯁꯦ꯫ ꯑꯗꯨꯅ ꯃꯗꯨꯅ ꯑꯃꯨꯛ ꯆꯥꯎꯈꯠꯂꯤꯕꯒꯤ ꯃꯇꯨꯡ ꯏꯟꯅ ꯑꯃꯨꯛꯁꯨ ꯌꯥꯝ ꯊꯤꯅ ꯐꯠꯇꯕ ꯃꯑꯣꯡꯗ ꯑꯩꯈꯣꯏꯒꯤ ꯃꯤꯒꯤ ꯄ꯭ꯔꯥꯏꯚꯦꯁꯤ ꯃꯦꯟꯇꯦꯟ ꯇꯧꯍꯜꯂꯛꯑꯣꯏꯗꯕ, ꯑꯗꯨꯒ ꯑꯔꯣꯟꯕꯗ ꯄꯣꯠ ꯆꯩ ꯍꯨꯔꯥꯟꯅꯕ, ꯗꯇꯥ ꯃꯌꯥꯝ ꯂꯧꯊꯣꯛꯄ, ꯑꯗꯨꯒ ꯁꯥꯏꯕꯔ ꯁꯦꯀꯨꯔꯤꯇꯤꯗ ꯉꯁꯥꯏꯒꯤ ꯂꯣꯏꯅ ꯀꯩꯅꯣ ꯇꯧꯔ ꯚꯥꯏꯔꯁ ꯊꯥꯖꯤꯜꯂꯒ ꯃꯗꯨ ꯀ꯭ꯔꯥꯁ ꯇꯧꯍꯜꯂꯒ ꯂꯝꯗꯝ ꯑꯃꯒꯤ ꯏꯀꯣꯅꯣꯃꯤ ꯄꯨꯔꯥ ꯑꯩꯈꯣꯏꯒꯤ ꯃꯥꯡꯍꯟꯈꯤꯕ ꯌꯥꯕꯒꯤ ꯃꯑꯣꯡꯗ꯫ ꯑꯦꯛꯖꯥꯝꯄꯜ, ꯑꯩꯈꯣꯏꯅ ꯍꯧꯖꯤꯛ ꯍꯧꯖꯤꯛ ꯁꯤꯖꯤꯟꯅꯔꯤꯕ ꯑꯦꯞꯁ ꯃꯌꯥꯝ ꯑꯃ, ꯑꯗꯨꯒ ꯕꯦꯡꯀꯤꯡꯒꯤ ꯑꯦꯞꯁ ꯃꯌꯥꯝ ꯁꯤꯖꯤꯟꯅꯔꯤ, ꯑꯗꯨꯒ ꯂꯣꯏꯅꯅ ꯑꯩꯈꯣꯏꯒꯤ ꯁꯥꯔꯚꯔꯁꯤ ꯑꯩꯈꯣꯏꯒꯤ RBIꯒꯤ ꯃꯈꯥꯗ ꯂꯩꯕ ꯕꯦꯡꯛ ꯃꯌꯥꯝꯁꯤꯒꯤ, ꯕꯦꯡꯛ 24, 25ꯁꯤꯒꯤ ꯑꯩꯈꯣꯏꯒꯤ ꯃꯁꯥ ꯃꯁꯥꯒꯤ ꯁꯥꯔꯚꯔ ꯂꯣꯏ ꯂꯩꯔꯤ꯫ ꯃꯁꯤꯅ ꯑꯦꯇꯦꯛ ꯇꯧꯁꯤꯜꯂꯒ ꯃꯗꯨ ꯗꯥꯎꯟ ꯇꯧꯍꯟꯈꯤꯕ ꯃꯇꯝꯗꯗꯤ ꯑꯗꯨꯝ ꯐꯦꯜ ꯑꯣꯏꯔꯦ꯫ ꯑꯗꯨꯒꯤ ꯌꯥꯝꯅ ꯁꯥꯏꯕꯔ ꯁꯦꯀꯨꯔꯤꯇꯤꯒꯤ ꯋꯥꯐꯝꯁꯤ ꯂꯥꯛꯑꯀꯥꯟꯗ ꯃꯥꯒꯤ ꯃꯥꯒꯤ ꯌꯥꯝ ꯁꯦꯀꯨꯔꯤꯇꯤ ꯑꯣꯏꯅ ꯀꯃꯥꯏꯅ ꯗꯇꯥꯁꯤꯡꯁꯦ ꯊꯝꯒꯗꯒꯦ ꯍꯥꯏꯕ ꯋꯥꯐꯝꯗꯨꯗ ꯂꯥꯛꯏꯅꯦꯕ꯫ ꯂꯥꯏꯛꯋꯥꯏꯁ, ꯑꯩꯈꯣꯏꯒꯤ ꯁꯣꯁꯤꯌꯦꯜ ꯃꯦꯗꯤꯌꯥꯒꯤ ꯄ꯭ꯂꯦꯠꯐꯣꯝꯁꯤꯗ ꯑꯩꯈꯣꯏꯅ ꯊꯕꯛ ꯇꯧꯒꯗꯧꯔꯤꯕ ꯁꯣꯁꯤꯌꯦꯜ ꯂꯤꯗꯔꯁꯤꯡꯁꯦ, ꯃꯁꯤꯒꯤ ꯁꯣꯁꯤꯌꯦꯜ ꯑꯣꯔꯒꯅꯥꯏꯖꯦꯁꯟ ꯑꯃꯗꯤ ꯁꯣꯁꯤꯌꯦꯜ ꯂꯤꯗꯔꯁꯤꯡꯁꯤꯒꯤ ꯉꯁꯥꯏꯒꯤ ꯀꯝꯃꯨꯅꯤꯇꯤ ꯒꯥꯏꯗꯂꯥꯏꯟꯁ ꯑꯃ ꯂꯩꯕ ꯑꯗꯨꯃꯥꯏꯅ ꯑꯩꯈꯣꯏꯒꯤ ꯁꯨꯝ ꯁꯨꯝꯕꯗꯤ ꯑꯩꯈꯣꯏꯅ ꯇꯧꯕ ꯌꯥꯕ, ꯏꯁꯝ ꯁꯝꯅ ꯑꯩꯈꯣꯏꯒꯤ ꯑꯣꯖꯥ ꯌꯨꯁꯦꯝꯒꯤ ꯑꯩ ꯃꯔꯨꯞ ꯂꯩꯕꯤꯔꯤꯀꯣ꯫ ꯑꯩꯈꯣꯏꯅ ꯇꯧꯕ ꯌꯥꯕꯁꯤ ꯑꯩꯈꯣꯏꯁꯤ ꯄꯨꯜꯂꯒ ꯁꯣꯁꯤꯌꯦꯜ ꯃꯦꯗꯤꯌꯥꯗ ꯑꯩꯈꯣꯏ ꯂꯨꯞꯁꯤꯡꯅ ꯄꯪꯍꯥꯏꯗ ꯍꯥꯏꯕ, ꯑꯃꯅ ꯑꯃ ꯄꯪꯍꯥꯏ ꯍꯥꯏꯕ ꯍꯥꯏꯕꯁꯤ ꯇꯧꯔꯒꯨꯝꯁꯤ, ꯁꯨꯃꯥꯏꯅ ꯁꯤꯒꯤ ꯄ꯭ꯔꯣꯇꯣꯀꯣꯜ ꯑꯃꯗ ꯆꯠꯂꯒ ꯁꯨꯃꯥꯏꯅ ꯍꯥꯏꯁꯤ, ꯐꯖꯕ ꯋꯥꯗ꯫ ꯉꯁꯤ ꯑꯃꯅ ꯍꯦꯛ ꯊꯥꯒꯠꯂꯅꯤ, ꯀꯅꯥꯒꯨꯝꯕꯅ ꯑꯇꯣꯞꯄ ꯀꯝꯃꯨꯅꯤꯇꯤ ꯑꯃ ꯆꯩꯕ ꯄꯣꯁ ꯃꯌꯥꯝ ꯑꯃ ꯊꯥꯒꯠꯂꯛꯀꯅꯦꯕ, ꯁꯣꯁꯤꯌꯦꯜ ꯃꯦꯗꯤꯌꯥꯅꯤ ꯍꯥꯏꯔꯒꯁꯨ꯫ ꯒꯣꯔꯃꯦꯟꯗ ꯆꯩꯅꯤ, ꯑꯗꯩ ꯂꯨꯞꯇ ꯆꯩꯅꯤ, ꯁꯣꯁꯤꯌꯦꯜ ꯃꯦꯗꯤꯌꯥ, ꯁꯣꯁꯤꯌꯦꯜ ꯂꯤꯗꯔ ꯀꯥꯏ ꯆꯠꯈ꯭ꯔꯦ, ꯌꯨꯁꯦꯝ ꯀꯥꯏ ꯆꯠꯈ꯭ꯔꯦ, ꯑꯃꯨꯀꯣ ꯀꯥꯏ ꯆꯠꯈ꯭ꯔꯦ, ꯑꯗꯨꯅ ꯏꯞꯁꯥ ꯀꯥꯏ ꯆꯠꯈ꯭ꯔꯦ, ꯑꯗꯨ ꯀꯥꯏ ꯆꯠꯈ꯭ꯔꯦ, ꯅꯣꯏ ꯀꯩꯗꯧ ꯂꯩꯔꯦ ꯀꯥꯏ ꯄꯉꯥꯡꯕꯁꯦ ꯑꯗꯨꯝ ꯇꯥꯏꯌꯦ ꯍꯥꯏꯇꯥꯔꯦꯀꯣ꯫ ꯄ꯭ꯂꯦꯠꯐꯣꯝꯗꯁꯨ ꯇꯥꯅꯤꯡꯉꯤ ꯇꯥꯅꯤꯡꯗꯦ ꯍꯥꯏꯕꯅꯆꯤꯡꯕ ꯌꯥꯝ ꯂꯥꯛꯑꯦꯕ꯫ ꯑꯗꯨ ꯂꯥꯛꯏ ꯃꯌꯥꯝꯁꯤ ꯀꯃꯥꯏꯅ ꯍꯥꯏꯒꯦꯗ, ꯉꯁꯥꯏꯒꯤ ꯃꯗꯨ ꯑꯗꯨꯁꯨ ꯑꯃꯨꯛ ꯂꯤꯗꯔꯅꯦꯅ ꯊꯣꯔꯛꯏꯗꯨꯅ ꯑꯗꯨꯝ ꯉꯥꯡꯕ ꯍꯥꯏꯇꯥꯔꯦ꯫ ꯁꯣꯁꯤꯌꯦꯜ ꯂꯤꯗꯔꯅꯦꯅ ꯊꯣꯔꯛꯏꯗꯣ꯫ ꯑꯩ ꯉꯁꯥꯏ ꯁꯨꯝ ꯄꯟꯖꯕꯗ, ꯌꯥꯝ ꯀꯨꯏꯔꯦꯀꯣ, ꯌꯨꯁꯦꯝ ꯍꯧꯖꯤꯛ ꯄꯟꯕꯤꯈ꯭ꯔꯦ, 2001ꯗꯒꯤ UCMꯁꯦ ꯂꯥꯛꯈ꯭ꯔꯦ꯫ ꯑꯩꯒꯤ ꯃꯔꯨꯞ ꯑꯃꯁꯨ ꯂꯩꯈꯤꯗ꯭ꯔꯦ ꯍꯥꯏꯇꯥꯔꯦꯀꯣ꯫ ꯖꯨꯟ 18ꯗ ꯂꯩꯈꯤꯗꯕꯁꯦ ꯑꯩꯒꯤ ꯃꯔꯨꯞ ꯑꯃ, ꯔꯥꯖꯦꯟꯗ꯭ꯔꯣ ꯍꯥꯏꯅ ꯑꯃ, ꯑꯃꯣꯝ ꯔꯥꯖꯦꯟꯗ꯭ꯔꯣ꯫ ꯌꯥꯝ ꯅꯨꯡꯉꯥꯏꯇꯕ, ꯑꯩꯒꯤ ꯃꯁꯥꯁꯨ ꯌꯥꯝꯅ ꯃꯦꯆ꯭ꯌꯣꯔ ꯑꯣꯏꯕ, ꯑꯗꯨꯒ ꯌꯥꯝ ꯀ꯭ꯋꯥꯂꯤꯐꯥꯏ ꯑꯣꯏꯕ ꯃꯤꯑꯣꯏ ꯑꯃꯅꯤ꯫ ꯃꯥꯁꯨ ꯑꯩꯈꯣꯏ ꯑꯦꯁꯤꯁꯇꯦꯟ ꯄ꯭ꯔꯣꯐꯦꯁꯔ ꯈꯜꯂꯒ ꯖꯣꯏꯟ ꯇꯧꯔꯝꯗꯥꯏꯗꯅꯤ ꯂꯩꯈꯤꯗꯕꯁꯦ꯫ ꯌꯥꯝ ꯅꯨꯡꯉꯥꯏꯇꯦ ꯍꯥꯏꯇꯥꯔꯦꯀꯣ꯫ ꯁꯨꯃꯥꯏꯅ ꯑꯩꯈꯣꯏꯒꯤ ꯂꯩꯔꯝꯕ ꯃꯌꯥꯝ ꯑꯃ ꯌꯥꯎꯔꯒ ꯀꯠꯊꯣꯛꯑꯒ ꯂꯩꯔꯕ ꯑꯣꯔꯒꯅꯥꯏꯖꯦꯁꯟꯁꯦ 2021 ꯍꯧꯖꯤꯛꯐꯥꯎ ꯑꯗꯨꯝ ꯆꯠꯂꯤ, ꯍꯤꯡꯉꯤ ꯍꯥꯏꯇꯥꯔꯦꯀꯣ꯫ ꯐꯖꯅ ꯗꯦꯗꯤꯀꯦꯇꯦꯗ ꯇꯤꯝ ꯑꯃ, the person those who are dedicating, ꯌꯥꯝ ꯅꯤꯠ ꯑꯦꯟ ꯀ꯭ꯂꯤꯟꯗ ꯈꯔ ꯑꯗꯨꯝ ꯆꯪꯁꯤꯜꯂꯛꯏ꯫ ꯃꯤꯅꯤꯅ ꯑꯔꯥꯟꯕꯗꯤ ꯑꯗꯨꯝ ꯌꯥꯎꯒꯅꯤꯀꯣ꯫ ꯑꯗꯣ ꯀꯔꯤꯒꯤꯅꯣ ꯑꯩꯈꯣꯏꯗ ꯅꯨꯡꯉꯥꯏꯇꯕ ꯈꯨꯗꯣꯡꯊꯤꯕꯗꯤ ꯑꯗꯨꯝ ꯊꯦꯡꯅꯩ꯫ UCM ꯐꯔꯦ ꯍꯥꯏꯔꯁꯨ, ꯁꯤ ꯃꯩꯍꯧ ꯂꯥꯡꯄꯣꯛ ꯊꯣꯛꯄꯒꯤ ꯋꯥꯊꯣꯛ ꯑꯃꯁꯨ ꯂꯩꯀꯣ꯫ ꯃꯗꯨ ꯑꯩꯈꯣꯏ ꯑꯗꯨꯝ ꯆꯪꯁꯤꯟꯖꯔꯣꯏ, ꯑꯗꯨ ꯑꯩꯈꯣꯏ ꯃꯔꯤ ꯂꯩꯅꯕ ꯅꯠꯇꯦ, ꯑꯩꯈꯣꯏ ꯀꯩꯝ ꯈꯪꯖꯗꯦ ꯍꯥꯏꯇꯥꯔꯦ꯫ ꯑꯗꯨꯋꯥꯏ ꯃꯇꯥꯡꯗ ꯀꯔꯤꯒꯤꯅꯣꯗꯣ꯫ ꯑꯗꯨ ꯃꯌꯥꯝꯁꯦ, ꯑꯗꯨ ꯂꯣꯏꯅꯃꯛ ꯑꯣꯏꯔꯒꯁꯨ ꯂꯨꯞ ꯃꯌꯥꯝꯁꯦ ꯑꯩꯈꯣꯏ ꯇꯧꯔꯤꯁꯦ ꯑꯩꯈꯣꯏꯒꯤ ꯈꯨꯟꯅꯥꯏꯁꯤꯒꯤꯅꯤ, ꯑꯩꯈꯣꯏꯒꯤ ꯅꯦꯁꯟꯁꯤꯒꯤꯅꯤ꯫ ꯑꯗꯨ ꯑꯣꯏꯇꯥꯔꯗꯤ ꯑꯩꯈꯣꯏ ꯀꯅꯥꯅ ꯂꯥꯜꯂꯁꯨ, ꯀꯅꯥꯅ ꯁꯣꯏꯔꯁꯨ ꯈꯔ ꯉꯥꯛꯄꯤꯕ ꯌꯥꯕꯒꯤ ꯑꯩꯈꯣꯏ ꯃꯌꯥꯝ ꯀꯝꯄ꯭ꯔꯣꯃꯥꯏꯁ ꯇꯧꯃꯤꯟꯅꯔꯒ ꯑꯩꯈꯣꯏꯒꯤ ꯂꯝꯕꯤꯗꯨꯗ ꯄꯨꯟꯅ ꯆꯠꯃꯤꯟꯅꯒꯗꯧꯕꯅꯦꯕ꯫ ꯑꯗꯨꯅꯦꯕ ꯑꯐꯕ ꯂꯤꯗꯔ ꯍꯥꯏꯅ ꯍꯥꯏꯅ ꯂꯥꯛꯀꯗꯧꯁꯦ꯫ ꯑꯗꯨ ꯅꯠꯇꯗꯅ ꯌꯥꯝ ꯁꯦꯜꯐꯤꯁ ꯑꯣꯏꯔꯒ ꯑꯩ ꯑꯩꯒꯤꯅ ꯂꯥꯛꯁꯟꯅ ꯇꯥꯔꯒꯗꯤ ꯉꯁꯥꯏꯒꯤ ꯂꯨꯞ ꯃꯁꯦꯟ ꯃꯔꯛꯇ ꯌꯥꯝ ꯅꯨꯡꯉꯥꯏꯅꯗꯕ ꯊꯧꯗꯣꯛ ꯃꯌꯥꯝ ꯑꯃ ꯑꯩꯈꯣꯏꯅ ꯊꯣꯛꯄꯁꯦ ꯇꯥꯕꯁꯦ ꯌꯥꯝ ꯅꯨꯡꯉꯥꯏꯇꯕ ꯍꯥꯏꯇꯥꯔꯦ꯫ ꯑꯗꯨꯅꯤ ꯉꯁꯥꯏꯒꯤ ꯑꯩꯈꯣꯏ ꯉꯁꯤꯒꯤ ꯇꯣꯄꯤꯛꯇ ꯑꯦꯛꯁꯦꯁꯤꯞ ꯑꯣꯏꯕꯀꯣ, ꯑꯦꯛꯁꯦꯁꯤꯞ ꯑꯦꯟ ꯑꯦꯒ꯭ꯔꯦꯁꯤꯞ ꯑꯣꯏꯕ ꯃꯈꯜꯒꯤ ꯀꯩꯅꯣꯝꯃ ꯂꯤꯗꯔꯁꯤꯞ ꯑꯣꯏꯔꯛ ꯇꯥꯔꯒꯗꯤ ꯃꯗꯨꯅ ꯈꯨꯟꯅꯥꯏꯗ ꯄꯤꯒꯗꯣꯏꯕ ꯑꯥꯎꯠꯄꯨꯠꯁꯦ, ꯄꯤꯒꯗꯣꯏꯕ ꯈꯨꯗꯣꯜꯁꯦ, ꯒꯤꯐꯠꯁꯦ ꯑꯐꯕ ꯔꯤꯖꯜ ꯑꯣꯏꯔꯣꯏꯕ꯫ ꯑꯗꯨꯅ ꯑꯩꯈꯣꯏꯅ ꯉꯁꯤꯐꯥꯎꯗ ꯁꯨꯝ ꯌꯦꯡꯖꯔꯛꯄ ꯃꯇꯝꯗ ꯌꯥꯝ ꯀꯨꯏꯅ ꯂꯥꯛꯈ꯭ꯔꯕ ꯑꯣꯔꯒꯅꯥꯏꯖꯦꯁꯟ ꯃꯌꯥꯝꯁꯤꯒꯤ ꯃꯈꯣꯏꯒꯤ ꯃꯆꯠ ꯍꯥꯏꯇꯥꯔꯦꯀꯣ, ꯆꯍꯤ ꯆꯨꯞꯄ ꯃꯈꯣꯏꯅ ꯄꯥꯡꯊꯣꯛꯂꯤꯕ ꯊꯕꯛ ꯃꯌꯥꯝ, ꯃꯤꯌꯥꯝꯒꯤ ꯇꯧꯔꯤꯕ ꯃꯅꯨꯡ ꯍꯟꯖꯟ ꯍꯟꯖꯟꯅ ꯆꯠꯂꯤꯕ ꯃꯐꯝꯁꯤꯡ ꯇꯧꯔꯛꯄ, ꯑꯩꯈꯣꯏꯒꯤ ꯄꯤꯁ ꯑꯦꯟ ꯏꯟꯇꯤꯒ꯭ꯔꯤꯇꯤꯗ ꯌꯨꯝꯐꯝ ꯑꯣꯏꯔꯒ ꯑꯩꯈꯣꯏꯁꯦ ꯁꯨꯃꯥꯏꯅ ꯀꯥꯏꯍꯟꯕ ꯌꯥꯗꯦ, ꯁꯣꯛꯄ ꯌꯥꯗꯦ, ꯁꯥꯎꯅꯕ ꯌꯥꯗꯦ, ꯀꯔꯤꯒꯨꯝꯕ ꯑꯃ ꯊꯣꯛꯑꯁꯨ ꯀꯝꯃꯨꯅꯤꯇꯤ ꯑꯅꯤ ꯑꯍꯨꯝ ꯈꯠꯅꯕ ꯂꯥꯛꯄꯗ ꯑꯩꯈꯣꯏ ꯃꯩꯇꯩꯅ ꯃꯦꯖꯣꯔꯤꯇꯤ ꯑꯣꯏꯅ ꯈꯠꯅꯔꯛꯄ ꯃꯇꯝꯗ ꯑꯩꯈꯣꯏꯅꯗ ꯂꯧꯔꯒ ꯔꯣꯜꯁꯦ ꯂꯧꯔ ꯂꯥꯛꯏꯅꯦꯕ, ꯀꯩꯅꯣꯝ ꯊꯣꯛꯅꯕ ꯍꯣꯠꯅꯕꯗ꯫ ꯋꯦꯔꯦꯁ ꯍꯧꯖꯤꯛꯇꯤ ꯑꯃꯨꯛ ꯑꯩꯈꯣꯏꯒ ꯑꯃꯨꯛ ꯊꯣꯛꯄ ꯃꯇꯝꯗꯗꯤ ꯑꯇꯩ ꯀꯝꯃꯨꯅꯤꯇꯤꯒꯤꯗꯤ ꯂꯤꯗꯔꯁꯤꯞꯀꯤ ꯔꯣꯜꯁꯦ ꯂꯧꯅꯕ ꯁꯣꯁꯤꯌꯦꯜ ꯂꯤꯗꯔ ꯊꯣꯛꯂꯛꯇ꯭ꯔꯕ꯭ꯔꯥ ꯍꯥꯏꯕꯁꯦ ꯑꯃꯨꯛ ꯂꯥꯛꯑꯦꯕꯀꯣ꯫ ꯁꯝꯇꯥꯏꯝꯁ ꯃꯤ ꯈꯔ ꯑꯗꯨꯝ ꯌꯥꯎꯔꯤ, ꯌꯥꯝ ꯚꯣꯀꯦꯜ ꯑꯣꯏꯕ, ꯑꯩ ꯃꯔꯨꯞ ꯑꯃꯁꯨ ꯑꯗꯨꯝ ꯌꯥꯎꯔꯤꯀꯣ꯫ ꯑꯩꯈꯣꯏ ꯑꯗꯨꯝ ꯃꯃꯤꯡ ꯑꯣꯏꯅ ꯄꯟꯕ ꯀꯩꯁꯨ ꯀꯥꯏꯗꯦ, ꯑꯩꯈꯣꯏ ꯑꯁꯥꯡ ꯀꯁꯥꯔ ꯍꯣꯏ ꯊꯣꯔꯛꯏ ꯑꯗꯨꯝ ꯀꯣ꯫ ꯂꯤꯗꯔ ꯑꯣꯏꯅ ꯀꯝꯃꯨꯅꯤꯇꯤ ꯑꯃ ꯑꯣꯏꯅ ꯁꯨꯃꯥꯏꯅ ꯇꯧꯕꯁꯤ ꯌꯥꯗꯦꯅ ꯃꯥꯅ ꯃꯅꯤꯄꯨꯔꯒꯤ ꯑꯣꯏꯕ ꯑꯄꯨꯟꯕꯒꯤ ꯁꯛꯇꯝ ꯀꯥꯏꯕ ꯌꯥꯔꯣꯏꯅ ꯃꯅꯤꯄꯨꯔꯒꯤ ꯃꯥꯒꯤ ꯂꯨꯞꯇꯣ ꯀꯔꯤ ꯃꯃꯤꯡꯗꯣ ꯑꯩ ꯍꯥꯏꯐꯦꯠ ꯀꯥꯎꯈ꯭ꯔꯦꯀꯣ, ꯑꯩ ꯑꯃꯨꯛ ꯅꯤꯡꯖꯔꯛꯀꯦ꯫ ꯑꯗꯨꯃꯥꯏꯅꯒ ꯁꯦꯝꯗꯅ ꯃꯅꯤꯄꯨꯔꯒꯤ ꯀꯩꯅꯣꯗ ꯄꯤꯁ, ꯍꯥꯟꯅꯒꯤ ꯔꯦꯁꯇꯣꯔꯦꯁꯟ ꯑꯣꯐ ꯄꯤꯁ ꯍꯟꯖꯤꯜꯂꯛꯅꯕ ꯏꯟꯗꯤꯖꯤꯅꯁꯀꯤ ꯄꯤꯄꯜꯁꯤꯡꯒꯤ ꯐꯦꯗꯔꯦꯁꯟ ꯍꯥꯏꯕꯅꯤ ꯃꯥꯏꯗꯣ, Federation of Indigenous People Manipur ꯁꯦꯝꯒꯠꯂꯛꯇꯅ ꯑꯩꯈꯣꯏꯁꯤ ꯄꯨꯟꯗꯅ ꯑꯩꯈꯣꯏꯁꯤ, ꯑꯩꯈꯣꯏꯒꯤ ꯁꯨꯃꯥꯏꯅ ꯍꯧꯃꯤꯟꯅꯔꯛꯄꯅꯤ, ꯑꯩꯈꯣꯏ ꯁꯤ ꯊꯣꯛꯄ ꯌꯥꯗꯦ ꯀꯥꯏꯅ ꯌꯥꯝ ꯆꯠꯂꯨ ꯔꯣꯜꯁꯦ, this is very good and appreciate ꯇꯧꯕ ꯔꯣꯜꯅꯦꯕ꯫ ꯑꯗꯨ ꯅꯠꯇꯗꯅ ꯑꯩꯈꯣꯏ ꯃꯁꯦꯟꯗ ꯉꯁꯥꯏꯒꯤ ꯌꯥꯝꯅ ꯈꯨꯗꯣꯡꯆꯥꯗꯕ ꯑꯩꯈꯣꯏꯅ ꯊꯦꯡꯅꯖꯕꯁꯦ, ꯂꯣ ꯄ꯭ꯔꯦꯛꯇꯤꯁꯅꯔ ꯑꯣꯏꯅ ꯑꯩꯈꯣꯏꯅ ꯊꯦꯡꯅꯖꯔꯤꯕꯁꯦ, ꯑꯩꯈꯣꯏ ꯂꯨꯞꯁꯤꯡꯁꯦ ꯁꯤꯚꯤꯜ ꯁꯣꯁꯥꯏꯇꯤ ꯑꯣꯏꯅ ꯂꯥꯛꯑꯀꯥꯟꯗ ꯑꯩꯈꯣꯏꯒꯤ ꯀꯦꯁꯁꯦ ꯃꯈꯜ ꯃꯈꯜ ꯌꯥꯝ ꯄꯥꯏꯈꯠꯂꯛꯄ ꯍꯥꯏꯇꯥꯔꯦꯀꯣ꯫ ꯑꯗꯣ ꯀꯦꯁ ꯃꯌꯥꯝ ꯄꯥꯏꯔꯛꯄꯗ ꯑꯃꯨꯛ ꯂꯨꯞꯁꯦ ꯑꯃꯈꯛꯇꯅ ꯄꯥꯏꯔꯗꯤ ꯐꯕ, ꯑꯃꯗ ꯑꯃꯨꯛ, ꯑꯃꯅ ꯑꯃꯨꯛ ꯄꯥꯏꯔꯛꯄ, ꯑꯃꯅ ꯑꯃꯨꯛ ꯄꯥꯏꯔꯛꯄ, ꯑꯗ ꯃꯈꯣꯏ ꯃꯁꯦꯟ ꯃꯔꯛꯇ ꯑꯃꯨꯛ ꯁꯤ ꯀ꯭ꯂꯥꯁ ꯑꯃꯨꯛ ꯊꯣꯔꯛꯄ ꯍꯥꯏꯇꯥꯔꯦ꯫ ꯑꯩꯈꯣꯏꯅ ꯄꯥꯏꯕ ꯀꯦꯁ ꯑꯃ ꯅꯣꯏ ꯑꯗꯨ ꯇꯧꯋꯦ, ꯅꯣꯏ ꯆꯨꯝꯃꯤꯒ ꯂꯥꯜꯂꯤꯒ ꯇꯧꯅꯔꯛꯄꯒꯤ ꯀꯟꯐ꯭ꯂꯤꯛꯁꯦ ꯑꯗꯨꯝ ꯍꯦꯛ ꯁꯥꯒꯠꯀꯦ ꯇꯧꯕ ꯌꯥꯝꯅ ꯊꯣꯛꯏ꯫ ꯃꯗꯨ ꯑꯩꯈꯣꯏ ꯅꯨꯡꯉꯥꯏꯖꯗꯦ ꯍꯥꯏꯇꯥꯔꯦ꯫ ꯃꯗꯨ ꯈꯔ ꯈꯟꯊꯕꯤꯕ ꯇꯥꯏ ꯃꯌꯥꯝꯅꯁꯨ꯫ ꯑꯗꯨꯒ ꯂꯣꯏꯅꯅ ꯑꯩꯈꯣꯏ ꯃꯤꯌꯥꯝꯒꯤꯗꯃꯛꯇ ꯊꯣꯔꯛꯑꯦꯅ ꯂꯥꯛꯑꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯒꯤ ꯑꯣꯏꯖꯕ ꯃꯆꯠ ꯑꯃ ꯍꯥꯟꯅ ꯐꯖꯅ ꯑꯩꯈꯣꯏ ꯀꯠꯊꯣꯛꯑꯒ ꯂꯥꯛꯏꯕ ꯃꯌꯥꯝ ꯉꯁꯤ ꯐꯥꯎꯕ ꯗꯦꯗꯤꯀꯦꯠ ꯇꯧꯔꯅ ꯃꯣꯏ ꯂꯥꯏꯐꯁꯦ ꯀꯠꯊꯣꯛꯏꯕꯁꯤꯡꯁꯤꯒꯤ ꯑꯩꯈꯣꯏꯅ ꯃꯤꯌꯥꯝꯁꯤꯅ ꯍꯥꯏꯇꯥꯔꯦ, ꯃꯈꯣꯏꯗ ꯄꯤꯒꯗꯕ ꯏꯀꯥꯏ ꯈꯨꯝꯅꯕ, ꯑꯗꯨꯒ ꯃꯈꯣꯏꯗ ꯄꯤꯐꯝ ꯊꯣꯛꯄ ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯔꯦꯁꯄꯦꯛꯇꯣ, ꯃꯗꯨ ꯑꯩꯈꯣꯏꯗ ꯍꯧꯖꯤꯛ ꯐꯥꯎꯕ ꯃꯥꯡꯗꯅ ꯑꯗꯨꯝ ꯊꯝꯃꯤ꯫ ꯑꯗꯨꯕꯨ ꯁꯝꯇꯥꯏꯝꯁ ꯀꯔꯤꯒꯨꯝꯕ ꯃꯇꯝ ꯈꯔꯗ ꯑꯩꯈꯣꯏꯒꯤ ꯂꯤꯗꯔꯁꯤꯡꯁꯤꯅ ꯉꯁꯥꯏꯒꯤ ꯑꯩꯈꯣꯏ ꯑꯣꯖꯥ ꯀꯩꯅꯣꯅ, ꯖꯣꯏꯆꯟꯅ ꯍꯥꯏꯕꯤꯈꯤꯕꯗꯣ, ꯉꯁꯥꯏꯒꯤ ꯁꯤꯒꯤ ꯁꯣꯁꯥꯏꯇꯤꯁꯤꯅ, ꯁꯤꯚꯤꯜ ꯁꯣꯁꯥꯏꯇꯤ ꯑꯣꯔꯒꯅꯥꯏꯖꯦꯁꯟꯁꯤꯅ ꯑꯩ ꯌꯥꯎꯔꯤꯁꯦ, ꯑꯗꯨꯅ ꯑꯩ ꯂꯥꯏꯚꯂꯤꯍꯨꯗꯀꯤ ꯄ꯭ꯔꯣꯐꯦꯁꯟ ꯑꯣꯏꯅ ꯆꯪꯁꯤꯜꯂꯛꯄꯒꯤ ꯃꯑꯣꯡꯗ ꯂꯥꯛꯇꯥꯔꯒꯗꯤ ꯃꯗꯨ ꯂꯣꯏꯅ ꯑꯀꯥꯏꯕ ꯑꯣꯏꯒꯅꯤꯅ ꯉꯁꯥꯏ ꯊꯝꯕꯤꯗꯨꯅꯤ꯫ ꯑꯗ ꯀꯩꯒꯤꯅꯣ ꯍꯥꯏꯀꯥꯟꯗ ꯉꯁꯥꯏꯒꯤ ꯃꯗꯨꯅ ꯁꯤꯟꯐꯝ ꯑꯣꯏꯅ ꯁꯦꯟ ꯊꯣꯛꯅꯕ ꯂꯝꯕꯤꯗ ꯂꯥꯛꯇꯥꯔꯒꯗꯤ ꯃꯗꯨ ꯁꯦꯟ ꯇꯥꯟꯅꯕ ꯍꯣꯠꯅꯔꯛꯑꯅꯤ꯫ ꯑꯗꯨꯗꯤ ꯀꯔꯤ ꯀꯔꯤ ꯇꯧꯕ ꯌꯥꯏ ꯍꯥꯏꯕꯗꯨ ꯃꯈꯨꯠꯇꯨ ꯁꯥꯡꯗꯣꯛꯑꯀꯥꯟꯗ ꯊꯕꯛꯁꯤ ꯇꯧꯔꯛꯑꯦꯕ꯫ ꯑꯗꯥꯏ ꯃꯇꯥꯡꯗꯨꯗꯅꯤ ꯑꯩꯈꯣꯏꯅ ꯏꯁꯥꯒꯤ ꯑꯣꯏꯖꯕ ꯑꯥꯔꯅꯤꯡ ꯃꯥꯡꯉꯛꯀꯗꯣꯏꯕ꯫ ꯑꯗꯨꯅ ꯏꯁꯥꯒꯤ ꯑꯣꯏꯕ ꯑꯥꯔꯅꯤꯡ ꯋꯦ ꯑꯃ ꯑꯣꯖꯥ ꯖꯣꯏꯆꯟꯅꯁꯨ ꯊꯝꯕꯤꯔꯤ ꯍꯥꯏꯕꯁꯦ, ꯁꯨꯃꯥꯏꯅ ꯇꯧꯅ ꯃꯁꯥꯒꯤ ꯑꯥꯔꯅꯤꯡ ꯑꯣꯏꯕ ꯂꯥꯏꯚꯂꯤꯍꯨꯗ ꯍꯥꯏꯇꯥꯔꯦꯀꯣ, ꯄ꯭ꯔꯣꯐꯦꯁꯟ ꯑꯃ ꯂꯩꯕꯒꯤ ꯌꯥꯝ ꯇꯉꯥꯏ ꯐꯗꯕ ꯑꯃ ꯂꯩꯌꯦꯕ꯫ ꯑꯗꯨ ꯑꯣꯏꯔꯛ ꯇꯥꯔꯒꯗꯤ ꯑꯗꯨꯝ ꯀꯠꯊꯣꯔꯛꯄꯁꯦ ꯍꯦꯟꯅ ꯃꯥꯏ ꯄꯥꯛꯄ ꯑꯃ ꯑꯣꯏꯔꯛꯀꯅꯦꯕ ꯑꯗꯨꯝ꯫ ꯑꯗꯨꯅ ꯃꯌꯥꯝ ꯑꯗꯨ ꯅꯠꯇꯕꯤꯗ ꯌꯥꯝ ꯇꯥꯍꯩꯗꯕ ꯌꯥꯝ ꯊꯣꯛꯏ, ꯑꯩꯈꯣꯏꯅ ꯌꯥꯝ ꯄꯟꯅꯤꯡꯗꯕ ꯃꯦꯗꯤꯌꯥꯗꯗꯤꯀꯣ꯫ ꯍꯧꯖꯤꯛ ꯃꯅꯤꯄꯨꯔꯗ ꯃꯅꯨꯡꯗ ꯑꯣꯔꯒꯅꯥꯏꯖꯦꯁꯟ ꯃꯅꯨꯡꯗ ꯀꯟꯐ꯭ꯂꯤꯛ ꯃꯌꯥꯝ ꯂꯩꯕꯁꯦ ꯑꯩꯈꯣꯏꯅ ꯅꯨꯡꯉꯥꯏꯖꯗꯕ ꯍꯥꯏꯇꯥꯔꯦ꯫ ꯑꯗꯨꯕꯨ ꯉꯁꯥꯏ ꯑꯩꯅ ꯄꯟꯖꯈꯤꯗꯨꯅꯤ, ꯌꯥꯝ ꯀꯨꯏꯅ ꯀꯩꯁꯨ ꯆꯠꯂꯣꯏ꯫ ꯑꯣꯔꯒꯅꯥꯏꯖꯦꯁꯟ ꯈꯔ ꯁꯨꯝ ꯊꯣꯛꯑꯒ ꯈꯔ ꯂꯥꯡꯉꯝꯃꯦ ꯃꯌꯥꯝ ꯂꯥꯛꯑꯦꯀꯣ꯫ ꯃꯌꯥꯝ ꯌꯦꯡꯉꯤ, ꯌꯥꯝ ꯀꯨꯏꯅ ꯁꯁꯇꯦꯟ ꯇꯧꯔꯒ ꯂꯩꯕ ꯉꯝꯕ ꯑꯣꯔꯒꯅꯥꯏꯖꯦꯁꯟꯁꯦ ꯀꯩꯁꯨ ꯄꯪꯌꯥꯝ ꯌꯥꯝꯗꯦ ꯃꯅꯤꯄꯨꯔꯗ ꯌꯦꯡꯕꯗ꯫ ꯃꯁꯤꯡꯗꯤ ꯌꯥꯝ ꯌꯥꯝꯃꯤ, ꯑꯗꯨꯕꯨ ꯐꯖꯅ ꯊꯕꯛ ꯇꯧꯔꯒ ꯃꯤꯌꯥꯝꯒꯤꯗꯃꯛꯇ ꯊꯕꯛ ꯇꯧꯔꯒ ꯂꯥꯛꯄꯗꯤ ꯌꯥꯝ ꯌꯥꯝꯗꯦ꯫ ꯑꯗꯨꯃꯥꯏꯅ ꯂꯩꯔꯤ꯫ ꯑꯗꯨꯒ ꯑꯃꯈꯛ ꯑꯩꯅ ꯉꯁꯥꯏꯒꯤ ꯍꯧꯖꯤꯛꯀꯤ ꯍꯪꯕꯤꯔꯤꯕ ꯑꯣꯖꯥ ꯔꯟꯖꯤꯠꯀꯤ ꯋꯥꯐꯝꯗꯨꯗ ꯑꯩꯅ ꯈꯨꯝꯖꯅꯤꯡꯉꯤꯁꯦ, IT ꯋꯥꯔꯜꯁꯦ ꯑꯗꯨꯛꯀꯤ ꯃꯇꯤꯛ ꯐꯖꯕ ꯄ꯭ꯂꯦꯠꯐꯣꯝ ꯑꯃꯅꯤ꯫ ꯃꯁꯤ ꯌꯥꯎꯗ꯭ꯔꯗꯤ ꯍꯧꯖꯤꯛꯇꯤ ꯑꯩꯈꯣꯏ ꯑꯦꯁꯦꯟꯁꯤꯌꯦꯜ ꯀꯃꯣꯗꯤꯇꯤꯁ ꯑꯃꯅꯤ, ꯑꯃꯒ ꯆꯞ ꯃꯥꯟꯅꯕꯅꯤ꯫ ꯑꯩꯈꯣꯏ ꯅꯣꯡꯃꯒꯤ ꯆꯥꯛ ꯏꯟꯖꯥꯡ ꯆꯥꯔꯤꯁꯦ, ꯁꯤꯒ ꯆꯞ ꯃꯥꯟꯅꯅ ꯃꯁꯤ ꯑꯦꯁꯦꯟꯁꯤꯌꯦꯜ ꯑꯣꯏꯔꯕ, ꯇꯉꯥꯏ ꯐꯗꯅ ꯇꯧꯗ꯭ꯔꯕ ꯌꯥꯗ꯭ꯔꯕ, ꯑꯩꯈꯣꯏ ꯄꯨꯟꯁꯤꯗ ꯃꯁꯤ ꯌꯥꯎꯗ꯭ꯔꯗꯤ ꯍꯤꯡꯕ ꯉꯝꯗ꯭ꯔꯕ ꯃꯈꯜꯒꯤꯅꯤ꯫ ꯈꯨꯗꯝ ꯑꯣꯏꯅ ꯏꯟꯇꯔꯅꯦꯠ ꯍꯥꯏꯔꯤꯁꯤ꯫ ꯏꯟꯇꯔꯅꯦꯠ ꯌꯥꯎꯗꯕ ꯃꯇꯝꯁꯤꯁꯨ ꯀꯣꯏꯆꯦꯟ ꯆꯦꯟꯅꯦꯕ, ꯁꯦꯟ ꯂꯩꯇ꯭ꯔꯁꯨ ꯑꯝꯇ ꯀꯥꯞꯄꯤꯌꯨ, ꯑꯗꯨ ꯑꯗꯥ꯫ ꯍꯧꯖꯤꯛꯀꯤ ꯑꯁꯤ IT ꯋꯥꯔꯜꯁꯤꯒꯤ ꯇꯣꯉꯥꯟꯕ ꯏꯚꯣꯂꯨꯁꯟꯁꯤꯗ ꯑꯩꯈꯣꯏ ꯌꯥꯎꯔꯒ ꯅꯦꯠ ꯍꯥꯞꯄꯤꯅꯤ꯫ ꯅꯦꯠ ꯍꯥꯞꯄꯁꯤ ꯀꯩꯒꯨꯝꯕ ꯍꯥꯞꯇ ꯇꯥꯔꯒꯗꯤ, ꯁꯦ ꯑꯉꯥꯡ ꯑꯣꯏꯔꯣ, ꯑꯩꯈꯣꯏ ꯑꯉꯥꯡ, ꯑꯩꯒꯤ ꯏꯆꯥꯅꯨꯄꯤ ꯑꯄꯤꯛꯄꯗꯨꯁꯨ ꯑꯗꯨꯝ, "ꯑꯦ ꯕꯕꯥ, ꯇꯧꯔꯒ ꯍꯣꯠꯁꯄꯣꯠ ꯊꯥꯕꯤꯌꯨ", ꯑꯗꯨ ꯁꯝꯅ ꯃꯥꯅ ꯁꯤꯃꯥ ꯁꯦ ꯄꯥꯔꯠ ꯑꯣꯐ the ꯂꯥꯏꯐꯅꯦꯕ ꯂꯥꯛꯏꯁꯦ꯫ ꯃꯁꯤ ꯁꯥꯎꯔꯨꯕ ꯌꯥꯔꯣꯏꯕ꯫ ꯃꯔꯝ ꯗꯤꯖꯤꯇꯦꯜ ꯀꯔꯦꯟꯁꯤ ꯑꯩꯈꯣꯏ ꯂꯥꯛꯏꯁꯤꯅꯤ꯫ ꯁꯦꯟ ꯃꯌꯥꯝ ꯄꯥꯏꯔꯒ ATMꯗꯤ ꯂꯧꯊꯣꯛ ꯂꯧꯁꯤꯟ ꯇꯧꯕꯩ ꯃꯍꯨꯠꯇ ꯑꯩꯈꯣꯏꯗ ꯑꯦꯞꯁ ꯑꯃ ꯇꯧꯔꯒ ꯀꯥꯞꯄꯒ ꯍꯦꯟꯅ ꯑꯦꯗꯚꯥꯟꯁ ꯑꯣꯏꯗꯣꯏꯅꯦꯕ꯫ ꯉꯥꯏꯍꯥꯛꯇꯪ ꯅꯍꯥꯟꯋꯥꯏꯗꯤ ꯁꯦꯟ ꯊꯥꯅ ꯍꯣꯠꯅꯕꯗ ꯀ꯭ꯌꯨ ꯂꯦꯞꯇꯅ ꯌꯥꯝ ꯋꯥꯅꯔꯝꯃꯤꯅꯦꯕ꯫ ꯑꯗꯣ IT ꯋꯥꯔꯜꯒꯤ ꯀꯩꯅꯣꯁꯤꯅ, ꯈꯨꯗꯣꯜꯁꯤꯅ, ITꯁꯤꯅ ꯑꯩꯈꯣꯏꯗ ꯉꯥꯏꯍꯥꯛꯇꯪ ꯑꯃꯦꯔꯤꯀꯥꯗ ꯂꯩꯕ ꯃꯤ ꯑꯃꯗ, ꯑꯗꯩꯗꯤ ꯏꯟꯗꯤꯌꯥꯗ ꯂꯩꯕ ꯃꯐꯝ ꯑꯃꯗ ꯁꯦꯀꯦꯟ ꯈꯔꯗ ꯖꯤꯄꯦꯒꯤ ꯅꯠꯇ꯭ꯔꯒ ꯑꯇꯩ ꯑꯇꯣꯞꯄ ꯃꯤꯟꯁ ꯃꯌꯥꯝ ꯑꯃ, ꯄ꯭ꯂꯦꯠꯐꯣꯝꯁꯤꯗ, ꯑꯦꯞꯁꯤꯗ ꯑꯩꯈꯣꯏ ꯄꯩꯁꯥ ꯀꯥꯞꯄꯒ ꯁꯤꯖꯤꯟꯅꯔꯤꯅꯦꯕꯀꯣ꯫ ꯁꯨꯃꯥꯏꯅ ꯑꯗꯨ ꯈꯛꯇ ꯅꯠꯇꯅ ꯋꯥꯔꯜꯁꯦ ꯑꯩꯈꯣꯏꯅ, the world is in our finger, ꯑꯩꯈꯣꯏ ꯐꯤꯡꯒꯔ ꯇꯤꯞꯁꯇ ꯌꯥꯎꯔ ꯂꯩꯔꯦꯕ꯫ ꯌꯦꯡꯅꯤꯡꯕ ꯂꯣꯏ ꯌꯦꯡ ꯌꯥꯔꯦ, ꯂꯩꯕꯥꯛꯁꯤꯗ ꯆꯪꯉꯒ ꯍꯧꯖꯤꯛ ꯁꯦꯀꯦꯟ ꯈꯔꯗ ꯌꯦꯡꯕ ꯌꯥꯔꯦ꯫ ꯑꯗꯨꯅ ꯃꯁꯤ ꯊꯥꯗꯣꯛꯅꯕ ꯌꯥꯗ꯭ꯔꯕ ꯑꯃꯅꯦꯕ꯫ ꯑꯗꯨ ꯑꯣꯏꯇꯥꯔꯗꯤ ꯃꯁꯤꯗ ꯐꯖꯅ ꯂꯤꯗꯔꯁꯤꯡꯁꯤꯅ ꯁꯨꯝ ꯁꯨꯝꯕ ꯇꯧꯕ ꯌꯥꯗꯦ꯫ ꯂꯤꯗꯔꯁꯦ as a father or parents of the family, ꯑꯩ ꯏꯁꯥꯅꯁꯨ ꯑꯩ ꯏꯆꯥꯗ ꯍꯥꯏꯕ ꯇꯥꯔꯦ, ꯏꯟꯗꯤꯕꯤꯖꯨꯋꯦꯜ ꯀꯦꯄꯥꯁꯤꯇꯤꯗꯁꯨ ꯀꯣ, ꯑꯩ ꯏꯁꯥꯅ ꯃꯊꯪ ꯃꯊꯪ, ꯑꯗꯩ ꯂꯨꯞꯀꯤꯁꯨ ꯂꯨꯞꯀꯤ ꯀꯦꯄꯥꯁꯤꯇꯤꯗ, ꯒꯣꯔꯃꯦꯟꯅꯁꯨ ꯒꯣꯔꯃꯦꯟꯒꯤ, ꯁꯤ ꯃꯌꯥꯝꯁꯦ ꯌꯦꯡꯁꯤꯟꯅꯕꯒꯤ ꯇꯉꯥꯏ ꯐꯗꯅ ꯇꯧꯔꯤꯕ, ꯉꯁꯥꯏ ꯊꯣꯛꯍꯜꯂꯤꯕ ꯃꯌꯥꯝꯁꯦ, IT ꯋꯥꯔꯜꯗꯁꯨ ꯂꯥꯡꯐꯥꯡ ꯃꯌꯥꯝ ꯑꯃ ꯑꯩꯈꯣꯏꯅ ꯇꯧꯍꯟꯅꯤꯡꯗꯕ ꯃꯌꯥꯝ ꯊꯣꯛꯂꯛꯏꯁꯦ, ꯃꯁꯤ ꯃꯥꯒꯤ ꯗꯤꯄꯥꯔꯠꯃꯦꯟ ꯑꯃ ꯇꯣꯉꯥꯟꯅ ꯂꯩꯖꯔꯤꯕ, ꯁꯥꯏꯕꯔ ꯀ꯭ꯔꯥꯏꯝꯒꯤ, ꯑꯗꯩ IT department ꯇꯣꯉꯥꯟꯅ ꯂꯩꯖꯔꯤꯕꯀꯣ꯫ ꯁꯤ ꯃꯌꯥꯝꯁꯤꯅ ꯊꯕꯛ ꯐꯖꯅ ꯇꯧꯗꯕꯗꯒꯤꯅꯦꯕ ꯊꯣꯛꯏꯁꯦ꯫ ꯑꯗꯨ ꯁꯤꯃ ꯂꯩꯔꯦ꯫ ꯑꯗꯨꯅ IT ꯋꯥꯔꯜꯁꯦ ꯐꯖꯅ ꯁꯤꯖꯤꯟꯅꯕ ꯇꯥꯏ꯫ ꯑꯗꯨꯒ ꯂꯣꯏꯅꯅ ꯃꯅꯤꯄꯨꯔꯒꯤ ꯑꯩꯈꯣꯏꯒꯤ ꯀꯩꯅꯣ ꯃꯌꯥꯝ, ꯊꯧꯗꯣꯛ ꯋꯥꯊꯣꯛ ꯃꯌꯥꯝꯁꯦ ꯃꯥꯂꯦꯝꯒꯤ ꯃꯤꯌꯥꯝꯗ ꯈꯪꯍꯟꯅꯕ ꯍꯣꯠꯅꯕꯗ ꯑꯩꯈꯣꯏꯒꯤ IT ꯋꯥꯔꯜꯁꯦ ꯌꯥꯝ ꯆꯨꯝꯅ ꯁꯤꯖꯤꯟꯅꯔꯀꯥꯟꯗ ꯇꯧꯒꯗꯕꯅꯤ꯫ ꯍꯧꯖꯤꯛꯇꯤ ꯃꯁꯤ ITꯁꯤ ꯌꯥꯎꯗ꯭ꯔꯒꯗꯤ ꯑꯩꯈꯣꯏ ꯆꯥꯎꯈꯠꯄꯁꯤ ꯂꯩꯔꯣꯏꯗꯧꯅꯤꯅ, ꯃꯁꯤ ꯊꯥꯗꯣꯛꯅꯕ ꯌꯥꯔꯣꯏꯗꯕꯅꯤ꯫ ꯃꯁꯤꯗ ꯐꯖꯅ ꯔꯤꯒꯨꯂꯦꯠ ꯇꯧꯔꯒ ꯆꯨꯝꯅ ꯁꯤꯖꯤꯟꯅꯕꯒꯤ ꯇꯉꯥꯏ ꯐꯗꯕ ꯂꯩ꯫ ꯃꯁꯤꯒꯤ ꯈꯨꯗꯣꯡꯆꯥꯕꯁꯦ ꯑꯩꯈꯣꯏꯒꯤ ꯂꯤꯗꯔꯁꯤꯡꯅ ꯂꯧꯔꯀꯥꯟꯗ, ꯁꯦ ꯈꯨꯗꯝ ꯑꯣꯏꯅ ꯑꯩꯈꯣꯏꯅ ꯁꯦꯡꯗꯣꯔꯛꯄꯗ ꯑꯩꯈꯣꯏꯒꯤ ꯑꯉꯥꯡ ꯏꯆꯥꯅꯨꯄꯤ ꯂꯤꯁꯤꯄ꯭ꯔꯤꯌꯥꯅ ꯁꯦꯡꯗꯣꯔꯛꯏ, ꯑꯩꯒꯤ ꯏꯅꯥꯎ ꯑꯊꯧꯕꯅꯀꯣ ꯇꯧꯔꯛꯏ꯫ Then ꯑꯩ ꯏꯁꯥꯃꯛ ꯆꯠꯂꯒ UNꯒꯤ ꯄ꯭ꯂꯦꯠꯐꯣꯝꯗ ꯍꯥꯏꯔꯨꯏ꯫ ꯁꯨꯃꯥꯏꯅ ꯃꯌꯥꯝ ꯆꯪꯅ ꯇꯧꯔꯀꯥꯟꯗ ꯃꯁꯤ IT ꯋꯥꯔꯜꯁꯤꯗ ꯑꯃꯨꯛ ꯁꯟꯗꯣꯔꯛꯑꯀꯥꯟꯗ ꯃꯌꯥꯝꯁꯤꯗ ꯈꯪꯍꯜꯂꯀꯥꯟꯗ, "ꯑꯣ, ꯁꯤꯅ ꯑꯁꯦꯡꯕꯅꯤ, ꯁꯤꯅ ꯑꯔꯥꯟꯕꯅꯤ, ꯁꯤꯅ ꯑꯆꯨꯝꯕꯅꯤ" ꯍꯥꯏꯕꯗꯣ ꯈꯪꯉꯛꯄꯅꯤ꯫ ꯑꯗꯨꯅ IT ꯋꯥꯔꯜꯁꯦ ꯇꯉꯥꯏ ꯐꯗꯅ ꯑꯩꯈꯣꯏꯒꯤ ꯂꯤꯗꯔꯁꯤꯡꯁꯤꯅ ꯑꯆꯨꯝꯕ ꯂꯝꯕꯤꯗ ꯌꯥꯝ ꯐꯖꯅ ꯁꯤꯖꯤꯟꯅꯒꯗꯕꯅꯤ ꯍꯥꯏꯁꯦ ꯑꯩ ꯁꯨꯃꯥꯏꯅ ꯊꯝꯖꯒꯦ꯫ ꯃꯊꯪꯁꯤ ꯑꯣꯖꯥ ꯖꯣꯏꯗ ꯂꯥꯛꯆꯒꯦ꯫ ꯑꯣꯖꯥ ꯖꯣꯏꯆꯟꯗ꯭ꯔ, ꯑꯩꯈꯣꯏꯒꯤ ꯉꯁꯥꯏꯒꯤ ꯑꯦꯁꯣꯁꯤꯌꯦꯁꯟ, ꯑꯣꯔꯒꯅꯥꯏꯖꯦꯁꯟ, ꯂꯨꯞ ꯃꯌꯥꯝ ꯑꯃ ꯇꯤꯝꯗꯨꯗ ꯈꯟꯅꯅꯕ ꯑꯩꯈꯣꯏꯒꯤ ꯇꯤꯝꯗꯤ ꯃꯌꯥꯝ ꯑꯃ ꯂꯩꯔꯦ, ꯑꯦꯁꯣꯁꯤꯌꯦꯁꯟ ꯃꯌꯥꯝꯁꯤ ꯂꯩꯔꯦ꯫ ꯑꯦꯁꯣꯁꯤꯌꯦꯁꯟ ꯃꯌꯥꯝꯁꯤ ꯂꯩꯔꯕ ꯃꯇꯨꯡꯁꯤꯗ ꯉꯁꯥꯏꯒꯤ ꯍꯧꯖꯤꯛꯀꯤ ꯑꯦꯖꯦꯟꯗꯥ ꯑꯃ ꯂꯩꯔꯦ꯫ ꯑꯦꯖꯦꯟꯗꯥꯁꯤ ꯏꯁꯨ ꯑꯃ ꯂꯥꯛꯄ ꯌꯥꯏ, ꯑꯃ ꯂꯥꯛꯄ ꯌꯥꯏ꯫ ꯑꯦꯖꯦꯟꯗꯥ ꯑꯃ ꯂꯩꯗꯅ ꯃꯁꯤꯒꯤ ꯋꯥꯔꯦꯞ ꯑꯃ ꯂꯧꯔꯒ ꯃꯁꯤꯒꯤ ꯑꯣꯔꯗꯔ ꯑꯃ ꯁꯦꯝꯃꯛꯄ ꯃꯇꯝꯗ ꯉꯁꯥꯏꯒꯤ ꯃꯤꯑꯣꯏ ꯈꯔꯅ ꯃꯥꯒꯤ ꯃꯤꯑꯣꯏ ꯑꯃ ꯑꯅꯤꯗꯨꯗꯪ ꯄꯨꯜꯂꯒ ꯁꯦꯝꯕ ꯑꯦꯖꯦꯟꯗꯥꯒꯤ ꯋꯥꯔꯦꯞ ꯑꯣꯏꯅ ꯇꯧꯕꯒꯤ ꯃꯑꯣꯡꯁꯨ ꯃꯤꯌꯥꯝꯅ ꯊꯦꯡꯅꯕ ꯃꯔꯛ ꯃꯔꯛꯇ ꯌꯥꯎꯕꯗꯒꯤ ꯀꯔꯤ ꯀꯔꯤꯒꯨꯝꯕ ꯀꯃꯦꯟꯁꯤꯡ ꯄꯤꯅꯕ ꯑꯗꯨꯝ ꯌꯥꯎꯕꯁꯤ ꯃꯌꯥꯝꯅ ꯑꯗꯨꯝ ꯊꯦꯡꯅꯕ ꯂꯩ꯫ ꯑꯗꯨꯅ ꯉꯁꯥꯏꯒꯤ ꯊꯕꯛꯇꯨ ꯇꯧꯕ ꯃꯇꯝꯗ ꯑꯩꯈꯣꯏꯒꯤ ꯏꯁꯝ ꯁꯝꯅ ꯍꯧꯖꯤꯛꯀꯤ ꯑꯣꯟꯒꯣꯌꯤꯡ ꯀ꯭ꯔꯥꯏꯁꯤꯁꯁꯤꯗ ꯑꯩꯈꯣꯏ ꯃꯩꯇꯩꯁꯤꯡꯅ ꯃꯅꯤꯄꯨꯔꯒꯤ ꯏꯟꯇꯤꯒ꯭ꯔꯤꯇꯤ, ꯍꯧꯖꯤꯛ ꯑꯣꯖꯥꯒꯤ ꯌꯨꯅꯥꯏꯇꯦꯗ ꯀꯃꯤꯇꯤ ꯃꯅꯤꯄꯨꯔꯃꯛꯇ ꯍꯥꯏꯔꯁꯤ, ꯃꯁꯤꯗꯩꯁꯤꯗ ꯄꯤꯁ, ꯌꯨꯅꯤꯇꯤ, ꯏꯟꯇꯤꯒ꯭ꯔꯤꯇꯤꯒꯤꯗꯃꯛꯇ ꯑꯣꯖꯥ ꯍꯣꯏ ꯊꯋꯥꯏꯗ ꯈꯨꯕꯥꯛꯇ ꯍꯥꯞꯄꯒ ꯑꯩꯈꯣꯏ ꯅꯣꯡꯃꯩ ꯃꯔꯛꯁꯤꯗ ꯆꯪꯁꯤꯜꯂꯒ ꯆꯠꯇꯅ ꯈꯣꯠꯇꯅ ꯇꯧꯕꯁꯤ ꯁꯣꯁꯤꯌꯦꯜ ꯃꯦꯗꯤꯌꯥꯗ ꯑꯩꯈꯣꯏꯅ ꯊꯦꯡꯅꯔꯤ꯫ ꯔꯤꯂꯤꯐ ꯀꯦꯝꯞꯇ ꯆꯪꯕ, ꯕꯐꯔ ꯖꯣꯟꯗ ꯆꯪꯕ, ꯀꯥꯞꯅꯐꯝꯗ, ꯑꯗꯨꯗꯒꯤ ꯃꯗꯨꯒꯤ ꯃꯤꯌꯥꯝꯅ ꯑꯋꯥꯕ ꯇꯥꯕ ꯃꯇꯝꯗ ꯃꯇꯦꯡ ꯄꯥꯡꯕ ꯆꯪꯕ, ꯑꯗꯨ ꯃꯌꯥꯝꯁꯦ ꯑꯩꯈꯣꯏ ꯃꯌꯥꯝꯅ ꯑꯩꯈꯣꯏ ꯁꯣꯁꯤꯌꯦꯜ ꯃꯦꯗꯤꯌꯥꯒꯤ ꯊ꯭ꯔꯨꯗ ꯑꯩꯈꯣꯏꯅ ꯎꯕ ꯐꯪꯉꯤ꯫ ꯁꯨꯃꯥꯏꯅ ꯇꯧꯗꯅ ꯍꯤꯜ ꯑꯦꯔꯤꯌꯥꯗꯁꯨ CSO ꯃꯌꯥꯝ ꯑꯃ ꯆꯣꯡꯊꯣꯛꯑꯦꯕ꯫ ꯄ꯭ꯂꯦꯟꯗꯁꯨ ꯇꯣꯉꯥꯟ ꯇꯣꯉꯥꯟꯕ ꯀꯝꯃꯨꯅꯤꯇꯤꯒꯤꯁꯨ ꯆꯣꯡꯊꯣꯛꯏ, ꯑꯗꯨꯒ ꯑꯩꯈꯣꯏ ꯈꯛꯀꯤ, ꯍꯥꯏꯗꯤ ꯃꯩꯇꯩ ꯈꯛꯀꯤ ꯅꯠꯇꯕꯤꯗ꯫ ꯑꯗꯨꯅ ꯉꯁꯥꯏꯒꯤ ꯊꯣꯛꯄꯤꯔꯛꯏꯕ CSO ꯃꯌꯥꯝꯁꯤꯡꯁꯤꯅ ꯁ꯭ꯇꯦꯠꯁꯤꯒꯤ ꯏꯟꯇꯤꯒ꯭ꯔꯤꯇꯤꯗ ꯌꯨꯝꯐꯝ ꯑꯣꯏꯔꯒ ꯕꯦꯁ ꯇꯧꯔꯒ, ꯉꯁꯥꯏ ꯑꯣꯖꯥ ꯀꯣꯔꯧꯅ ꯊꯝꯕꯤꯕꯗ, ꯑꯩꯈꯣꯏ ꯀꯥꯡꯂꯨꯞ ꯑꯅꯤ ꯈꯟꯅꯔꯛꯄ ꯃꯇꯝꯗ ꯀꯥꯡꯂꯨꯞ ꯑꯃꯅ ꯃꯗꯨꯒꯤ ꯈꯥꯝꯇꯣꯛꯅꯅꯕ ꯍꯣꯠꯅꯕ, ꯑꯗꯨꯒ CSO ꯑꯅꯤ ꯅꯨꯡꯉꯥꯏꯅꯗꯕ ꯂꯥꯛꯄ ꯃꯇꯝꯗ ꯑꯇꯣꯞꯄ CSO ꯑꯃꯅ ꯑꯃꯠꯇ ꯑꯣꯏꯅ ꯄꯨꯟꯁꯤꯟꯅꯕꯒꯤ ꯍꯧꯖꯤꯛ ꯑꯣꯖꯥ ꯍꯣꯏ ꯃꯌꯥꯝ ꯂꯩꯔꯝꯕꯗꯒꯤ ꯀꯣꯀꯣꯃꯤ ꯁꯦꯝꯒꯠꯈꯤꯕꯒꯤ ꯋꯥꯔꯤ ꯊꯝꯕꯤꯔꯤꯗꯨꯅꯤ꯫ ꯑꯗꯨꯃꯥꯏꯅ ꯇꯧꯗꯅ ꯄꯨꯟꯁꯤꯟꯅꯕꯒꯤ ꯋꯥꯈꯜꯂꯣꯟꯗ ꯑꯩꯈꯣꯏ ꯃꯁꯦꯟꯁꯤ ꯃꯇꯦꯡ ꯄꯥꯡꯅꯒꯗꯕ ꯗꯤꯁꯤꯖꯟ ꯂꯧꯕ ꯃꯇꯝꯗ ꯃꯗꯨꯒꯤ ꯀꯩꯅꯣꯝꯃ ꯑꯩꯈꯣꯏꯒꯤ ꯋꯥꯔꯦꯞ ꯑꯃ ꯆꯂꯥꯏꯕ ꯃꯇꯝꯗ ꯃꯤꯌꯥꯝꯒꯤ ꯑꯣꯏꯕ ꯋꯥꯔꯦꯞꯂꯣꯝꯗ ꯄꯨꯁꯤꯜꯂꯛꯄ ꯌꯥꯕꯒꯤ ꯂꯝꯕꯤꯁꯦ ꯊꯤꯕꯤꯌꯨ ꯍꯥꯏꯕ ꯋꯥꯐꯝꯁꯤꯗ ꯀꯃꯥꯏꯅ ꯊꯝꯕꯤꯅꯤ? ꯉꯁꯤꯒꯤ ꯋꯥꯐꯝꯁꯤ ꯌꯥꯝꯅ ꯐꯖꯩ꯫ ꯇꯧꯕꯇꯕꯨ ꯑꯩꯈꯣꯏ ꯏꯔꯝꯗꯝ ꯏꯖꯥꯇꯤꯒꯤꯗꯃꯛꯇ ꯃꯥꯏ ꯃꯥꯒꯤ ꯑꯦꯖꯦꯟꯗꯥꯗ ꯄꯨꯔꯒ ꯆꯠꯂꯤ꯫ ꯀꯔꯝꯕ ꯑꯦꯖꯦꯟꯗꯥ ꯄꯨꯔꯒ ꯆꯠꯀꯦ ꯍꯥꯏꯕ ꯃꯇꯝꯗ, ꯇꯁꯦꯡꯅ ꯑꯣꯔꯒꯅꯥꯏꯖꯦꯁꯟꯁꯤꯡꯁꯤ ꯃꯥꯒꯤ ꯋꯥꯈꯜꯂꯣꯟꯗꯤ ꯄꯟꯊꯨꯡꯐꯝꯗꯤ ꯆꯞ ꯃꯥꯟꯅꯒꯅꯤ꯫ ꯇꯧꯕꯇꯕꯨ ꯃꯥꯅ ꯇꯥꯜꯂꯤꯕ ꯗꯤꯃꯥꯟ, ꯐꯣꯔ ꯑꯦꯛꯖꯥꯝꯄꯜ, ꯂꯧꯃꯤꯒꯤ ꯍꯥꯏꯁꯤ, ꯂꯧꯃꯤꯅ ꯈꯜꯂꯤꯁꯤ ꯆꯤꯟꯖꯥꯛꯇ ꯃꯤꯄꯥꯟ ꯇꯥꯡꯗꯕ ꯏꯔꯝꯗꯝ ꯑꯃ ꯑꯣꯏꯅꯅꯕꯒꯤꯗꯃꯛꯇ ꯃꯈꯣꯏꯅ ꯍꯣꯠꯅꯖꯕꯅꯤ꯫ ꯑꯗꯨꯗ ꯏꯟꯗꯤꯌꯥ ꯒꯣꯔꯃꯦꯟꯅ ꯊꯥꯗꯔꯛꯏꯕ ꯁ꯭ꯀꯤꯝꯁꯤꯡ ꯑꯁꯦ ꯗꯥꯏꯔꯦꯛ ꯕꯦꯅꯤꯐꯤꯁꯔꯤꯗ ꯌꯧ ꯍꯥꯏꯕꯅꯤ, ꯑꯦꯅꯤ ꯊꯕꯛ ꯊꯧꯔꯝ ꯈꯨꯗꯤꯡꯃꯛꯇ꯫ ꯁꯤ ꯂꯧꯃꯤꯒꯤ ꯃꯊꯧꯅꯤ꯫ ꯇꯁꯦꯡꯅ ꯑꯥꯔꯠ ꯑꯦꯟ the culture, ꯏꯄꯥ ꯏꯄꯨꯅ ꯊꯝꯂꯝꯕ ꯅꯥꯠꯀꯤ ꯃꯌꯥꯝꯁꯤꯡꯁꯦ ꯃꯥꯂꯦꯝꯒꯤ ꯐꯝꯕꯥꯛꯇ ꯊꯥꯡꯒꯠꯅꯅꯕ ꯍꯣꯠꯅꯕꯗꯨꯅ ꯑꯥꯔꯠ ꯑꯦꯟ the ꯀꯜꯆꯔꯕꯨ ꯌꯣꯛꯈꯠꯂꯤꯕ CSOꯁꯤꯡꯅ ꯍꯣꯠꯅꯩ꯫ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯒꯤ ꯑꯣꯏꯕꯅ ꯃꯅꯤꯄꯨꯔꯒꯤ ꯑꯗꯨꯒꯨꯝꯂꯕ CSO ꯈꯔꯅ ꯍꯣꯠꯅꯩ꯫ ꯃꯍꯥꯛ ꯃꯍꯥꯛꯀꯤ ꯂꯝꯕꯤ ꯂꯝꯕꯤꯗ ꯆꯠꯄ ꯉꯥꯛꯇꯅꯤ꯫ ꯉꯁꯤ ꯏꯔꯝꯗꯝ ꯀꯥꯏꯕ ꯌꯥꯔꯣꯏ, ꯏꯖꯥꯇꯤ ꯀꯥꯏꯕ ꯌꯥꯔꯣꯏ ꯍꯥꯏꯅ ꯆꯣꯡ ꯐꯜꯂꯤꯕꯁꯤꯡꯁꯦ, ꯁꯤ ꯑꯩꯈꯣꯏ ꯇꯁꯦꯡꯅ ꯑꯩꯈꯣꯏ ꯄꯟꯊꯨꯡ ꯆꯞ ꯃꯥꯟꯅꯩ꯫ ꯑꯩꯈꯣꯏ, ꯐꯣꯔ ꯑꯦꯛꯖꯥꯝꯄꯜ, ꯉꯁꯤ ꯊꯣꯛꯏꯕꯁꯤ ꯀꯅꯥ ꯀꯅꯥ, ꯀꯣꯀꯣꯃꯤꯒꯤ ꯇꯤꯝ ꯑꯃ ꯊꯣꯛꯏ, ꯑꯗꯒꯤ ꯑꯃꯨꯀꯣꯒꯤ ꯇꯤꯝ ꯑꯃ ꯆꯠꯂꯤ, ꯑꯗꯒꯤ ꯑꯩꯈꯣꯏꯒꯤ ꯑꯔꯥꯝꯕꯥꯏ ꯇꯦꯡꯒꯣꯜꯒꯤ ꯇꯤꯝ ꯑꯃ ꯆꯠꯂꯤ, ꯑꯗꯒꯤ ꯃꯩꯇꯩ ꯂꯤꯄꯨꯟꯒꯤ ꯇꯤꯝ ꯑꯃ ꯆꯠꯂꯤ꯫ ꯁꯤꯒꯤ ꯃꯩꯔꯥ ꯄꯥꯏꯕꯤꯒꯤ ꯒ꯭ꯔꯨꯞ ꯑꯃ ꯆꯠꯂꯤ꯫ ꯃꯩꯔꯥ ꯄꯥꯏꯕꯤꯒꯤ ꯒ꯭ꯔꯨꯞ ꯆꯠꯂꯤ꯫ ꯁꯤꯁꯤꯒꯤ ꯄꯟꯊꯨꯡꯗꯤ ꯃꯅꯤꯄꯨꯔ ꯀꯥꯏꯕ ꯌꯥꯔꯣꯏ ꯍꯥꯏꯕ꯫ ꯑꯗꯨꯅ ꯃꯍꯥꯛ ꯃꯍꯥꯛꯅ ꯇꯧꯔꯤꯕ ꯊꯕꯛꯁꯤꯡꯁꯦ, ꯃꯁꯤ ꯑꯩꯈꯣꯏꯒꯤ ꯈꯣꯡꯊꯥꯡꯁꯤ ꯆꯨꯝꯅ ꯊꯥꯡꯉ ꯂꯣꯏꯔꯦ꯫ ꯈꯣꯡꯊꯥꯡꯁꯦ ꯆꯨꯝꯅ ꯊꯥꯡꯉꯒꯗꯤ ꯄꯟꯊꯨꯡꯗꯣ ꯌꯧꯕꯗ ꯀꯩꯁꯨ ꯑꯀꯥꯏꯕ ꯂꯩꯔꯣꯏ꯫ ꯏꯟꯗꯤꯌꯥꯁꯤ ꯃꯅꯤꯡ ꯇꯝꯅꯅꯕ ꯍꯣꯠꯅꯕ ꯃꯇꯝꯗ ꯑꯩꯈꯣꯏꯒꯤ ꯃꯍꯥꯇꯃꯥ ꯒꯥꯟꯙꯤꯅ ꯑꯃ, ꯐ꯭ꯔꯤꯗꯝ ꯐꯥꯏꯇꯔ ꯃꯌꯥꯝ ꯊꯣꯛꯑꯦꯕ꯫ ꯑꯗꯒꯤ ꯑꯩꯈꯣꯏꯒꯤ ꯁꯨꯚꯥꯁ ꯆꯟꯗ꯭ꯔ ꯕꯣꯁꯅ ꯑꯃ꯫ ꯋꯥꯈꯜꯂꯣꯟꯗꯤ ꯃꯥꯟꯅꯕꯗꯤ ꯅꯠꯇꯦ꯫ ꯄꯟꯊꯨꯡꯐꯝꯗꯤ ꯃꯥꯟꯅꯕ꯫ ꯄꯟꯊꯨꯡꯐꯝꯗꯤ ꯃꯥꯟꯅꯕ꯫ ꯁꯨꯃꯥꯏꯅ ꯇꯧꯗꯅ ꯏꯔꯝꯗꯝ ꯀꯟꯅꯅꯕꯒꯤꯗꯃꯛꯇ, ꯏꯖꯥꯇꯤ ꯀꯟꯅꯅꯕꯒꯤꯗꯃꯛꯇ ꯊꯣꯛꯂꯛꯄꯅꯤ꯫ ꯃꯁꯤꯗꯅꯤ ꯑꯩꯈꯣꯏꯅ ꯍꯦꯛ ꯍꯦꯛ ꯂꯥꯎꯔꯤꯕ ꯈꯣꯡꯂꯤꯕ ꯃꯌꯥꯝꯁꯦ꯫ ꯁꯤꯁꯤꯅ ꯃꯔꯝ ꯑꯣꯏꯔꯒ ꯍꯧꯖꯤꯛ ꯍꯧꯖꯤꯛ ꯊꯣꯛꯂꯤꯕ ꯋꯥꯊꯣꯛꯁꯤꯗꯩꯁꯤꯗ ꯑꯩꯈꯣꯏ ꯅꯩꯅꯔꯒ ꯌꯦꯡꯁꯤ꯫ ꯏꯟꯗꯤꯌꯥ ꯒꯣꯔꯃꯦꯟꯅ ꯑꯩꯈꯣꯏ ꯇꯁꯦꯡꯅ ꯉꯁꯤ ꯏꯟꯗꯤꯌꯥꯒꯤ ꯑꯣꯏꯕ ꯁꯦꯟꯇ꯭ꯔꯦꯜ ꯁꯦꯀꯨꯔꯤꯇꯤ ꯐꯣꯔꯁ ꯃꯌꯥꯝ ꯑꯃ ꯁꯤꯔꯦ, CRPF ꯁꯤꯔꯦ, BSF ꯁꯤꯔꯦ, ꯑꯁꯥꯝ ꯔꯥꯏꯐꯜ ꯁꯤꯔꯦ, ꯁ꯭ꯇꯦꯠ ꯐꯣꯔꯁ ꯁꯤꯔꯦ꯫ ꯍꯥꯏꯔꯤꯕꯁꯤ ꯏꯟꯗꯤꯌꯥꯒꯤ ꯑꯣꯏꯕ ꯁꯦꯀꯨꯔꯤꯇꯤ ꯐꯣꯔꯁ ꯁꯤꯔ ꯐꯥꯎꯕꯗ ꯏꯟꯗꯤꯌꯥ ꯒꯣꯔꯃꯦꯟꯅ ꯑꯦꯖꯦꯟꯗꯥ ꯑꯃꯗ ꯌꯨꯝꯐꯝ ꯑꯣꯏꯔꯒ ꯇꯧꯕꯅꯤꯅ, ꯃꯥꯒꯤ ꯁꯦꯀꯨꯔꯤꯇꯤ ꯁꯤꯔꯒꯁꯨ ꯄꯩꯁꯥ ꯈꯔ ꯄꯤꯔꯒ ꯃꯥꯒꯤ ꯃꯤꯁꯟꯗꯤ ꯃꯥꯏ ꯄꯥꯛꯇꯕ ꯌꯥꯗꯦ ꯍꯥꯏꯕ ꯈꯣꯡꯊꯥꯡ ꯂꯥꯛꯄꯁꯤ꯫ ꯑꯩꯅ ꯍꯥꯏꯅꯤꯡꯉꯤꯕ ꯄꯣꯏꯟꯗꯤ, ꯃꯥꯒꯤ ꯑꯦꯖꯦꯟꯗꯥ ꯑꯃꯗ ꯄꯨꯔꯒ ꯆꯠꯄꯅꯤꯅ ꯃꯥꯒꯤ ꯃꯤ ꯁꯤꯔꯐꯥꯎꯗ ꯀꯩꯁꯨ ꯃꯥꯏ ꯑꯦꯖꯦꯟꯗꯥꯗꯨꯗ ꯑꯗꯨꯝ ꯂꯩꯌꯦꯕ꯫ ꯑꯍꯣꯡꯕ ꯂꯩꯇꯦꯕ꯫ ꯅꯍꯥꯟꯅ BSF ꯍꯥꯠꯂꯦ, CRPF ꯍꯥꯠꯂꯦ, ꯑꯁꯥꯝ ꯔꯥꯏꯐꯜ ꯍꯥꯠꯂꯦ, ꯁ꯭ꯇꯦꯠ ꯐꯣꯔꯁ ꯍꯥꯠꯂꯦ꯫ ꯑꯗꯨꯒꯨꯝꯂꯕ ꯇꯦꯔꯣꯔꯤꯁꯁꯤꯡꯗꯣ ꯃꯔꯨ ꯐꯪꯅ ꯃꯨꯊꯠꯄ ꯌꯥꯔꯕꯗꯣ ꯉꯁꯤ ꯈꯨꯠ ꯊꯥꯗꯒꯤ ꯂꯩꯔꯤꯁꯤꯅꯦꯕ꯫ ꯁꯤꯗꯅꯤ ꯑꯩꯈꯣꯏꯅꯒ ꯍꯦꯛ ꯍꯦꯛ ꯍꯥꯏꯔꯤꯁꯦ꯫ ꯑꯩꯈꯣꯏꯅ ꯇꯁꯦꯡꯅ ꯏꯟꯗꯤꯌꯥꯁꯦ, ꯑꯩꯈꯣꯏ ꯃꯅꯤꯄꯨꯔꯁꯤ ꯅꯤꯡꯊꯧ ꯄꯥꯟꯕ ꯂꯩꯕꯥꯛ ꯑꯃ ꯑꯣꯏꯔꯝꯃꯤ꯫ ꯅꯤꯡꯊꯧ ꯄꯥꯟꯕ ꯂꯩꯕꯥꯛ ꯑꯃ ꯑꯣꯏꯔꯝꯕꯗ ꯏꯟꯗꯤꯌꯥꯗ ꯃꯔꯖ ꯇꯧꯔꯦ꯫ ꯃꯔꯖ ꯇꯧꯔꯕ ꯃꯇꯨꯡꯁꯤꯗꯩꯁꯤꯗ ꯏꯟꯗꯤꯌꯥꯗ ꯌꯥꯅꯈꯤꯕ ꯋꯥꯐꯝꯁꯤꯡ ꯑꯗꯨꯒꯤ ꯋꯥꯡꯃꯗ ꯀꯔꯤꯒꯨꯝꯕ ꯏꯟꯗꯤꯌꯥꯅ ꯐꯤꯔꯦꯞ ꯂꯧꯔꯛꯑꯒꯗꯤ ꯃꯅꯤꯄꯨꯔꯁꯦ ꯑꯩꯈꯣꯏꯒꯤ ꯄ꯭ꯔꯤ ꯃꯥꯔꯖꯔ ꯁ꯭ꯇꯦꯇꯁ ꯗꯤꯃꯥꯟ ꯇꯧꯒꯅꯤ ꯀꯥꯏ ꯍꯥꯏꯔꯤꯁꯦ꯫ ꯑꯗꯨꯒ ꯍꯧꯖꯤꯛ ꯍꯥꯏꯔꯤꯕ ꯋꯥꯈꯜꯂꯣꯟꯁꯤꯒꯤ ꯋꯥꯡꯃꯗ ꯑꯗꯨꯒꯨꯝꯂꯕ ꯍꯤꯁꯇ꯭ꯔꯤꯁꯦ ꯁꯥꯖꯜꯂꯒ ꯁꯦꯝꯖꯤꯜꯂꯒ ꯆꯤꯟ ꯀꯨꯀꯤ ꯅꯥꯔꯀꯣ ꯇꯦꯔꯣꯔꯤꯁꯁꯤꯡꯅ ꯃꯈꯣꯏꯒꯤ ꯌꯨꯅꯤꯌꯟ ꯇꯦꯔꯤꯇꯣꯔꯤ, ꯑꯗꯒꯤ ꯁꯦꯄꯔꯦꯠ ꯑꯦꯗꯃꯤꯅꯤꯁꯇ꯭ꯔꯦꯁꯟ, ꯀꯨꯀꯤ ꯂꯦꯟ, ꯑꯩꯈꯣꯏꯅ ꯀꯔꯤ ꯍꯥꯏꯅ ꯍꯥꯏꯒꯦ ꯍꯥꯏꯕꯗ, ꯑꯔꯦꯝꯕꯗ ꯃꯇꯝ ꯃꯥꯡꯅꯅꯕꯅꯤ, ꯃꯪ ꯐꯥꯎꯕ ꯃꯪꯒꯅꯨ꯫ ꯍꯥꯏꯔꯤ꯫ ꯀꯔꯤꯒꯤꯅꯣ ꯍꯥꯏꯕ ꯃꯇꯝꯗ, ꯆꯥꯎꯈꯠꯄ ꯊꯦꯡꯅꯅꯕꯅꯤ, ꯃꯔꯝ ꯆꯥꯗꯕ ꯗꯤꯃꯥꯟꯁꯤꯡꯗꯣ ꯑꯩꯈꯣꯏ ꯃꯦꯖꯔ ꯀꯝꯃꯨꯅꯤꯇꯤ ꯂꯩꯔꯤꯉꯩꯗ ꯁꯨꯛꯐꯪ ꯐꯪꯉꯣꯏ꯫ ꯑꯩꯈꯣꯏ ꯆꯍꯤ 5000ꯒꯤ ꯄꯨꯋꯥꯔꯤꯗꯨ ꯄꯨꯔꯒ ꯃꯈꯥ ꯇꯥꯅ ꯆꯠꯀꯅꯤ ꯍꯥꯏꯕ꯫ ꯑꯗꯣ ꯑꯦꯖꯦꯟꯗꯥ ꯑꯃꯃꯝꯗꯤ ꯃꯈꯣꯏꯒꯤ ꯄꯨꯔꯒ ꯆꯠꯄ ꯉꯥꯛꯇꯅꯤ꯫ ꯑꯗꯨꯕꯨ ꯑꯩꯈꯣꯏ ꯂꯩꯕꯥꯛꯁꯤꯒꯤ ꯍꯥꯟꯅ ꯂꯩꯖꯔꯝꯕ ꯑꯩꯈꯣꯏꯒꯤ ꯄꯥꯔꯤ ꯄꯨꯔꯤꯒꯤ ꯂꯩꯔꯝꯃꯤꯕ ꯁꯨꯊꯥꯡꯗꯨꯗꯤ ꯑꯩꯈꯣꯏ ꯃꯈꯥ ꯇꯥꯅ ꯄꯨꯊꯕ ꯇꯉꯥꯏ ꯐꯗꯦ ꯍꯥꯏꯕ ꯋꯥꯐꯝ ꯑꯗꯨ꯫ ꯀꯅꯥꯒꯨꯝꯕ ꯈꯔꯅ ꯍꯤꯁꯇ꯭ꯔꯤ ꯍꯦꯛꯇ ꯁꯦꯞꯆꯜꯂꯒ ꯗꯤꯃꯥꯟ ꯍꯦꯛꯇ ꯇꯧꯕ, ꯀꯨꯀꯤꯂꯦꯟ ꯍꯦꯛꯇ ꯇꯧꯔꯛꯄ ꯑꯗꯨꯁꯨ ꯌꯥꯔꯣꯏ ꯍꯥꯏꯕ ꯋꯥꯐꯝꯗꯨ꯫ ꯑꯗꯨꯒꯨꯝꯕ ꯃꯌꯥꯝ ꯑꯃ ꯑꯩꯈꯣꯏꯗ ꯊꯦꯡꯅꯕꯗꯨ ꯑꯣꯏ ꯍꯥꯏꯕ ꯋꯥꯐꯝ ꯑꯗꯨꯅꯤ꯫ ꯑꯗꯨꯅ ꯏꯔꯝꯗꯝ ꯏꯖꯥꯇꯤꯒꯤꯗꯃꯛꯇ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯗ ꯊꯣꯛꯂꯛꯏꯕꯁꯤꯡꯁꯦ ꯄꯨꯛꯆꯦꯜ ꯁꯦꯡꯅ, ꯊꯃꯣꯏ ꯁꯦꯡꯅ ꯊꯕꯛ ꯇꯧꯕ ꯇꯉꯥꯏ ꯐꯗꯦ꯫ ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟ ꯊꯣꯛꯂꯛꯏꯕꯁꯤꯡꯁꯦ ꯃꯁꯤ ꯂꯩꯉꯥꯛꯅ ꯑꯐꯕ ꯂꯩꯉꯥꯛ, ꯃꯇꯤꯡ ꯂꯩꯕ ꯂꯩꯉꯥꯛ ꯑꯣꯏꯔꯒꯗꯤ ꯀꯩꯗꯧꯕꯩ ꯊꯣꯛꯂꯛꯀꯅꯤ? ꯊꯣꯛꯐꯝ ꯊꯣꯛꯇꯦ꯫ ꯑꯩꯈꯣꯏꯅ ꯄꯥꯝꯃꯤꯕ ꯊꯕꯛꯁꯤꯡꯗꯣ ꯃꯣꯏꯅ ꯂꯣꯏ ꯇꯧꯕꯤꯔꯒꯗꯤ CSO ꯀꯩꯗꯧꯕꯩ ꯊꯣꯛꯂꯛꯀꯗꯣꯏꯅꯣ? ꯁꯥꯇ꯭ꯔ ꯑꯣꯔꯒꯅꯥꯏꯖꯦꯁꯟ ꯀꯩꯗꯧꯕꯩ ꯊꯣꯛꯂꯛꯇꯣꯏꯅꯣ? ꯃꯥꯏ ꯃꯥꯒꯤ ꯗꯤꯕꯂꯞꯃꯦꯟꯗ ꯃꯥꯡꯖꯤꯟ ꯊꯥꯈ꯭ꯔꯅꯦꯕ꯫ ꯑꯗꯨꯗꯤ ꯇꯧꯗ꯭ꯔꯅ ꯁ꯭ꯀꯤꯝ ꯃꯌꯥꯝꯁꯦ ꯀꯃꯥꯏꯅ ꯇꯧꯅ ꯂꯧꯒꯅꯤ? ꯁ꯭ꯀꯤꯝ ꯃꯌꯥꯝꯁꯦ ꯀꯃꯥꯏꯅ ꯆꯥꯒꯅꯤ ꯍꯥꯏꯔꯒꯗꯤ, ꯃꯗꯨꯕꯨ ꯉꯥꯛ ꯁꯦꯟꯕ ꯃꯤ ꯊꯣꯛꯂꯛꯄ ꯍꯥꯏꯁꯦ ꯂꯩꯕꯥꯛꯁꯤꯕꯨ ꯗꯤꯕꯂꯞ ꯇꯧꯅꯅꯕꯒꯤ ꯑꯐꯕ ꯈꯣꯡꯊꯥꯡ ꯑꯃꯅꯤ ꯍꯥꯏꯅ ꯑꯩ ꯃꯤꯌꯥꯝꯗ ꯊꯝꯖꯒꯦ꯫ ꯌꯥꯝ ꯅꯨꯡꯉꯥꯏꯖꯩ꯫ ꯃꯊꯪꯁꯤ ꯑꯩ ꯀꯩꯅꯣꯗ, ꯃꯇꯝꯁꯨ ꯂꯣꯏꯁꯤꯜꯂꯛꯀꯗꯧꯔꯦ, ꯑꯣꯖꯥ ꯀꯣꯔꯧꯗ ꯑꯝꯇ ꯂꯥꯛꯆꯒꯦ꯫ ꯑꯣꯖꯥ ꯀꯣꯔꯧ, ꯑꯩꯈꯣꯏꯒꯤ ꯍꯧꯖꯤꯛ ꯑꯣꯖꯥ ꯖꯣꯏꯅ ꯊꯝꯕꯤꯕꯗꯁꯨ ꯑꯗꯨꯝ ꯌꯥꯎꯕ, ꯃꯥ ꯃꯥꯒꯤ ꯑꯦꯖꯦꯟꯗꯥꯗꯨꯗ ꯑꯗꯨꯝ ꯌꯨꯝꯐꯝ ꯑꯣꯏꯔꯒ ꯆꯠꯅꯈꯤꯕ, ꯑꯗꯣ ꯑꯩꯈꯣꯏꯒꯤ ꯚꯥꯔꯠꯅ ꯅꯤꯡꯇꯝꯕ ꯃꯇꯨꯡꯗ ꯑꯩꯈꯣꯏ ꯃꯅꯤꯄꯨꯔꯁꯨ ꯑꯩꯈꯣꯏ ꯚꯥꯔꯠꯇ ꯑꯩꯈꯣꯏ ꯇꯤꯜꯂꯒ ꯚꯥꯔꯠꯀꯤ ꯁ꯭ꯇꯦꯠ ꯑꯃ ꯑꯣꯏꯅ ꯂꯩꯔꯦ꯫ ꯃꯁꯤꯗꯩꯁꯤꯗ ꯑꯩꯈꯣꯏꯅ ꯇꯧꯕꯤꯔꯤꯕ ꯊꯕꯛ ꯊꯧꯔꯝꯁꯤꯡ ꯄꯨꯝꯅꯃꯛ ꯑꯩꯈꯣꯏ ꯑꯣꯖꯥ ꯖꯣꯏꯅ ꯑꯅꯤꯔꯛꯁꯨꯕ ꯑꯩꯈꯣꯏ ꯍꯧꯖꯤꯛꯇꯁꯨ ꯊꯝꯕꯗ ꯁꯨꯝ ꯌꯥꯎꯕꯤꯈ꯭ꯔꯦ꯫ ꯂꯩꯉꯥꯛꯅ ꯅꯤꯌꯣꯝ ꯆꯨꯝꯅ ꯃꯥꯒꯤ ꯃꯥꯒꯤ ꯇꯧꯐꯝ ꯊꯣꯛꯄ, ꯂꯧꯐꯝ ꯊꯣꯛꯄ ꯄꯥꯔꯠꯇꯨ ꯂꯧꯔꯒ ꯊꯕꯛꯁꯤ ꯇꯧꯕ ꯇꯥꯔꯒꯗꯤ CSOꯒꯤ ꯃꯊꯧ ꯇꯥꯔꯛꯑꯣꯏ, ꯑꯗꯨꯒ ꯑꯩꯈꯣꯏꯒꯤ ꯑꯣꯔꯒꯅꯥꯏꯖꯦꯁꯟ ꯃꯌꯥꯝꯒꯤ ꯃꯊꯧ ꯇꯥꯔꯛꯑꯣꯏ꯫ ꯃꯥꯏ ꯃꯥꯒꯤ ꯗꯤꯕꯂꯞꯃꯦꯟꯗꯨꯗ ꯑꯩꯈꯣꯏꯒꯤ ꯍꯧꯖꯤꯛꯀꯤ ꯄ꯭ꯔꯖꯦꯟ ꯔꯤꯚꯣꯂꯨꯁꯟꯗꯨꯗ ꯍꯥꯏꯇꯥꯔꯦ, ꯃꯗꯨꯗ ꯍꯥꯏꯕꯗꯤ ITꯒꯤ ꯑꯣꯏꯔꯒꯅ ITꯒꯤꯗ, ꯏꯟꯗꯁꯇ꯭ꯔꯤꯒꯤ ꯑꯣꯏꯔꯒꯅ ꯏꯟꯗꯁꯇ꯭ꯔꯤꯒꯤꯗ, ꯏꯖꯨꯀꯦꯁꯟꯒꯤ ꯑꯣꯏꯔꯒꯅ ꯇꯣꯉꯥꯟ ꯇꯣꯉꯥꯟꯕ ꯐꯤꯜꯗꯨꯗ ꯃꯥ ꯃꯥꯅ ꯆꯠꯀꯗꯕ ꯂꯝꯕꯤꯗꯨꯗ ꯆꯠꯂꯒ ꯃꯥꯏ ꯃꯥꯏ ꯄꯥꯟꯗꯝꯗꯨ ꯐꯪꯅꯅꯕ ꯍꯣꯠꯅꯈ꯭ꯔꯅꯤ꯫ ꯑꯗꯨꯕꯨ ꯂꯩꯕꯥꯛ ꯂꯝꯗꯝꯗꯤ ꯀꯟꯗꯕ ꯌꯥꯗꯕꯅꯤꯅ ꯃꯔꯩꯕꯥꯛ ꯃꯔꯝꯗꯝ ꯅꯨꯡꯁꯤꯕ ꯃꯤꯑꯣꯏ ꯀꯌꯥ ꯑꯃ ꯊꯣꯔꯛꯄꯅ ꯃꯔꯝ ꯑꯣꯏꯔꯒ ꯑꯣꯔꯒꯅꯥꯏꯖꯦꯁꯟ ꯑꯦꯁꯣꯁꯤꯌꯦꯁꯟꯁꯤ ꯑꯗꯨꯝ ꯊꯣꯛꯂꯛꯄꯅꯤ ꯍꯥꯏꯕ ꯋꯥꯐꯝꯗꯨꯅꯤ ꯑꯣꯖꯥ ꯖꯣꯏꯅ ꯊꯝꯕꯤꯔꯤꯁꯦ꯫ ꯑꯗꯨꯅ ꯁ꯭ꯋꯥꯏꯒꯤ ꯃꯇꯥꯡꯁꯤ ꯌꯧꯔꯛꯄꯗ ꯒꯣꯔꯃꯦꯟꯁꯤꯁꯨ ꯑꯣꯔꯒꯅꯥꯏꯖꯦꯁꯟ ꯃꯈꯜ ꯑꯃꯅꯤ, ꯃꯈꯣꯏꯁꯨ ꯂꯩꯕꯥꯛꯀꯤꯗꯃꯛꯇ, ꯑꯩꯈꯣꯏꯒꯤ ꯁꯣꯁꯥꯏꯇꯤꯒꯤꯗꯃꯛꯇ ꯃꯥꯒꯤ ꯀꯩꯅꯣꯗꯨ ꯐꯅꯅꯕꯒꯤꯗꯃꯛꯇ ꯁꯦꯝꯃꯤꯕꯅꯤ꯫ ꯃꯁꯤꯗꯩꯁꯤꯗ ꯊꯣꯛꯄꯤꯔꯛꯏꯕ ꯂꯤꯗꯔꯁꯤꯡꯁꯦ ꯍꯥꯏꯇꯥꯔꯦ, ꯄꯣꯂꯤꯇꯤꯀꯦꯜ ꯂꯤꯗꯔ ꯍꯥꯏꯇꯥꯔꯦ, ꯄꯣꯂꯤꯇꯤꯀꯦꯜ ꯂꯤꯗꯔꯁꯤꯡꯁꯤꯒꯤ ꯍꯧꯖꯤꯛ ꯊꯣꯛꯏꯕ ꯋꯥꯊꯣꯛꯁꯤꯃꯛꯇꯗ ꯄꯣꯂꯤꯇꯤꯀꯦꯜ ꯂꯤꯗꯔꯁꯤꯡ, ꯄ꯭ꯔꯖꯦꯟ MLAꯁꯤꯡꯒꯤ ꯃꯥꯏꯊꯣꯡꯗ ꯃꯣꯏꯒꯤ ꯊꯃꯣꯏꯗ ꯌꯥꯝ ꯏꯟꯇꯔꯅꯦꯜ, ꯏꯟ ꯗꯦꯞꯠꯂꯤ ꯗꯤꯁꯄ꯭ꯂꯦꯁ ꯄꯤꯄꯜꯒꯤꯗꯃꯛꯇ ꯀꯗꯥꯏꯐꯥꯎꯗ ꯃꯣꯏ ꯃꯥꯏꯊꯣꯡꯗ ꯉꯁꯤꯐꯥꯎꯗ ꯃꯃꯤ ꯇꯥꯕ ꯎꯔꯦ꯫ ꯑꯗꯨꯒ ꯃꯈꯣꯏꯅ ꯇꯧꯊꯣꯔꯛꯄ ꯊꯕꯛꯅ ꯁ꯭ꯇꯦꯠꯁꯤꯒꯤꯗꯃꯛꯇ, ꯃꯥꯒꯤ ꯄꯤꯄꯜꯁꯤꯡꯒꯤꯗꯃꯛꯇ ꯀꯔꯤ ꯀꯔꯤ ꯇꯧꯔꯤ ꯍꯥꯏꯕ ꯋꯥꯍꯪꯁꯤ ꯍꯪꯅꯔꯛꯄ ꯃꯇꯝꯗ, ꯅꯥꯀꯜ ꯑꯃꯗꯅ 10 ꯀꯨꯀꯤ MLAꯁꯤꯡ ꯁꯦꯄꯔꯦꯠ ꯑꯦꯗꯃꯤꯅꯤꯁꯇ꯭ꯔꯦꯁꯟ ꯌꯨꯅꯤꯌꯟ ꯇꯦꯔꯤꯇꯣꯔꯤꯒꯤ ꯋꯥꯐꯝ ꯂꯥꯛꯁꯤꯜꯂꯛꯑꯦ꯫ ꯅꯥꯀꯜ ꯑꯃꯔꯣꯝꯗꯅ ꯁꯣꯝꯗ ꯄꯣꯂꯤꯇꯤꯀꯦꯜ ꯀ꯭ꯔꯥꯏꯁꯤꯁ ꯂꯩꯔꯝꯕ ꯌꯥꯏ, ꯂꯩꯔꯝꯗꯕ ꯌꯥꯏ꯫ ꯃꯤꯌꯥꯝꯅ ꯈꯟꯅꯔꯤꯕ, ꯌꯦꯡꯅꯔꯤꯕ ꯀꯔꯤꯅꯣ? ꯑꯩꯈꯣꯏꯒꯤ MLAꯁꯤꯡ, ꯃꯤꯅꯤꯁꯇꯔꯁꯤꯡ ꯂꯩꯅ ꯂꯩꯅ ꯑꯩꯈꯣꯏꯒꯤ ꯁ꯭ꯇꯦꯠꯁꯤꯗ ꯑꯁꯨꯛ ꯀꯨꯏꯅ ꯑꯩꯈꯣꯏ ꯄꯤꯁ ꯐꯪꯕ ꯉꯝꯗꯕ, ꯔꯦꯁꯇꯣꯔꯦꯁꯟ ꯐꯪꯕ ꯉꯝꯗꯕꯁꯦ ꯀꯔꯤꯅꯣ ꯍꯥꯏꯁꯤ ꯋꯥꯍꯪ ꯑꯃ ꯑꯣꯏꯅꯗꯤ ꯑꯗꯨꯝ ꯂꯩꯔꯤꯕꯅꯤ꯫ ꯑꯗꯨꯅ ꯂꯩꯔꯤꯕ ꯑꯩꯈꯣꯏꯒꯤ ꯄ꯭ꯔꯖꯦꯟ ꯂꯤꯗꯔꯁꯤꯡꯁꯦ, ꯃꯁꯤꯒꯤ ꯃꯑꯣꯡ ꯃꯇꯧꯁꯤ ꯃꯃꯩꯗꯗꯤ ꯃꯤꯌꯥꯝꯅ ꯀꯔꯤꯅ ꯎꯔꯛꯄ ꯌꯥꯏ ꯍꯥꯏꯕ ꯋꯥꯐꯝꯗ ꯀꯃꯥꯏꯅ ꯊꯝꯕꯤꯅꯤ? ꯌꯥꯝ ꯑꯦꯛꯁꯦꯁꯤꯞꯀꯤ ꯋꯥꯐꯝꯁꯤ ꯌꯥꯎꯁꯜꯂꯀꯥꯟꯗ꯫ ꯑꯩꯈꯣꯏꯒꯤ ꯁꯣꯁꯤꯌꯦꯜ ꯂꯤꯗꯔꯁꯤꯞ ꯍꯥꯏꯕꯁꯤ ꯄꯣꯂꯤꯇꯤꯀꯦꯜ ꯂꯤꯗꯔꯁꯤꯞꯁꯨ ꯄꯥꯔꯠ ꯑꯃꯅꯤ꯫ ꯑꯩꯈꯣꯏ ꯁꯣꯁꯥꯏꯇꯤꯅ ꯃꯥꯁꯤ ꯈꯜꯂꯒ ꯂꯤꯗꯔ ꯑꯣꯏꯅ ꯂꯥꯛꯏꯅꯦꯕ꯫ ꯍꯥꯎꯁꯇ ꯑꯩꯈꯣꯏꯒꯤ ꯂꯣꯏꯅꯃꯛꯇꯤ ꯆꯠꯄ ꯌꯥꯗꯕꯅꯤꯅ, ꯑꯩꯈꯣꯏ 35 ꯂꯥꯛꯁ ꯄꯤꯄꯜꯁꯤ ꯑꯦꯁꯦꯝꯕ꯭ꯂꯤꯗ ꯐꯝꯕ ꯌꯥꯗꯕꯅꯤꯅ, ꯃꯈꯣꯏꯒꯤ ꯀꯟꯁꯇꯤꯇ꯭ꯋꯦꯟꯁꯤ ꯑꯃꯃꯝ, ꯑꯩꯈꯣꯏ ꯂꯣꯟꯗꯅ ꯃꯤꯈꯜ ꯀꯣꯜ ꯍꯥꯏꯔꯦ꯫ ꯃꯤꯈꯜ ꯀꯣꯜ ꯑꯃꯃꯝꯗꯒꯤ ꯃꯣꯏꯁꯤ ꯊꯥꯒꯠꯂꯛꯑꯀꯥꯟꯗ ꯑꯩꯈꯣꯏ ꯃꯤꯈꯜ ꯀꯣꯜ 60ꯗꯒꯤ ꯂꯥꯛꯄ ꯑꯦꯁꯦꯝꯕ꯭ꯂꯤꯒꯤ ꯁꯤꯠ 60ꯁꯤ ꯂꯩꯔꯦ꯫ ꯍꯥꯏꯔꯤꯕ 60ꯁꯤꯅ ꯊꯕꯛ ꯇꯧ, ꯃꯤꯌꯥꯝꯒꯤ ꯄꯥꯝꯃꯤꯕꯒꯤ ꯃꯍꯨꯠꯁꯦ ꯁꯤꯜꯂꯒ ꯊꯕꯛ ꯇꯧ ꯍꯥꯏꯅ ꯂꯩꯕꯅꯦꯕ꯫ ꯑꯗꯣ ꯂꯩꯕꯁꯤꯗ ꯍꯧꯖꯤꯛ ꯑꯩꯈꯣꯏꯒꯤ ꯃꯁꯤꯒꯤ ꯑꯆꯧꯕ ꯂꯤꯗꯔ, ꯉꯁꯥꯏꯒꯤ ꯑꯩꯈꯣꯏꯅ ꯁꯣꯁꯤꯌꯦꯜꯒꯤ CSO ꯃꯌꯥꯝꯒꯤ ꯂꯤꯗꯔꯁꯤꯡꯁꯤꯗꯤ ꯃꯈꯣꯏꯗ ꯃꯦꯟ ꯄꯥꯋꯔꯗꯤ ꯂꯩꯔꯦ, ꯑꯗꯨꯕꯨ ꯃꯈꯣꯏꯗ ꯁꯦꯜ ꯂꯩꯕ ꯅꯠꯇꯦ, ꯒꯚꯔꯟꯃꯦꯟꯠꯅ ꯃꯈꯣꯏꯕꯨ ꯊꯥ ꯊꯥꯒꯤ ꯃꯈꯣꯏꯒꯤ ꯃꯦꯟꯇꯦꯅꯦꯟꯁ ꯄꯤꯕꯤꯕ ꯅꯠꯇꯦ, ꯂꯩꯕꯥꯛꯀꯤꯅꯦꯗꯤ ꯊꯣꯔꯛꯏꯕꯅꯤ, ꯀꯠꯊꯣꯛꯑꯒ ꯂꯥꯛꯏꯅꯦꯕ ꯃꯣꯏꯗꯤ꯫ ꯑꯗꯨ ꯐꯥꯎꯕꯗ ꯃꯌꯥꯝꯁꯤꯅ ꯆꯩꯔꯛꯏꯅꯤ, ꯃꯣꯏꯁꯦ ꯊꯕꯛꯁꯦ ꯇꯧꯗꯦ, ꯅꯣꯏ ꯃꯇꯤꯛ ꯆꯥꯗꯦ, ꯑꯗꯨ ꯇꯥꯗꯦ ꯉꯥꯡꯅꯔꯤꯅꯦꯕ꯫ ꯑꯗꯣ ꯁꯣꯝꯗ ꯃꯈꯣꯏꯗ ꯄꯥꯋꯔ ꯂꯩꯔꯕ, ꯁꯦꯟ ꯊꯨꯝ ꯂꯣꯏꯅ ꯂꯩꯔꯕ, ꯇꯧꯒꯦꯗ ꯉꯝꯃꯕ, ꯑꯗꯨꯒ ꯑꯦꯛ ꯁꯦꯝꯕ ꯉꯝꯃꯕ, ꯂꯦꯖꯤꯁꯂꯦꯁꯟ ꯃꯌꯥꯝ ꯑꯃ, ꯂꯣ ꯁꯦꯝꯕ ꯉꯝꯃꯤꯕ ꯁꯨꯝꯕ ꯃꯈꯜꯒꯤ MLA ꯃꯌꯥꯝꯁꯦ, ꯃꯁꯤꯅ ꯗꯤꯐꯪ ꯇꯧꯕ, ꯃꯣꯏꯅ ꯊꯕꯛꯁꯤ ꯇꯧꯔꯛꯇꯕꯗꯒꯤꯅꯦꯕ ꯉꯁꯥꯏꯒꯤ ꯑꯆꯧꯕ ꯑꯁꯣꯏꯕ ꯑꯃ ꯂꯥꯛꯈ꯭ꯔꯤꯁꯦ ꯑꯩꯈꯣꯏꯗ꯫ ꯃꯅꯤꯄꯨꯔꯗ ꯌꯥꯝ ꯆꯥꯎꯅ ꯁꯣꯏꯔꯛꯏꯁꯦ ꯍꯦꯛ ꯍꯧꯕꯗꯩꯅ ꯉꯁꯤ ꯐꯥꯎꯕꯗꯅꯤ ꯍꯥꯏꯇꯥꯏ꯫ ꯄꯣꯂꯤꯇꯤꯀꯦꯜ ꯂꯤꯗꯔꯁꯦ ꯂꯣꯏꯅꯃꯛꯅ ꯄꯣꯂꯤꯇꯤꯀꯦꯜ ꯁꯣꯂꯨꯁꯟꯗꯒꯤ, ꯄꯣꯂꯤꯇꯤꯀꯦꯜꯒꯤ ꯏꯁꯨꯁꯤꯗꯒꯤ ꯂꯣꯏꯅ ꯊꯣꯔꯛꯑꯒꯅꯤ ꯑꯩꯈꯣꯏ ꯁꯣꯁꯤꯌꯦꯜ ꯏꯁꯨ, ꯑꯗꯒꯤ ꯏꯀꯣꯅꯣꯃꯤꯛ ꯏꯁꯨ, ꯑꯗꯨꯒ ꯏꯀꯣꯅꯣꯃꯤꯛ ꯀ꯭ꯔꯥꯏꯁꯤꯁ, ꯑꯗꯨꯒ ꯁꯣꯁꯤꯌꯦꯜꯒꯤ ꯑꯟꯔꯦꯁ ꯃꯌꯥꯝ ꯑꯃ ꯂꯥꯛꯏꯁꯦ꯫ ꯃꯁꯤ ꯄꯣꯂꯤꯇꯤꯀꯦꯜꯒꯤ ꯁ꯭ꯇꯦꯕꯜ ꯑꯣꯏꯗꯕ ꯄꯣꯂꯤꯇꯤꯀꯦꯜꯒꯤ ꯁꯤꯁꯇꯦꯝꯁꯤꯅꯅꯦꯕ꯫ ꯑꯗꯨꯒ ꯑꯃꯨꯛꯁꯨ ꯉꯥꯛꯄ ꯉꯝꯁꯤꯜꯂꯛꯇ꯭ꯔꯦꯕ꯫ ꯌꯦꯡꯁꯤ, ꯍꯧꯖꯤꯛꯀꯤ ꯑꯩꯈꯣꯏꯅ ꯇꯧꯕ ꯌꯥꯕ ꯃꯌꯥꯝ ꯑꯃ ꯂꯩꯔꯤꯁꯦ꯫ ꯑꯩꯈꯣꯏꯗ, ꯑꯩꯈꯣꯏꯒꯤ MLA ꯑꯃꯅ, ꯃꯁꯤ ꯑꯩꯈꯣꯏꯗ ꯁꯨꯝ ꯏꯃꯥꯟꯅꯕ MLA ꯃꯌꯥꯝ ꯑꯃ ꯌꯥꯎꯔꯤ, ꯑꯩꯒꯤ ꯍꯧꯖꯤꯛ ꯍꯧꯖꯤꯛ ꯀꯩꯅꯣꯁꯤꯗ, ꯔꯨꯂꯤꯡ ꯒꯚꯔꯟꯃꯦꯟꯠ ꯑꯃꯗꯤ ꯑꯣꯄꯣꯖꯤꯁꯟꯗꯁꯨꯀꯣ꯫ ꯁꯤ ꯀꯃꯥꯏ ꯍꯥꯏꯒꯦꯗ, MLAꯁꯤꯡꯁꯤꯅ ꯑꯩꯈꯣꯏꯅ, ꯑꯩꯈꯣꯏꯒꯤ ꯂꯨꯆꯤꯡꯕ ꯑꯩꯈꯣꯏꯅ ꯈꯟꯖꯒꯗꯧꯅꯤ ꯍꯥꯏꯕꯁꯦ ꯗꯦꯜꯂꯤꯅ ꯈꯜꯂꯛꯀꯗꯕꯅꯦꯅ ꯂꯩꯊꯣꯛꯈ꯭ꯔꯦꯕ꯫ ꯑꯩꯈꯣꯏꯒꯤ ꯂꯨꯆꯤꯡꯕꯁꯦ ꯑꯩꯈꯣꯏꯅ ꯈꯟꯒꯗꯕꯅꯤ, MLA ꯃꯌꯥꯝꯁꯤꯗꯒꯤ ꯀꯩꯅꯣ, ꯆꯤꯐ ꯃꯤꯅꯤꯁꯇꯔ ꯈꯟꯒꯗꯕꯅꯤ, MP ꯈꯟꯒꯗꯕꯅꯤ ꯔꯥꯖ꯭ꯌ ꯁꯚꯥꯒꯤ, ꯑꯗꯨꯒ ꯄ꯭ꯔꯥꯏꯝ ꯃꯤꯅꯤꯁꯇꯔ ꯈꯟꯒꯗꯕꯅꯤ MPꯁꯤꯡꯅ ꯍꯥꯏꯕꯁꯦ, ꯃꯁꯤꯒꯤ ꯄꯣꯠꯁꯤ ꯀꯥꯎꯊꯣꯛꯈ꯭ꯔꯀꯥꯟꯗ ꯄꯣꯂꯤꯇꯤꯀꯦꯜ ꯂꯤꯗꯔꯒꯤ ꯑꯥꯒꯤ ꯄ꯭ꯔꯁꯤꯗꯦꯟ ꯑꯣꯏꯔꯤꯕ ꯅꯠꯇ꯭ꯔꯒ ꯑꯁꯣꯝꯒꯤ ꯄ꯭ꯔꯥꯏꯝ ꯃꯤꯅꯤꯁꯇꯔꯅ ꯈꯟꯒꯗꯕꯅꯤ ꯑꯣꯏꯊꯣꯛꯈ꯭ꯔꯦꯕ꯫ ꯌꯥꯝ ꯂꯨꯔꯤꯁꯦ ꯑꯩꯈꯣꯏꯒꯤ ꯃꯅꯤꯄꯨꯔꯒꯤ CM ꯍꯥꯏꯔꯁꯤ, CMꯁꯤ, ꯃꯅꯤꯄꯨꯔ ꯒꯣꯔꯃꯦꯟꯁꯤ, CMꯁꯤ ꯃꯄꯨꯡ ꯐꯥꯅ ꯃꯁꯤ ꯁꯦꯝꯕꯗ ꯑꯩꯈꯣꯏꯒꯤ ꯃꯤꯁꯤ MLA 50ꯃꯨꯛ ꯂꯩꯔꯤꯅꯤ ꯍꯧꯖꯤꯛꯁꯦ, ꯃꯥꯒꯤ ꯑꯣꯏꯕ꯫ ꯑꯗꯨ ꯂꯩꯕꯁꯤꯗ 31ꯅ ꯌꯥꯔꯕꯁꯤ, 31ꯅ ꯂꯦꯡꯗꯅ ꯂꯩꯕ ꯃꯇꯝꯗ ꯑꯩꯈꯣꯏ, ꯃꯥꯁꯦ ꯑꯩꯈꯣꯏ ꯂꯨꯆꯤꯡꯕꯅꯤ, ꯁꯤ ꯀꯅꯥꯝꯇ ꯁꯤꯟꯕ ꯌꯥꯔꯣꯏ ꯍꯥꯏꯔꯛꯄ ꯃꯇꯝꯗ ꯄ꯭ꯔꯥꯏꯝ ꯃꯤꯅꯤꯁꯇꯔꯅ ꯁꯤꯟ ꯉꯝꯄꯣꯟꯇꯦꯕ꯫ ꯃꯗꯨꯒꯤ ꯃꯇꯤꯡ ꯂꯩꯕ ꯃꯈꯜꯒꯤ MLA ꯃꯌꯥꯝꯗꯣ, ꯑꯗꯨꯅ ꯃꯥꯒꯤ ꯃꯥꯒꯤ ꯑꯦꯔꯤꯌꯥꯁꯤꯡꯗꯨꯗ ꯀꯔꯤ ꯀꯔꯤ ꯊꯕꯛ ꯇꯧꯔꯤꯒꯦ, ꯑꯩꯒꯤ ꯑꯦꯔꯤꯌꯥꯗ ꯗꯤꯕꯂꯞꯃꯦꯟꯗ ꯀꯔꯤ ꯇꯧꯕ ꯌꯥꯏ, ꯂꯝꯕꯤ ꯊꯣꯡꯅ ꯀꯩꯗꯧꯔꯤ, ꯑꯗꯩ ꯆꯥꯅ ꯊꯛꯅꯕ ꯂꯩꯁꯤꯅ ꯀꯌꯥ, ꯉꯁꯥꯏ ꯗꯤꯁꯄ꯭ꯂꯦꯁ ꯄꯤꯄꯜ ꯄꯟꯕꯤꯔꯤꯗꯣ, ꯗꯤꯁꯄ꯭ꯂꯦꯁ ꯄꯤꯄꯜꯁꯤꯡꯁꯤ ꯑꯩꯈꯣꯏꯅ ꯀꯔꯤ ꯀꯔꯤ ꯇꯧꯐꯝ ꯊꯣꯛꯏ, ꯃꯈꯣꯏꯒꯤꯗꯃꯛꯇ ꯀꯔꯤꯐꯥꯎ, ꯀꯗꯥꯏꯐꯥꯎ ꯄꯨꯈꯠꯂꯒ ꯑꯩꯈꯣꯏꯅ ꯑꯩꯈꯣꯏꯒꯤ ꯁꯥꯏꯠꯇꯩꯅ ꯀꯩ ꯇꯧꯁꯤꯒꯦ, ꯑꯗꯨꯒ ꯒꯣꯔꯃꯦꯟ ꯁꯥꯏꯠꯇꯩꯅ ꯀꯩ ꯇꯧꯍꯟꯁꯤꯒꯦ, ꯑꯗꯨꯒ ꯁꯦꯟꯇ꯭ꯔꯦꯜ ꯒꯣꯔꯃꯦꯟꯒꯤ ꯁꯥꯏꯠꯇꯩꯅ ꯀꯔꯤ ꯇꯧꯍꯟꯁꯤꯒꯦ ꯍꯥꯏꯕꯒꯤ ꯃꯈꯣꯏꯗ ꯆꯞ ꯆꯥꯕ ꯔꯣꯗ ꯃꯦꯞ ꯑꯃ ꯁꯤꯉꯩ ꯇꯧꯒꯗꯕꯅꯦ ꯍꯥꯏꯁꯦ ꯄꯨꯟꯁꯤꯜꯂꯒ, ꯅꯍꯥꯟ ꯀꯩꯅꯣꯅ ꯑꯩꯈꯣꯏꯒꯤ ꯑꯣꯅꯔꯦꯕꯜ MLA ꯑꯃꯅ, ꯑꯩ ꯃꯃꯤꯡꯗꯤ ꯄꯟꯅꯤꯡꯗ꯭ꯔꯦ, ꯑꯩꯅ ꯍꯥꯏꯖꯈꯤꯗꯨꯅꯤ, ꯃꯥꯅ ꯍꯥꯏꯗꯣ, ꯑꯩꯈꯣꯏ ꯉꯁꯤꯐꯥꯎꯒꯤ ꯂꯥꯟꯒꯤ ꯃꯇꯥꯡꯗ ꯑꯩꯈꯣꯏ MLA 40ꯁꯦ, 50ꯁꯦ, 30ꯁꯦ ꯅꯣꯡꯃꯇꯪ ꯄꯨꯜꯂꯒ ꯁꯤꯝꯇꯪ ꯇꯧꯁꯦ ꯍꯧꯗꯣꯛꯈꯤꯕ ꯑꯝꯇ ꯂꯩꯇꯦ꯫ ꯍꯧꯗꯣꯛꯎꯕꯗꯁꯨ ꯑꯃꯠꯇ ꯌꯥꯗꯦ꯫ ꯄꯨꯟꯁꯤꯜꯂꯒ ꯁꯤ ꯀꯩꯗꯧꯁꯤꯒꯦꯁꯦ ꯈꯟꯅꯁꯦ ꯍꯥꯏꯕ ꯌꯥꯗꯦ ꯍꯥꯏꯔꯤꯁꯤꯅꯦ꯫ ꯁꯤꯅ ꯏꯁꯝ ꯁꯝ ꯇꯥꯛꯑꯦꯅ꯫ ꯁꯤꯅꯦꯕ ꯑꯦꯛꯖꯥꯝꯄꯜꯁꯦ꯫ ꯃꯈꯣꯏꯅ ꯁꯤꯒꯤꯁꯦ ꯌꯥꯝ ꯀꯟꯁꯔꯟ ꯑꯣꯏꯗꯕꯗꯧꯅ, ꯑꯩ ꯑꯩꯒꯤ ꯆꯧꯀꯤꯗꯣ ꯑꯗꯨꯝ ꯀꯣꯜꯂꯒ ꯑꯗꯨꯝ ꯂꯩꯒꯦ, ꯑꯩꯁꯦ MLA ꯑꯣꯏꯍꯧꯕꯅ, ꯑꯣꯏꯕꯁꯦ ꯇꯣꯛꯄ ꯌꯥꯗꯦ, ꯂꯥꯟ ꯐꯅꯌꯥꯝ ꯇꯧꯒꯦ ꯇꯧꯁꯤꯅꯨ, ꯃꯤ ꯁꯤꯒꯦ ꯁꯤꯁꯤꯅꯨ, ꯑꯗꯨꯒ ꯑꯩꯈꯣꯏꯒꯤ ꯗꯤꯁꯄ꯭ꯂꯦꯁ ꯄꯔꯁꯟ ꯃꯌꯥꯝ ꯑꯃ ꯂꯩꯒꯦ ꯂꯩꯁꯤꯅꯨ, ꯃꯣꯏ ꯋꯥꯒꯦ ꯋꯥꯁꯤꯅꯨ ꯍꯥꯏꯔꯛꯄꯒꯤ ꯋꯥꯈꯜꯂꯣꯟꯗ ꯂꯩꯕꯗꯧꯅ ꯍꯦꯛ ꯍꯦꯛ ꯇꯧꯔꯤꯑꯕ꯫ ꯍꯥꯏꯔꯨꯔꯒꯅ ꯑꯗꯨꯝ ꯈꯔ ꯆꯠꯂꯒ ꯉꯥꯏꯍꯥꯛ ꯇꯧꯁꯟꯅꯕ ꯃꯈꯜꯒꯤꯀꯣ ꯇꯧꯕ ꯑꯗꯨꯃꯥꯏꯅ ꯑꯃ ꯂꯩꯔꯤ꯫ ꯑꯗꯩ ꯑꯩꯈꯣꯏꯁꯨ ꯃꯁꯤꯗ ꯑꯩꯅ ꯍꯥꯏꯁꯦ, ꯂꯤꯗꯔꯁꯤꯞ ꯈꯜꯂꯛꯄꯁꯤꯗ ꯑꯩꯈꯣꯏ ꯃꯤꯌꯥꯝꯁꯨꯕ ꯇꯧꯁꯟꯅꯕ ꯃꯈꯜꯒꯤ ꯃꯤꯌꯥꯝ ꯚꯣꯇꯔ ꯑꯣꯏꯔꯛꯈꯤꯕ ꯑꯗꯨꯒꯤ ꯄ꯭ꯔꯗꯛꯇꯨꯅꯦꯕ꯫ ꯇꯧꯁꯟꯅꯕ ꯃꯈꯜꯒꯤ ꯑꯩꯈꯣꯏꯒꯤ ꯃꯤꯌꯥꯝꯁꯤꯅ ꯇꯧꯁꯟꯅꯕ ꯃꯤꯁꯤꯡꯁꯤ ꯑꯩꯈꯣꯏꯒꯤ ꯂꯤꯗꯔ ꯑꯣꯏꯅ ꯄꯨꯊꯣꯔꯛꯄ꯫ ꯂꯤꯗꯔꯁꯤꯡꯁꯤꯁꯨ ꯇꯧꯁꯟꯅꯗ꯭ꯔꯒꯗꯤ ꯚꯣꯠꯁꯦ ꯀꯥꯔꯣꯏꯁꯦ ꯈꯪꯉꯦꯕꯀꯣ꯫ ꯑꯗꯨꯅ ꯑꯩꯈꯣꯏ ꯇꯧꯁꯟꯅꯕ ꯉꯥꯛꯇ ꯇꯧꯅ, ꯇꯧꯁꯟꯅꯕ ꯃꯌꯥꯝꯅ ꯂꯩꯉꯥꯛꯁꯤ ꯉꯥꯛꯑꯃꯤꯅ ꯑꯗꯨ ꯇꯧꯁꯟꯅꯔꯒ ꯌꯦꯡꯁꯤꯟꯅꯔ ꯑꯗꯨꯝ ꯂꯩꯕꯅꯦꯕ꯫ ꯉꯁꯥꯏ ꯃꯤ ꯍꯥꯠꯂꯕꯁꯨ ꯑꯗꯨꯝ Armed Forces Special Power Act ꯊꯝꯃꯝꯕ ꯃꯐꯝꯗ ꯅꯍꯥꯟꯋꯥꯏꯅ ꯈꯤꯇꯪ ꯆꯤꯡꯅꯕ ꯃꯇꯝꯗ ꯀꯩꯒꯨꯝꯕ ꯑꯃ ꯇꯧꯔꯨꯔꯦ, ꯇꯧꯔꯨꯕ ꯃꯇꯝꯗ ꯐꯥꯔ ꯐꯥꯔ ꯀꯥꯞꯄ ꯍꯥꯠꯂꯤꯅꯦꯕ꯫ ꯍꯧꯖꯤꯛꯅ AK-47 ꯄꯥꯏꯔꯒ, ꯑꯐ ꯑꯐꯕ ꯁ꯭ꯅꯥꯏꯄꯔ ꯔꯥꯏꯐꯜ ꯃꯌꯥꯝ ꯄꯥꯏꯔꯒ ꯑꯥꯔꯃꯤꯗ ꯑꯗꯒꯤ ꯄꯦꯔꯥꯃꯤꯂꯤꯇꯔꯤ ꯐꯣꯔꯁꯇ ꯑꯦꯇꯦꯛ ꯇꯧꯔꯦ, ꯁ꯭ꯇꯦꯠ ꯐꯣꯔꯁꯇ ꯑꯦꯇꯦꯛ ꯇꯧꯔ ꯍꯥꯠꯊꯔꯛꯄ ꯐꯥꯎꯗ ꯀꯔꯤꯃꯠꯇ ꯇꯧꯗ꯭ꯔꯤꯅꯦꯕ꯫ ꯃ꯭ꯌꯥꯟꯃꯥꯔ ꯃꯅꯨꯡ ꯂꯥꯟꯖꯜꯂꯒ ꯁꯔꯖꯤꯀꯦꯜ ꯁ꯭ꯇ꯭ꯔꯥꯏꯛ ꯇꯧꯔꯤꯅꯦꯕ, ꯂꯥꯜꯍꯧꯕꯅ ꯑꯦꯇꯦꯛ ꯇꯧꯔꯨꯕ, ꯑꯦꯝꯕꯨꯁ ꯇꯧꯔꯨꯕꯒꯤꯗꯃꯛꯇꯗꯤ꯫ ꯁꯤ ꯒꯣꯔꯃꯦꯟꯁꯤ ꯇꯧꯔꯤꯁꯦ꯫ ꯑꯗꯨꯅ ꯍꯧꯕꯗꯒꯤ ꯉꯁꯤ ꯐꯥꯎꯕ ꯌꯦꯡꯉꯛꯄ, since the merger of Manipur, ꯑꯩꯈꯣꯏꯅꯗꯤ ꯃꯔꯖꯔ ꯍꯥꯏꯅꯤꯡꯗꯦ, ꯃꯔꯝꯗꯤ it was annexed, Manipur was annexed by India ꯍꯥꯏꯕꯁꯤ ꯑꯩꯈꯣꯏꯒꯤ ꯁꯤꯂꯣꯡ ꯇꯥꯏꯝꯁꯅ ꯃꯁꯤꯒꯤ ꯍꯦꯛ 21st September 1949ꯒꯤ ꯍꯦꯛ ꯁꯥꯏꯟ ꯇꯧꯅꯕ ꯁꯦꯞꯇꯦꯝꯕꯔ 1ꯒꯤ ꯑꯗꯨꯗ ꯇꯧꯈꯤꯕꯒ ꯅꯣꯡꯉꯥꯟꯕꯒ ꯁꯦꯞꯇꯦꯝꯕꯔꯒꯤ 20ꯒ 2ꯗꯣ, ꯁꯦꯞꯇꯦꯝꯕꯔ 21ꯗ ꯁꯥꯏꯟ ꯇꯧꯔꯒ 22ꯒꯤ ꯑꯌꯨꯛꯇꯨꯗ ꯐꯣꯡꯉꯤꯅꯦꯕ꯫ ꯑꯩꯉꯣꯟꯗ ꯄꯦꯄꯔ ꯀꯠꯇꯤꯡ ꯂꯩ꯫ ꯑꯗꯨꯗ ꯑꯩꯈꯣꯏ ꯃꯅꯤꯄꯨꯔꯁꯦ ꯑꯦꯅꯦꯛꯁ, ꯃꯅꯤꯄꯨꯔ ꯑꯦꯅꯦꯛꯁ ꯕꯥꯏ ꯏꯟꯗꯤꯌꯥꯁꯦ ꯁꯤꯅ ꯍꯦꯗꯂꯥꯏꯟ ꯄꯤꯔꯀꯥꯟꯗ ꯃꯅꯤꯄꯨꯔꯁꯦ ꯏꯟꯗꯤꯌꯥꯅ ꯅꯝꯅ ꯂꯧꯁꯤꯟꯈ꯭ꯔꯦ ꯍꯥꯏꯅ ꯌꯥꯎꯔꯤꯕꯅꯦꯕ꯫ ꯑꯗꯨꯒꯤ ꯃꯇꯝꯗꯨꯗꯒꯤ ꯍꯧꯔꯒ ꯉꯁꯤ ꯐꯥꯎꯕꯗ ꯏꯟꯗꯤꯌꯥꯅ ꯑꯩꯈꯣꯏꯗ ꯌꯦꯡꯉꯛꯏꯕ ꯃꯤꯠꯌꯦꯡꯁꯦ ꯑꯗꯨꯛꯀꯤ ꯃꯇꯤꯛ ꯐꯖꯗꯕ꯫ ꯑꯗ ꯄꯥꯔꯁꯤ ꯁ꯭ꯇꯦꯠꯇ ꯂꯩꯔꯝꯃꯦ ꯐꯥꯔꯁꯇ, ꯁꯦꯀꯦꯟꯗ ꯑꯃꯨꯛ ꯑꯩꯈꯣꯏ ꯌꯨꯅꯤꯌꯟ ꯇꯦꯔꯤꯇꯣꯔꯤ ꯊꯥꯛꯇ ꯂꯥꯛꯈ꯭ꯔꯦ꯫ ꯑꯗꯨꯒꯤ ꯃꯊꯛꯇ ꯁ꯭ꯇꯦꯠꯍꯨꯗ ꯂꯥꯛꯅꯕ ꯍꯣꯠꯅꯕꯗ ꯑꯩꯈꯣꯏ ꯀꯌꯥꯝ ꯋꯥꯈ꯭ꯔꯦ, ꯁꯤꯚꯤꯜ ꯁꯣꯁꯥꯏꯇꯤ ꯑꯣꯔꯒꯅꯥꯏꯖꯦꯁꯟ ꯃꯤ ꯃꯌꯥꯝ ꯁꯤꯈ꯭ꯔꯦ, ꯁ꯭ꯇ꯭ꯔꯥꯏꯛ ꯃꯌꯥꯝ ꯇꯧꯔꯀꯥꯟꯗ ꯑꯗꯨꯛꯀꯤ ꯃꯇꯤꯛ ꯀꯨꯏꯅ ꯑꯦꯖꯤꯇꯦꯁꯟ ꯆꯠꯊꯔꯀꯥꯟꯗ ꯐꯪꯉꯦꯕ꯫ ꯑꯦꯅꯤ ꯗꯤꯃꯥꯟ ꯑꯃ ꯇꯧꯕ ꯃꯇꯝꯁꯦ, ꯃꯁꯤꯗ ꯉꯁꯥꯏꯒꯤ ꯑꯩꯈꯣꯏ ꯄꯣꯂꯤꯇꯤꯀꯦꯜ ꯂꯤꯗꯔꯁꯤꯡꯗꯨꯅ, "ꯑꯦ, ꯇꯧꯐꯝ ꯊꯣꯛꯄꯅꯤ ꯁꯤꯅꯦ", ꯄ꯭ꯔꯣꯑꯦꯛꯇꯤꯚꯂꯤ ꯍꯥꯏꯒꯗꯕꯅꯦꯕ, ꯇꯧꯒꯗꯕꯅꯦꯕ꯫ ꯃꯣꯏꯅ ꯇꯧꯗꯕꯩꯅꯦꯕ ꯁꯤꯚꯤꯜ ꯁꯣꯁꯥꯏꯇꯤ ꯃꯌꯥꯝ ꯊꯣꯔꯛꯏꯕ, ꯃꯌꯥꯝ ꯂꯥꯎꯔꯛꯏꯕ, ꯍ꯭ꯌꯨ ꯑꯦꯟ ꯀ꯭ꯔꯥꯏ ꯃꯌꯥꯝ ꯑꯃ ꯊꯣꯔꯛꯏꯁꯦ꯫ ꯊꯣꯔꯛꯏꯅꯤ ꯇꯧꯕꯇꯗꯤ ꯑꯩꯈꯣꯏꯒꯤ ꯃꯤꯌꯥꯝꯁꯤꯅ ꯑꯐꯕ ꯈꯟꯕꯗ, ꯑꯩꯈꯣꯏꯒꯤ ꯂꯤꯗꯔ ꯑꯐꯕ ꯈꯟꯕꯗ ꯑꯩꯈꯣꯏ ꯁꯣꯏꯔꯤꯑꯕ꯫ ꯑꯩꯈꯣꯏꯁꯦ ꯀꯗꯥꯏꯗꯅꯣꯃ ꯁꯣꯏꯔꯤ꯫ ꯍꯟꯗꯛꯀꯤ MPꯗ ꯈꯤꯇꯪ ꯆꯨꯝꯕꯗꯧꯅ ꯂꯥꯛꯏꯀꯣ꯫ ꯁꯤꯒꯤ ꯃꯥꯏꯑꯣꯟꯁꯦ ꯆꯨꯝꯕ ꯑꯃ ꯆꯪꯉꯤꯕ꯫ ꯃꯄꯨꯟꯁꯤ ꯆꯨꯞꯄ ꯀꯠꯊꯣꯛꯑꯒ UCMꯒꯤ ꯄ꯭ꯔꯁꯤꯗꯦꯟ ꯅꯠꯇ꯭ꯔꯒ ꯑꯃꯨꯀꯣꯒꯤ, AMSUꯒꯤ ꯑꯗꯨ ꯑꯗꯥ ꯀꯨꯏꯅ ꯃꯤꯌꯥꯝꯒꯤꯗꯃꯛꯇ ꯀꯠꯊꯣꯛꯑ ꯂꯥꯛꯑꯕ ꯃꯤꯁꯤꯡ ꯅꯠꯇ꯭ꯔꯒ ꯑꯇꯩ ꯑꯇꯣꯞꯄ ꯑꯣꯔꯒꯅꯥꯏꯖꯦꯁꯟ ꯃꯌꯥꯝꯗ ꯀꯠꯊꯣꯛꯑ ꯂꯥꯛꯑꯕ ꯃꯤꯁꯦ ꯚꯣꯠ ꯂꯦꯞꯄ ꯃꯇꯝꯗ ꯑꯌꯥꯝꯕꯅ ꯀꯥꯗꯦꯕ꯫ ꯀꯩꯒꯤꯅꯣ ꯍꯥꯏꯀꯥꯟꯗ ꯉꯁꯥꯏꯒꯤ ꯁꯦꯟ ꯄꯤꯗꯦ, ꯁꯦꯟ ꯌꯦꯟꯗꯦꯕ, ꯁꯦꯟ ꯄꯥꯏꯗꯦꯅ ꯑꯗꯣꯝꯗ ꯈꯜꯂꯒ ꯂꯩꯔꯤ꯫ ꯑꯗꯨꯅ ꯑꯩꯈꯣꯏꯒꯤ ꯄꯤꯄꯜꯁꯦ, ꯑꯩꯈꯣꯏꯒꯤ ꯃꯤꯌꯥꯝꯁꯦ ꯁꯤꯒꯤ ꯋꯥꯈꯜꯂꯣꯟꯁꯤꯁꯨ ꯈꯤꯇꯪ ꯆꯦꯟꯖ ꯇꯧꯕ, ꯍꯣꯡꯗꯣꯛꯄ ꯑꯃ ꯌꯥꯝ ꯇꯉꯥꯏ ꯐꯗꯕ ꯂꯩ ꯂꯤꯗꯔ ꯈꯜꯂꯛꯄꯗ꯫ ꯑꯩ ꯁꯨꯃꯥꯏꯅ ꯊꯝꯖꯒꯦ꯫ ꯃꯇꯝ ꯈꯤꯇꯪ ꯇꯦꯟꯇꯛꯅ ꯂꯩꯈ꯭ꯔꯕꯅꯤꯅ ꯑꯔꯣꯏꯕ ꯑꯣꯏꯅ ꯑꯩꯈꯣꯏꯒꯤ ꯑꯣꯖꯥ ꯖꯣꯏꯗ ꯑꯝꯇ ꯂꯥꯛꯆꯧꯒꯦ꯫ ꯑꯣꯖꯥ ꯖꯣꯏ, ꯂꯝꯗꯝꯁꯤꯗ ꯑꯩꯈꯣꯏꯒꯤ ꯃꯅꯤꯄꯨꯔ ꯁ꯭ꯇꯦꯠꯁꯤꯗ ꯃꯔꯩꯕꯥꯛꯀꯤꯗꯃꯛꯇ ꯊꯃꯣꯏ ꯁꯦꯡꯅ ꯊꯕꯛ ꯇꯧꯖꯕ CSOꯁꯤꯡ ꯃꯔꯥꯡ ꯀꯥꯏꯅ ꯊꯣꯔꯛꯄ ꯃꯔꯝꯅ ꯑꯩꯈꯣꯏꯅ ꯉꯁꯤ ꯐꯥꯎꯕꯗ ꯃꯅꯤꯄꯨꯔꯒꯤ ꯏꯟꯇꯤꯒ꯭ꯔꯤꯇꯤꯁꯦ ꯊꯨꯒꯥꯏꯗꯅ ꯀꯥꯏꯍꯟꯗꯅ ꯉꯥꯛꯇꯨꯅ ꯊꯝꯕ ꯉꯝꯃꯤꯕꯅꯤ ꯍꯥꯏꯕꯁꯤꯗ ꯀꯃꯥꯏꯅ ꯊꯝꯕꯤꯅꯤ ꯑꯔꯣꯏꯕ? ꯌꯥꯝ ꯆꯨꯝꯈ꯭ꯔꯖꯥꯠꯅꯤ꯫ ꯑꯩꯈꯣꯏꯅ ILP ꯇꯧꯕ ꯀꯥꯟꯗ ꯑꯩ ILPꯒꯤ ꯃꯣꯅꯤꯇꯔꯤꯡ ꯇꯧꯏ꯫ ꯁꯨꯝ ꯃꯣꯅꯤꯇꯔꯤꯡ ꯇꯧꯕ ꯀꯥꯟꯗ ꯑꯩꯈꯣꯏ ꯃꯤ ꯁꯤꯖꯒꯦ ꯍꯥꯏꯁꯦ ꯃꯤ 100ꯒꯤ ꯃꯊꯛꯇ ꯂꯤꯁꯇ ꯁꯦꯝꯃꯤꯅꯤ꯫ ꯑꯗ ꯑꯩꯈꯣꯏꯅ ꯀꯔꯤ ꯍꯥꯏꯅ ꯁꯤꯕꯁꯦ ꯅꯤꯌꯣꯝ ꯃꯈꯥꯗ ꯁꯤꯌꯨ ꯍꯥꯏꯕ꯫ ꯀꯩꯒꯤꯅꯣ, ꯂꯩꯕꯥꯛ ꯅꯤꯡꯕ ꯑꯗꯨꯒꯨꯝꯂꯕ ꯃꯤꯁꯤꯡꯗꯨ ꯁꯤꯍꯟꯕ ꯌꯥꯗꯕꯗꯒꯤ ꯆꯔꯥ ꯍꯦꯟꯕꯒꯤ ꯈꯣꯡꯖꯪꯁꯤ ꯇꯧꯔꯒ ꯍꯦꯛ ꯁꯤꯔꯝꯗꯥꯏꯁꯦ ꯍꯦꯛ ꯄꯨꯈꯠꯂꯒ ꯗ꯭ꯔꯤꯞ ꯌꯥꯜꯂ ꯍꯣꯠꯅꯩ꯫ ꯉꯁꯤꯁꯨ ꯑꯩꯈꯣꯏ ꯏꯔꯝꯗꯝꯒꯤꯗꯃꯛꯇ, ꯏꯖꯥꯇꯤꯒꯤꯗꯃꯛꯇ ꯑꯩꯈꯣꯏ ꯇ꯭ꯔꯥꯌꯦꯜ ꯑꯃ ꯇꯧꯋꯦ꯫ ꯉꯔꯥꯡ ꯅꯍꯥꯟ ꯀꯣꯀꯣꯃꯤꯅ ꯆꯠꯈꯤꯕ ꯂꯥꯁꯀꯤ ꯔꯦꯂꯤꯗꯣ, ꯅꯣꯡ ꯅꯤꯅꯤ ꯈꯛꯇꯪꯗꯨꯗ ꯀꯅꯥꯝꯇꯁꯨ ꯍꯥꯏꯗꯦ, ꯈꯕꯔꯗ ꯍꯥꯏꯔꯒ ꯌꯦꯡꯉꯦ꯫ ꯏꯔꯝꯗꯝ ꯁꯨꯡꯀꯥꯏ ꯀꯥꯏꯔꯣꯏ꯫ ꯃꯩꯔꯥ ꯄꯥꯏꯕꯤ ꯏꯃꯥꯁꯤꯡꯒꯤ ꯃꯒꯨꯟ ꯌꯥꯝ ꯋꯥꯡꯅ ꯂꯩ꯫ ꯍꯟꯗꯛꯀꯤ ꯏꯔꯝꯗꯝ ꯀꯜꯂꯤꯁꯦ ꯃꯩꯔꯥ ꯄꯥꯏꯕꯤ ꯏꯃꯥꯁꯤꯡꯗ ꯃꯈꯣꯏꯅ ꯑꯆꯧꯕ ꯊꯧꯗꯥꯡ ꯂꯧꯕꯅꯤ꯫ ꯑꯗꯨꯒ ꯉꯁꯤꯒꯤ ꯌꯨꯠꯁꯤꯡ ꯏꯔꯝꯗꯝ ꯀꯥꯏꯕ ꯌꯥꯔꯣꯏꯅ ꯃꯈꯣꯏꯅ ꯑꯉꯛꯄ ꯃꯈꯣꯏꯒꯤ ꯄꯥꯡꯒꯜ ꯁꯛꯇꯤ ꯆꯥꯕ ꯊꯛꯄ ꯈꯪꯗꯅ ꯍꯣꯠꯅꯔꯤꯕꯁꯦ ꯃꯌꯥꯝ ꯌꯨꯠ ꯃꯌꯥꯝ ꯂꯩꯔꯤ꯫ ꯂꯩꯕꯥꯛꯁꯤꯕꯨ ꯅꯨꯡꯁꯤꯕ꯫ ꯑꯗꯨꯒ ꯑꯍꯜ ꯂꯃꯟ ꯃꯌꯥꯝ, ꯂꯥꯏꯔꯤꯛ ꯂꯥꯏꯁꯨ ꯍꯩꯕ ꯃꯌꯥꯝ, ꯃꯅꯤꯄꯨꯔ ꯁꯨꯡꯀꯥꯏ ꯀꯥꯏꯔꯣꯏ꯫ ꯀꯔꯤꯒꯤꯅꯣ ꯍꯥꯏꯕ ꯃꯇꯝꯗ, ꯑꯩꯈꯣꯏ ꯏꯄꯥ ꯏꯄꯨꯒꯤ ꯏ ꯑꯩꯈꯣꯏ ꯉꯁꯤꯁꯨ ꯆꯦꯜꯂꯤ ꯍꯥꯏꯕ ꯋꯥꯐꯝ ꯑꯗꯨꯅꯤ꯫ ꯑꯩꯈꯣꯏ ꯃꯇꯝ ꯑꯃꯗ ꯈꯥꯒꯤ ꯉꯝꯕ, ꯆꯩꯅꯥꯁꯦ ꯈꯥꯒꯤ ꯍꯥꯏꯔꯝꯃꯤ꯫ ꯈꯥꯒꯤ ꯉꯝꯕ ꯍꯥꯏꯔꯤꯁꯦ ꯆꯩꯅꯥꯕꯨ ꯉꯝꯕ ꯍꯥꯏꯕꯅꯤ꯫ ꯑꯩꯈꯣꯏ ꯃꯇꯝ ꯈꯔ ꯆꯍꯤ 7 ꯈꯨꯟꯇꯥ ꯎꯏ꯫ ꯑꯗꯨꯁꯨ ꯅꯤꯡꯊꯧ ꯃꯆꯤꯟ ꯃꯅꯥꯎ ꯈꯔ ꯃꯔꯛꯇꯒꯤ ꯀꯔꯤꯒꯨꯝꯕ ꯀꯟꯗꯤꯁꯟ ꯑꯃ ꯂꯥꯛꯄꯗꯒꯤ ꯃꯗꯨ ꯑꯃꯨꯛ ꯑꯩꯈꯣꯏ ꯇꯥꯟꯊꯣꯛꯏ꯫ ꯑꯗꯨꯒꯤ ꯃꯊꯛꯇ ꯕ꯭ꯔꯤꯇꯤꯁꯅ ꯑꯩꯈꯣꯏꯕꯨ ꯑꯉꯛꯄ ꯐꯪꯅ ꯄꯥꯏꯁꯟꯒꯦꯅ ꯇꯧꯔꯝꯕꯗꯣ ꯄꯥꯏꯁꯟꯕ ꯉꯝꯈꯤꯗꯦ꯫ ꯃꯈꯣꯏꯅ ꯂꯧꯕꯨꯗꯤ ꯂꯧꯁꯤꯟꯈꯤ, ꯇꯁꯦꯡꯅ꯫ ꯇꯧꯕꯇꯕꯨ ꯑꯩꯈꯣꯏ ꯃꯤꯈꯥ ꯄꯣꯟꯕ ꯄꯥꯝꯗꯕ ꯐꯨꯔꯨꯞꯅꯤ ꯍꯥꯏꯕꯗꯣ ꯃꯈꯣꯏ ꯃꯉꯥ ꯀꯪꯂꯥꯗ ꯎꯜꯇꯥ ꯃꯃꯥꯡꯗ ꯃꯉꯛ ꯀꯛꯑꯒ ꯍꯥꯠꯂ ꯃꯇꯨꯡꯗ ꯑꯩꯈꯣꯏ ꯑꯦꯡꯒ꯭ꯂꯣ ꯃꯅꯤꯄꯨꯔ ꯋꯥꯔ ꯗꯤꯀ꯭ꯂꯥꯔ ꯇꯧꯈꯤ꯫ ꯁꯨꯃꯥꯏꯅ ꯇꯧꯗꯅ ꯑꯩꯈꯣꯏ ꯏꯔꯝꯗꯝꯁꯤꯗ ꯏꯔꯝꯗꯝꯕꯨ ꯅꯨꯡꯁꯤꯕ, ꯏꯖꯥꯇꯤꯕꯨ ꯅꯨꯡꯁꯤꯕ ꯃꯤ ꯃꯌꯥꯝ ꯑꯃ ꯂꯩꯔꯤ꯫ ꯑꯗꯨꯅ ꯏꯔꯝꯗꯝ ꯁꯨꯡꯀꯥꯏ ꯀꯥꯏꯔꯣꯏ꯫ ꯀꯅꯥꯒꯨꯝꯕ ꯐꯨꯔꯨꯞ ꯈꯔꯅ ꯑꯩꯈꯣꯏ ꯉꯁꯤ ꯐꯥꯎꯕꯗ ꯏꯔꯝꯗꯝ ꯊꯨꯒꯥꯏꯅꯅꯕ ꯏꯟꯗꯤꯌꯥ ꯒꯣꯔꯃꯦꯟꯒꯤ ꯄꯣꯂꯤꯁꯤꯅ ꯇꯧꯔꯛꯏ ꯃꯌꯥꯝꯁꯦ, ꯑꯩꯈꯣꯏ ꯃꯁꯤꯕꯨ ꯑꯩꯈꯣꯏ ꯉꯁꯤ ꯐꯥꯎꯕꯗ ꯄꯨꯔꯒ ꯆꯠꯂꯤꯕꯁꯦ ꯑꯩꯈꯣꯏ ꯏꯖꯥꯇꯤꯕꯨ ꯅꯨꯡꯁꯤꯕ ꯃꯌꯥꯝ ꯂꯩꯕꯅꯅꯤ ꯍꯥꯏꯅ ꯃꯤꯌꯥꯝꯗ ꯊꯝꯖꯒꯦ꯫ ꯌꯥꯝ ꯅꯨꯡꯉꯥꯏꯖꯩ꯫ ꯉꯁꯤ ꯑꯥꯏꯁꯀꯣꯝ ꯗꯤꯁꯀꯁꯟ ꯇꯥꯏꯝꯗ ꯊꯝꯖꯔꯤꯕ ꯇꯣꯄꯤꯛ, ꯑꯦꯛꯁꯦꯁꯤꯚ ꯑꯣꯟ ꯁꯣꯁꯤꯌꯦꯜ ꯂꯤꯗꯔꯁꯤꯞ, ꯃꯁꯤꯕꯨ ꯈꯟꯅꯅꯕꯒꯤꯗꯃꯛꯇ ꯂꯦꯡꯁꯤꯟꯕꯤꯈꯤꯕ ꯏꯀꯥꯏ ꯈꯨꯝꯅꯖꯔꯕ ꯒꯦꯁꯁꯤꯡ, ꯑꯣꯖꯥ ꯑꯦꯗꯚꯣꯀꯦꯠ M ꯀꯣꯔꯧꯍꯟꯕ ꯂꯨꯋꯥꯡ, ꯑꯦꯛꯖꯤꯀ꯭ꯌꯨꯇꯤꯚ ꯗꯥꯏꯔꯦꯛꯇꯔ, LHR Manipur, ꯑꯗꯨꯒ ꯑꯣꯖꯥ ꯖꯣꯏꯆꯟꯗ꯭ꯔ ꯀꯣꯟꯊꯧꯖꯝ, ꯄ꯭ꯔꯁꯤꯗꯦꯟꯠ, UCM꯫ Gas ꯑꯅꯤꯃꯛꯄꯨ ꯑꯥꯏꯁꯀꯣꯝ ꯗꯤꯁꯀꯁꯟ ꯇꯥꯏꯝꯒꯤ ꯃꯥꯏꯀꯩꯗꯒꯤ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯉꯁꯤꯒꯤꯗꯃꯛꯇꯗꯤ ꯑꯥꯏꯁꯀꯣꯝ ꯗꯤꯁꯀꯁꯟ ꯇꯥꯏꯝ ꯍꯧꯕꯗꯒꯤꯅ ꯂꯣꯏꯕ ꯐꯥꯎꯕ ꯃꯤꯠꯌꯦꯡ ꯇꯥꯕꯤꯈꯤꯕ ꯈ꯭ꯋꯥꯏ ꯈꯤꯕꯤꯛ ꯄꯨꯝꯅꯃꯛꯄꯨ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯀꯥꯏꯅ ꯌꯥꯊꯪ ꯅꯤꯖꯔꯤ, ꯄꯤꯅꯕꯤꯔꯁꯤ, ꯈꯨꯔꯨꯝꯖꯔꯤ꯫